ꯃꯌꯥꯝꯕꯨ ꯑꯍꯥꯟꯕꯃꯛꯇꯗ ꯃꯅꯤꯄꯨꯔꯤ ꯋꯥꯔꯤ ꯌꯨꯝꯖꯥꯎꯅ ꯃꯌꯥꯝꯕꯨ ꯑꯃꯨꯛꯀ ꯍꯟꯅ ꯄꯨꯅꯦꯝꯖꯔꯤ꯫ ꯉꯁꯤꯁꯨ ꯑꯩꯈꯣꯏꯅ ꯄꯨꯗꯨꯅ ꯂꯥꯛꯆꯔꯤ ꯃꯌꯥꯝꯒꯤ ꯉꯥꯏꯍꯥꯛꯇꯪ ꯑꯣꯏꯔꯕꯁꯨ ꯄꯣꯊꯥꯅꯕꯒꯤꯗꯃꯛꯇ ꯐꯨꯜ ꯍꯣꯔꯔ ꯁ꯭ꯇꯣꯔꯤ ꯑꯃ꯫ ꯋꯥꯔꯤ ꯑꯁꯤ ꯂꯤꯊꯣꯛꯆꯔꯛꯄ ꯃꯇꯝꯗ ꯁꯣꯏꯈꯤꯕ ꯂꯥꯟꯈꯤꯕ ꯀꯌꯥ ꯌꯥꯎꯔꯕꯁꯨ ꯃꯌꯥꯝꯅ ꯄꯨꯛꯆꯦꯜ ꯆꯥꯎꯅ ꯉꯥꯛꯄꯤꯌꯨ꯫ ꯑꯗꯨꯒ ꯋꯥꯔꯤ ꯑꯁꯤ ꯍꯤꯡꯂꯤꯕ ꯅꯠꯇ꯭ꯔꯒ ꯂꯩꯈꯤꯗ꯭ꯔꯕ ꯀꯅꯥꯒꯨꯝꯕ ꯑꯃꯠꯇꯒ ꯃꯔꯤ ꯂꯩꯅꯅ ꯏꯖꯕ ꯋꯥꯔꯤ ꯅꯠꯆꯗꯦ꯫ ꯚꯥꯞꯅ ꯃꯄꯨꯡ ꯐꯥꯅ ꯁꯥꯒꯠꯆꯗꯨꯅ ꯏꯖꯕ ꯋꯥꯔꯤ ꯑꯃꯈꯛꯅꯤ꯫ ꯐꯔꯦ ꯃꯌꯥꯝ, ꯑꯗꯨꯗꯤ ꯋꯥꯔꯤ ꯑꯁꯤ ꯍꯧꯅꯕ ꯇꯧꯖꯔꯛꯂꯒꯦ꯫ ꯉꯁꯤꯒꯤ ꯋꯥꯔꯤ ꯑꯁꯤꯒꯤ ꯃꯃꯤꯡ ꯃꯥꯏꯕ ꯑꯅꯤꯒꯤ ꯂꯥꯟꯖꯥꯎ꯫ ꯅꯤꯡꯊꯝꯊꯥꯒꯤ ꯃꯇꯝꯅꯤ, ꯂꯩꯆꯤꯜꯅ ꯄꯨꯡꯊꯥ ꯊꯥꯅ ꯏꯪꯂꯛꯂꯕ ꯃꯇꯝꯅꯤ꯫ ꯂꯩꯆꯤꯜ ꯃꯐꯣꯜ ꯃꯐꯣꯜꯁꯤꯡ ꯑꯁꯤꯁꯨ ꯀꯣꯏꯄꯥꯏ ꯄꯥꯏꯗꯨꯅ ꯂꯩꯔꯛ ꯈꯨꯜꯂꯛꯁꯤꯡ ꯑꯁꯤ ꯄꯨꯝꯃꯝ ꯍꯦꯛꯇ ꯃꯝꯃꯤ꯫ ꯃꯗꯨꯒꯤ ꯃꯔꯛ ꯑꯗꯨꯗ ꯃꯅꯤꯡ ꯊꯣꯡꯂꯣꯝꯗ ꯊꯣꯛꯂꯨꯕꯅꯤ ꯆꯪꯂꯛꯏ ꯁꯦꯂꯣꯡ꯫ ꯃꯍꯥꯛꯀꯤ ꯅꯨꯄꯤ ꯃꯦꯝꯆꯥꯅ ꯊꯣꯡꯕ ꯊꯥꯛꯄ ꯇꯧꯔꯤꯕ ꯄꯨꯝꯅꯃꯛꯁꯤꯡ ꯑꯗꯨ ꯌꯦꯡꯖꯩ꯫ "ꯅꯆꯥꯅꯨꯄꯥꯗꯤ ꯍꯜꯂꯛꯇ꯭ꯔꯤꯕ꯭ꯔꯥ?" "ꯍꯜꯂꯛꯇ꯭ꯔꯤꯌꯦ꯫" "ꯃꯁꯤꯒꯤ ꯑꯉꯥꯡ ꯑꯁꯤ ꯉꯥꯡꯅ ꯁꯛꯅꯕꯁꯨ ꯍꯟꯗꯛ ꯃꯔꯛ ꯑꯁꯤ ꯌꯥꯝꯅ ꯋꯥꯏ꯫ ꯉꯟꯇꯥ ꯉꯟꯇꯥꯅ ꯍꯟꯖꯤꯜꯂꯛꯎ ꯍꯥꯏꯕꯁꯤ ꯁꯨꯡꯌꯥ ꯌꯥꯗꯦ꯫ ꯅꯪꯅ ꯈꯔ ꯉꯥꯡꯉꯨꯀꯣ꯫ ꯑꯩꯗꯤ ꯄꯥꯠ ꯏ ꯁꯨꯕꯅꯤꯅ ꯑꯁꯤꯒꯨꯝꯕ ꯊꯕꯛ ꯑꯁꯤ ꯑꯩꯗꯤ ꯀꯔꯤꯒꯨꯝꯕ ꯑꯃꯠꯇꯁꯨ ꯈꯪꯗꯦ꯫" ꯑꯁꯤ ꯍꯥꯏꯗꯅ ꯃꯦꯝꯆꯥꯗ ꯍꯥꯏꯔꯝꯃꯤ꯫ ꯃꯦꯝꯆꯥꯅ ꯑꯃꯨꯛ ꯈꯨꯝꯂꯛꯏ, "ꯍꯣ, ꯑꯩꯁꯨ ꯉꯝꯖꯗ꯭ꯔꯦ, ꯉꯝꯖꯗ꯭ꯔꯦ꯫ ꯑꯉꯥꯡ ꯑꯣꯏꯔꯤꯉꯩ ꯃꯇꯝꯗꯗꯤ ꯐꯨꯗꯅ ꯆꯩꯗꯅ ꯋꯥꯔꯛ ꯋꯥꯇꯦꯝꯗꯅ ꯐꯅ ꯌꯥꯝꯅ ꯇꯧꯈꯤꯕꯅꯤ꯫ ꯑꯗꯨꯕꯨ ꯌꯥꯗ꯭ꯔꯦ꯫ ꯍꯧꯖꯤꯛꯇꯤ ꯆꯥꯎꯔꯛꯂꯕꯅꯤꯅ ꯐꯨꯕ ꯆꯩꯕꯁꯨ ꯌꯥꯗ꯭ꯔꯦ꯫" "ꯃꯗꯣ ꯃꯃꯥ ꯅꯪꯅ ꯄꯤꯛꯂꯤꯉꯩ ꯃꯇꯝꯗꯒꯤ ꯍꯧꯅ ꯋꯥꯔꯛ ꯋꯥꯇꯦꯝꯕ ꯌꯧꯗꯕꯒꯤꯅꯤ꯫ ꯀꯅꯥꯅꯕꯨ ꯉꯝꯒꯗꯧꯔꯤꯕꯅꯣ? ꯌꯨꯝꯒꯤ ꯊꯕꯛ ꯏꯪꯈꯥꯡꯁꯨ ꯑꯃꯨꯛ ꯁꯨꯔꯤ꯫ ꯌꯦꯡꯉꯨ, ꯃꯄꯥꯅꯤ ꯍꯥꯏꯗꯅ ꯃꯥꯏꯕ ꯈꯔ ꯁꯥ ꯑꯃ ꯈꯔ ꯇꯧ, ꯃꯤꯒꯤ ꯈꯨꯜꯗ ꯆꯠ ꯆꯠꯇꯅ ꯂꯥꯏꯁꯣꯟ ꯇꯤꯟꯁꯣꯟ ꯇꯧ ꯇꯧꯗꯅ ꯄꯩꯁꯥ ꯇꯥꯜꯂꯤꯕꯅꯤ ꯍꯥꯏꯗꯅ ꯇꯧꯈ꯭ꯔꯦ꯫ ꯑꯩꯅ ꯁꯣꯝꯗꯅ ꯏꯃꯨꯡꯁꯨ ꯀꯣꯏꯔꯦ, ꯑꯗꯨꯒ ꯏꯆꯥꯁꯤꯁꯨ, ꯑꯁ, ꯀꯅꯥꯅꯕꯨ ꯉꯝꯖꯒꯗꯧꯔꯤꯕꯅꯣ?" "ꯑꯩꯅ ꯄꯩꯁꯥ ꯇꯥꯜꯂꯦ ꯍꯥꯏꯗꯅ ꯅꯪꯅꯁꯨ ꯑꯉꯥꯡꯁꯤꯡ ꯑꯃꯗꯤ ꯏꯃꯨꯡ ꯃꯅꯨꯡ ꯑꯁꯤ ꯐꯖꯅ ꯌꯦꯡꯂꯝꯃꯕꯗꯤ ꯅꯆꯥꯅꯨꯄꯥ ꯑꯁꯤ ꯀꯩꯁꯨ ꯊꯣꯏꯗꯣꯛꯄ ꯑꯃꯠꯇꯁꯨ ꯇꯧꯔꯣꯏꯗꯕꯅꯤ꯫ ꯑꯗꯣ ꯏꯆꯥꯅꯨꯄꯥꯁꯤ ꯈꯔ ꯉꯥꯎꯖꯩ, ꯆꯠꯆꯩ ꯍꯥꯏꯕꯒꯤ ꯋꯥꯅꯤ꯫ ꯃꯤꯒꯤ ꯃꯆꯥꯗꯧꯅ ꯅꯤꯁꯥ ꯄꯨꯁꯥ ꯆꯥꯗꯅ ꯈꯣꯠꯇꯅ ꯂꯝꯖꯥꯎ ꯁꯣꯔꯣꯛꯇ ꯆꯠꯂꯝꯃꯤ ꯍꯥꯏꯕꯗꯣ ꯅꯣꯡꯃꯇ ꯍꯦꯛ ꯇꯥꯖꯗꯦ꯫ ꯌꯥꯔꯦ, ꯌꯥꯔꯦ, ꯆꯥꯛꯇꯣ ꯒ꯭ꯌꯥꯟ ꯇꯥꯅ ꯊꯣꯡꯂꯣ, ꯂꯥꯛꯄ ꯉꯥꯏꯔꯁꯤ, ꯑꯗꯨꯒ ꯄꯨꯂꯞ ꯆꯥꯃꯤꯟꯅꯔꯁꯤ꯫" ꯑꯁꯤ ꯍꯥꯏꯔꯒ ꯁꯦꯂꯨꯡꯁꯨ ꯃꯍꯥꯛꯀꯤ ꯀꯥ ꯇꯝꯅꯗꯨꯃꯛ ꯂꯥꯛꯏ꯫ ꯂꯣꯡꯈ꯭ꯔꯥꯛ ꯂꯣꯡꯗꯨꯅ ꯃꯍꯥꯛꯀꯤ ꯐꯃꯨꯡ ꯑꯗꯨꯗ ꯋꯥꯈꯜ ꯑꯃꯠꯇ ꯁꯣꯏꯊꯣꯛꯇ ꯑꯗꯨꯃꯛ ꯍꯤꯞꯂꯤ꯫ ꯁꯦꯂꯨꯡꯅ, "ꯃꯁꯤꯒꯤ ꯑꯉꯥꯡ ꯑꯁꯤ ꯉꯟꯅ ꯍꯜꯂꯛꯂꯕꯗꯤ ꯐꯒꯗꯕꯅꯤ꯫ ꯅꯨꯃꯤꯠ ꯇꯥꯔꯦ ꯈꯪꯂꯕꯗꯤ ꯑꯗꯨꯝ ꯍꯜꯂꯛꯄ ꯌꯥꯔꯕꯅꯤ꯫" ꯑꯁꯤ ꯍꯥꯏꯔꯒ ꯁꯦꯂꯨꯡꯁꯨ ꯉꯥꯏꯍꯥꯛ ꯎꯏꯔꯨꯝ ꯁꯥꯔꯨꯝ ꯇꯧꯕ ꯍꯧꯔꯛꯂꯕ ꯃꯇꯝꯅꯤ꯫ ꯁꯦꯂꯨꯡ ꯃꯍꯥꯛꯀꯤ ꯃꯃꯪꯗ ꯂꯩꯀꯥꯏꯒꯤ ꯃꯪꯐꯝ ꯂꯩꯔꯤꯕ ꯃꯥꯏꯀꯩ ꯁꯣꯝꯗ ꯃꯃꯤ ꯈꯔ ꯎꯕꯒꯨꯝ ꯐꯪꯏ꯫ ꯃꯃꯤꯁꯤꯡ ꯑꯗꯨ ꯃꯈꯦꯜ ꯑꯁꯨꯛꯀꯤ ꯃꯇꯤꯛ ꯌꯥꯝꯅ ꯂꯥꯡꯏ꯫ ꯃꯃꯤꯁꯤꯡ ꯑꯗꯨ ꯑꯁꯨꯝ ꯑꯁꯨꯝ ꯆꯥꯏꯊꯣꯔꯛꯄꯅ ꯂꯩꯀꯥꯏꯒꯤ ꯃꯤꯄꯨꯝ ꯈꯨꯗꯤꯡꯃꯛ, ꯍꯥꯏꯕꯗꯤ ꯂꯩꯔꯤꯕ ꯃꯤꯄꯨꯝ ꯈꯨꯗꯤꯡꯃꯛ ꯂꯣꯏꯅ ꯍꯦꯛꯇ ꯃꯃꯤꯁꯤꯡ ꯑꯗꯨꯅ ꯁꯦꯟꯅꯕꯒꯨꯝꯅ ꯃꯃꯤꯠꯇꯁꯨ ꯎꯔꯤ꯫ ꯑꯗꯨꯕꯨ ꯃꯍꯥꯛꯅ ꯎꯔꯤꯕ ꯄꯨꯝꯅꯃꯛꯁꯤꯡ ꯑꯁꯤ ꯀꯔꯤꯅꯣ ꯍꯥꯏꯕ ꯃꯍꯥꯛ ꯃꯁꯥꯅ ꯒ꯭ꯌꯥꯟ ꯃꯦꯟꯒ ꯑꯃꯠꯇ ꯍꯦꯛ ꯇꯥꯗ ꯁꯦꯂꯨꯡꯁꯨ ꯑꯗꯨꯃꯛ ꯃꯃꯤꯠ ꯑꯗꯨꯅ ꯌꯦꯡꯗꯨꯅ ꯂꯩ꯫ "ꯎꯔꯤꯕ ꯃꯌꯥꯝ ꯑꯁꯤ ꯀꯔꯤꯅꯣ? ꯂꯩꯀꯥꯏ ꯑꯁꯤꯗ ꯃꯃꯤ ꯃꯌꯥꯝ ꯑꯃ, ꯂꯩꯀꯥꯏꯒꯤ ꯃꯤꯄꯨꯝ ꯈꯨꯗꯤꯡꯃꯛ ꯂꯣꯏꯅ ꯍꯦꯛꯇ ꯃꯃꯤꯁꯤꯅ ꯀꯣꯏꯏꯟ ꯏꯟꯅꯗꯨꯅ ꯂꯩꯈ꯭ꯔꯦ꯫ ꯁꯤꯗꯤ ꯃꯇꯧ ꯀꯔꯝꯅ?" ꯑꯁꯤ ꯍꯥꯏꯔꯒ ꯂꯩꯔꯤꯉꯩ ꯃꯇꯝ ꯑꯗꯨꯗ ꯁꯦꯂꯨꯡꯒꯤ ꯇꯨꯡ ꯊꯪꯕ ꯁꯔꯨꯛ ꯑꯁꯤꯗ ꯀꯅꯥꯒꯨꯝꯕ ꯑꯃꯅ ꯄꯣꯞ ꯄꯣꯞ ꯍꯥꯏꯗꯨꯅ ꯊꯥꯔꯛꯂꯤ꯫ ꯁꯦꯂꯨꯡꯁꯨ ꯃꯁꯥꯗꯨ ꯀꯔꯤꯒꯨꯝꯕ ꯑꯃꯠꯇ ꯈꯟꯕ ꯇꯧꯗ ꯃꯃꯥꯏ ꯑꯗꯨ ꯂꯩꯊꯣꯛꯇꯨꯅ ꯌꯦꯡꯂꯨꯕ ꯃꯇꯝꯗ ꯃꯨꯁꯤꯟ ꯃꯨꯔꯕ ꯃꯆꯥꯅꯨꯄꯥꯒꯤ ꯁꯛꯇꯝꯗ "ꯄꯥꯕ" ꯍꯥꯏꯗꯅ ꯀꯧꯔꯛꯈꯤ꯫ ꯃꯗꯨꯒꯤ ꯃꯇꯝ ꯑꯗꯨꯗ ꯁꯦꯂꯨꯡ ꯃꯍꯥꯛꯀꯤ ꯃꯁꯥꯗꯨ ꯈꯪꯄ꯭ꯔꯦꯛ ꯈꯪꯗꯨꯅ ꯃꯤꯀꯞ ꯊꯣꯔꯛꯈꯤꯕꯅꯤ꯫ ꯁꯦꯂꯨꯡꯅ, "ꯍꯩꯁ, ꯍꯧꯖꯤꯛꯀꯤ ꯃꯪ ꯑꯗꯨꯗꯤ ꯀꯔꯤꯅꯣ? ꯏꯆꯥꯅꯨꯄꯥ ꯅꯠꯇ꯭ꯔꯥ? ꯃꯥꯅꯤ, ꯃꯍꯥꯛꯄꯨ ꯂꯥꯛꯑꯕ ꯖꯥꯠꯂꯥ? ꯑꯩꯗꯤ ꯏꯁꯥꯁꯤ ꯇꯨꯝꯊꯔꯨꯔꯦꯗꯅ꯫" ꯑꯁꯤ ꯍꯥꯏꯔꯒ ꯁꯦꯂꯨꯡꯁꯨ ꯋꯥꯈꯜ ꯑꯗꯨ ꯖꯥꯠ ꯖꯥꯠ ꯌꯥꯝꯅ ꯈꯜꯂꯤꯉꯩ ꯃꯇꯝ ꯑꯗꯨꯗ ꯆꯥꯛꯁꯪꯗ ꯃꯍꯥꯛꯀꯤ ꯅꯨꯄꯤ ꯃꯦꯝꯆꯥꯒ ꯋꯥꯔꯤ ꯋꯥꯇꯥꯏ ꯁꯥꯟꯅꯔꯤꯕꯗꯨ ꯀꯅꯥꯒꯨꯝꯕ ꯑꯃ ꯑꯣꯏꯔꯦ ꯍꯥꯏꯗꯅ ꯃꯍꯥꯛꯁꯨ ꯃꯈꯣꯜ ꯈꯔ ꯇꯥꯔꯛꯂꯝꯃꯤ꯫ "ꯏꯆꯥꯅꯨꯄꯥ ꯁꯣꯏꯗꯅ ꯂꯥꯛꯑꯝꯕ ꯇꯥꯔꯦ꯫ ꯆꯥꯛꯁꯪ ꯑꯁꯤꯗ ꯆꯪꯂꯒ ꯑꯩꯁꯨ ꯉꯥꯏꯍꯥꯛꯇꯪꯗ ꯑꯣꯏꯔꯕꯁꯨ ꯌꯦꯡꯂꯨꯒꯦ꯫" ꯑꯁꯤ ꯍꯥꯏꯔꯒ ꯁꯦꯂꯨꯡ ꯆꯥꯛꯁꯪ ꯇꯝꯅ ꯑꯗꯨꯃꯛ ꯆꯪꯂꯛꯏ꯫ ꯆꯥꯛꯁꯪꯗ ꯍꯦꯛ ꯌꯧꯕ ꯃꯇꯝꯗ ꯃꯍꯥꯛꯀꯤ ꯅꯨꯄꯤ ꯃꯦꯝꯆꯥ ꯑꯃꯗꯤ ꯃꯍꯥꯛꯀꯤ ꯃꯆꯥꯅꯨꯄꯥ ꯕꯤꯀꯥꯁꯁꯨ ꯂꯥꯛꯂꯝꯃꯤ꯫ ꯁꯦꯂꯨꯡꯅ, "ꯏꯆꯥꯅꯨꯄꯥ, ꯅꯪ ꯂꯥꯛꯄ ꯀꯌꯥꯝ ꯀꯨꯏꯔꯦ?" "ꯕꯥꯕꯥ, ꯑꯩ ꯍꯜꯂꯛꯄꯗ ꯉꯥꯏꯔꯤ꯫" "ꯅꯪ ꯊꯦꯡꯅ ꯊꯦꯡꯅ ꯍꯟꯃꯜꯂꯛꯂꯦ꯫ ꯍꯟꯗꯛ ꯃꯔꯛ ꯑꯁꯤ ꯈꯔ ꯈꯔꯁꯨ ꯉꯟꯅ ꯍꯜꯂꯛꯎ꯫ ꯑꯩꯅ ꯍꯥꯏꯐꯦꯠ ꯎꯏꯔꯨꯝ ꯁꯥꯔꯨꯝ ꯎꯏꯊꯕ ꯃꯇꯝꯗ ꯀꯩ ꯀꯩꯅꯣ ꯂꯩꯀꯥꯏꯁꯤꯗ ꯂꯥꯛꯀꯗꯕ ꯗꯁꯥ ꯂꯥꯝꯕꯟ ꯐꯠꯇꯕ ꯃꯌꯥꯝꯁꯤꯡ ꯑꯁꯤ ꯑꯩꯒꯤ ꯃꯤꯠꯇ ꯈꯔ ꯈꯔ ꯎꯏ꯫ ꯑꯗꯨꯅ ꯅꯈꯣꯏ ꯅꯍꯥꯁꯤꯡ, ꯑꯩꯅ ꯍꯥꯏꯔꯤꯕꯁꯤꯡ ꯑꯁꯤꯗ ꯅꯈꯣꯏ ꯆꯦꯛꯁꯤꯟꯗꯕ ꯑꯃꯠꯇ ꯇꯧꯒꯅꯨ꯫ ꯅꯃꯥꯅꯁꯨ ꯉꯥꯡꯕ ꯁꯛꯄꯁꯤ ꯈꯔꯁꯨ ꯅꯍꯥ ꯑꯣꯏꯔꯤꯉꯩ ꯃꯇꯝꯗ ꯈꯔ ꯉꯥꯡꯂꯝꯂꯕꯁꯨ, ꯍꯥꯏꯕꯗꯤ ꯅꯈꯣꯏ ꯑꯉꯥꯡ ꯑꯣꯏꯔꯤꯉꯩ ꯃꯇꯝꯗ ꯈꯔ ꯉꯥꯡꯈ꯭ꯔꯕꯁꯨ, ꯍꯧꯖꯤꯛꯇꯤ ꯅꯈꯣꯏ ꯄꯥꯈꯪ ꯐꯥꯔꯛꯂꯕ ꯃꯇꯝꯅꯤ꯫ ꯑꯗꯨꯅ ꯆꯩꯗꯅ ꯉꯥꯡꯗꯅ ꯇꯧꯔꯨꯔꯕꯁꯨ ꯃꯗꯨ ꯊꯣꯏꯅ ꯗꯔꯀꯥꯔ ꯂꯩꯇ꯭ꯔꯕꯔꯥ ꯈꯜꯂꯤ꯫ ꯅꯁꯥ ꯅꯁꯥꯅ ꯒ꯭ꯌꯥꯟ ꯇꯥꯐꯝ ꯊꯣꯛꯂꯕꯅꯤ꯫ ꯍꯣꯏ ꯕꯕꯥ꯫ ꯑꯁꯤ ꯍꯥꯏꯔꯒ ꯃꯆꯥꯅꯨꯄꯥ ꯕꯤꯀꯥꯁꯁꯨ ꯑꯗꯨꯝ ꯇꯨꯃꯤꯟꯅ ꯂꯩꯈ꯭ꯔꯦ꯫ ꯆꯥꯛ ꯏꯁꯤꯡ ꯆꯥꯅꯕ ꯂꯣꯏꯁꯤꯜꯂꯕ ꯃꯇꯨꯡꯗ ꯃꯥꯒꯤ ꯃꯥꯒꯤ ꯀꯥꯁꯤꯡꯗ ꯑꯗꯨꯃꯛ ꯄꯣꯊꯥꯕ ꯆꯪꯅꯈ꯭ꯔꯦ꯫ ꯁꯦꯂꯨꯡꯒꯤ ꯅꯨꯄꯤ ꯃꯦꯝꯆꯥꯁꯨ ꯃꯍꯥꯛꯀꯤ ꯐꯃꯨꯡꯗ ꯑꯗꯨꯃꯛ ꯀꯥꯈꯠꯂꯤ꯫ ꯁꯦꯂꯨꯡꯅ, "ꯅꯨꯄꯤ, ꯃꯩ ꯆꯨꯈꯠꯂꯨ꯫" "ꯑꯦ, ꯀꯩꯒꯤꯅꯣ ꯃꯄꯥ? ꯅꯍꯥꯟ ꯃꯈꯩꯗꯤ ꯃꯩ ꯆꯨꯈꯠꯂꯨ ꯑꯃꯠꯇ ꯍꯥꯏꯗ꯭ꯔꯦ, ꯑꯗꯨꯒ ꯉꯁꯤꯒꯤ ꯅꯨꯃꯤꯠꯁꯤꯅ ꯀꯔꯤꯒꯤꯅꯣ?" "ꯃꯔꯝ ꯌꯥꯝꯅ ꯂꯩ꯫ ꯑꯩ ꯀꯣꯟꯅ ꯍꯥꯏꯒꯦ꯫ ꯑꯗꯣ ꯊꯧꯃꯩꯒꯤ ꯃꯩ ꯑꯗꯨꯃꯗꯤ ꯇꯁꯦꯡꯅ ꯆꯨꯈꯠꯇꯕ ꯌꯥꯗꯕꯅꯤ꯫ ꯆꯨꯈꯠꯂꯨ꯫" ꯑꯁꯤ ꯍꯥꯏꯔꯒ ꯃꯦꯝꯆꯥꯁꯨ ꯑꯗꯨꯃꯛ ꯃꯩ ꯆꯨꯈꯠꯂꯤ꯫ ꯉꯥꯏꯍꯥꯛꯇꯪ ꯂꯩꯔꯕ ꯃꯇꯨꯡꯗ ꯃꯦꯝꯆꯥꯁꯨ ꯑꯗꯨꯃꯛ ꯇꯨꯝꯊꯈ꯭ꯔꯦ꯫ ꯁꯦꯂꯨꯡꯁꯨ ꯃꯁꯥꯗꯨ ꯎꯏꯔꯨꯝ ꯁꯥꯔꯨꯝ ꯇꯧꯊꯔꯛꯂꯕ ꯃꯇꯝ ꯑꯗꯨꯗ ꯑꯗꯨꯃꯛ ꯃꯍꯥꯛꯁꯨ ꯇꯨꯝꯊꯔꯒꯦ ꯍꯥꯏꯗꯅ ꯑꯗꯨꯝ ꯇꯨꯝꯊꯈ꯭ꯔꯦ꯫ ꯑꯁꯣꯝꯗꯅ ꯀꯝꯗꯧꯔꯤ? ꯅꯣꯡꯌꯥꯏꯒꯤ ꯃꯇꯝꯅꯤ꯫ ꯆꯩꯇ꯭ꯔꯦꯁꯣꯔ ꯃꯈꯨꯠꯇ ꯆꯐꯨ ꯑꯍꯤꯡꯕ ꯑꯃ ꯄꯥꯏꯔꯒ ꯂꯥꯛꯏ꯫ ꯆꯐꯨ ꯑꯍꯤꯡꯕꯗꯨꯒꯤ ꯃꯅꯨꯡ ꯑꯗꯨꯗ ꯏ ꯅꯥꯏ ꯀꯩ ꯀꯩꯅꯣ ꯈꯔꯁꯨ ꯌꯥꯎꯔꯤ꯫ ꯃꯤ ꯃꯈꯨꯠ ꯃꯁꯥ ꯃꯁꯥ ꯀꯩ ꯀꯩꯅꯣ ꯈꯔꯁꯨ ꯑꯗꯨꯃꯛ ꯌꯥꯎꯔꯤ꯫ ꯆꯩꯇ꯭ꯔꯦꯁꯣꯔ ꯃꯤ ꯂꯩꯕ꯭ꯔꯥ ꯍꯥꯏꯗꯨꯅ ꯀꯤꯔꯨꯛ ꯀꯤꯔꯨꯛ ꯌꯦꯡ ꯌꯦꯡꯗꯅ ꯁꯣꯔꯣꯛ ꯑꯗꯨꯗ ꯃꯍꯥꯛꯁꯨ ꯐꯤꯃꯨ ꯁꯦꯠꯂꯒ ꯑꯗꯨꯃꯛ ꯂꯥꯛꯏ꯫ ꯆꯩꯇ꯭ꯔꯦꯁꯣꯔꯅ, "ꯑꯩꯅ ꯇꯧꯔꯤꯕ ꯊꯕꯛꯁꯤꯡ ꯑꯁꯤ ꯂꯩꯀꯥꯏꯒꯤ ꯃꯤꯅ ꯑꯃꯨꯛ ꯎꯈ꯭ꯔꯕꯗꯤ ꯀꯔꯤ ꯑꯃꯨꯛ ꯇꯧꯔꯛꯀꯗꯧꯔꯤꯕ? ꯑꯩꯅ ꯐꯤꯃꯨ ꯁꯦꯠꯇꯨꯅ ꯂꯥꯛꯏꯕꯁꯤꯁꯨ ꯂꯩꯀꯥꯏꯒꯤ ꯃꯤꯁꯤꯡ ꯊꯦꯡꯅꯔꯕꯗꯤ ꯑꯩꯅ ꯁꯦꯠꯂꯤꯕ ꯐꯤꯖꯣꯜ ꯑꯁꯤꯅ ꯃꯈꯣꯏ ꯎꯔꯒ ꯃꯈꯣꯏꯅ ꯑꯣꯏꯅ ꯀꯤꯔꯒ ꯆꯦꯟꯈꯤꯅꯕ ꯑꯩꯁꯨ ꯐꯤꯖꯣꯜ ꯑꯁꯤ ꯁꯦꯠꯇꯨꯅ ꯂꯥꯛꯄꯅꯤ꯫ ꯂꯩꯀꯥꯏꯒꯤ ꯌꯨ ꯉꯥꯎꯕꯁꯤꯡ ꯑꯗꯨꯁꯨ ꯀꯣꯟꯅ ꯂꯩꯀꯥꯏꯁꯤꯗ ꯑꯃꯨꯛ ꯆꯪꯂꯛꯏꯕꯅꯤ ꯍꯥꯏꯗꯅ ꯇꯧꯔꯛꯂꯕꯗꯤ ꯐꯔꯛ ꯑꯣꯟꯊꯣꯛꯅ ꯇꯥꯈ꯭ꯔꯅꯤꯗ꯫ ꯃꯈꯣꯏ ꯂꯥꯛꯇ꯭ꯔꯤꯉꯩꯗ ꯑꯩ ꯈꯔ ꯊꯨꯅ ꯂꯩꯀꯥꯏꯒꯤ ꯃꯐꯝ ꯑꯁꯤ ꯃꯁꯤ ꯌꯧꯗꯕ ꯌꯥꯗꯦ꯫" ꯑꯁꯤ ꯍꯥꯏꯔꯒ ꯆꯩꯇ꯭ꯔꯦꯁꯣꯔ ꯃꯈꯨꯠꯇ ꯊꯥꯡ ꯁꯣꯔꯤ ꯃꯆꯥ ꯑꯃ ꯄꯥꯏꯔꯒ ꯑꯗꯨꯝ ꯇꯕꯤꯠ ꯇꯕꯤꯠ ꯂꯥꯛꯏ꯫ ꯂꯩꯀꯥꯏꯒꯤ ꯃꯪꯐꯝ ꯑꯗꯨ ꯌꯧꯔꯦ꯫ ꯃꯪꯐꯝ ꯑꯗꯨ ꯍꯦꯛ ꯌꯧꯕꯒ ꯃꯍꯥꯛꯁꯨ ꯋꯥꯈꯜ ꯑꯗꯨ ꯈꯤꯇꯪ ꯌꯥꯡꯏ꯫ ꯃꯪꯐꯝꯒꯤ ꯃꯅꯤꯡ ꯊꯪꯕ ꯁꯔꯨꯛ ꯑꯗꯣꯝꯗ ꯂꯥꯛꯂꯤ꯫ "ꯁ꯭ꯋꯥꯏꯁꯤꯗ ꯃꯐꯝ ꯑꯁꯤ ꯆꯞ ꯆꯥꯔꯦ꯫ ꯁ꯭ꯋꯥꯏꯁꯤꯗ ꯍꯦꯛꯇ ꯇꯧꯔꯒꯦ꯫" ꯑꯁꯤ ꯍꯥꯏꯔꯒ ꯆꯩꯇ꯭ꯔꯦꯁꯣꯔ ꯄꯨꯡꯆꯥꯎ ꯆꯥꯎꯗꯕ ꯀꯣꯝ ꯃꯆꯥ ꯑꯃ ꯇꯧꯔꯦ꯫ ꯃꯍꯥꯛꯅ ꯄꯨꯔꯛꯂꯤꯕ ꯆꯐꯨ ꯑꯍꯤꯡꯕꯗꯨ ꯂꯥ ꯑꯃꯅ ꯐꯖꯅ ꯃꯈꯨꯝ ꯈꯨꯝꯃꯤ꯫ ꯃꯅꯨꯡ ꯑꯗꯨꯗ ꯁꯝꯕꯨꯜ ꯃꯆꯥ ꯑꯃ, ꯑꯗꯨꯒ ꯃꯤ ꯃꯆꯥ ꯃꯆꯥ, ꯍꯥꯏꯕꯗꯤ ꯑꯉꯥꯡ ꯃꯆꯥꯒꯤ ꯈꯨꯠꯁꯥ ꯄꯔꯦꯡ ꯑꯃ, ꯃꯈꯥꯗꯨꯗ ꯏꯁꯨ ꯈꯔ ꯌꯥꯎꯏ꯫ ꯑꯗꯨꯒ ꯃꯊꯛ ꯊꯪꯕ ꯁꯔꯨꯛꯇꯅ ꯏ ꯈꯔ ꯇꯩꯔꯕ ꯐꯤ ꯑꯃꯁꯨ ꯌꯥꯎꯏ꯫ ꯐꯤ ꯑꯁꯤ ꯃꯆꯦꯠ ꯈꯛꯇꯅꯤ꯫ ꯆꯩꯇ꯭ꯔꯦꯁꯣꯔꯅ, "ꯌꯥꯔꯦ, ꯁꯨꯃꯥꯏꯅꯕꯨ ꯐꯨꯝꯂꯕꯗꯤ ꯌꯥꯔꯦꯗꯅ꯫ ꯁꯤ ꯑꯣꯏꯔꯕꯗꯤ ꯑꯩꯅ ꯄꯥꯝꯂꯤꯕ ꯊꯕꯛꯁꯤꯡ ꯑꯁꯤ ꯌꯥꯔꯦ꯫ ꯃꯥꯒꯤ ꯁꯦꯂꯨꯡꯕ ꯍꯥꯏꯕꯗꯨꯅ ꯀꯩꯗꯧꯒꯗꯧꯔꯤꯕ? ꯑꯗꯨꯛ ꯑꯍꯜ ꯑꯣꯏꯔꯕ ꯃꯥꯅ꯫ ꯀꯔꯤꯒꯨꯝꯕ ꯃꯍꯥꯛꯅ ꯇꯧꯔꯛꯂꯕꯁꯨ ꯑꯩꯅ ꯇꯧꯔꯤꯕ ꯊꯕꯛ ꯑꯁꯤꯗ ꯊꯤꯡꯕꯁꯨ ꯑꯃꯠꯇ ꯉꯝꯂꯣꯏ꯫ ꯑꯩꯅ ꯁꯥꯟꯅꯔꯤꯕ ꯂꯥꯏ ꯃꯌꯥꯝꯁꯤꯡ ꯑꯁꯤꯅ ꯍꯦꯛꯇ ꯊꯥꯗꯣꯛꯂꯒ ꯃꯍꯥꯛꯄꯨ ꯍꯦꯛꯇ ꯅꯝꯊꯕ ꯍꯥꯏꯕꯁꯤꯁꯨ ꯀꯩꯁꯨ ꯂꯩꯕ ꯋꯥ ꯅꯠꯇꯦ꯫ ꯃꯍꯥꯛꯇꯤ ꯑꯍꯜ ꯑꯣꯏꯁꯤꯜꯂꯛꯂꯦ, ꯃꯇꯝ ꯀꯨꯏꯅ ꯑꯃꯠꯇ ꯍꯦꯛ ꯁꯥꯟꯅꯗ꯭ꯔꯕꯅꯤ꯫ ꯍꯧꯖꯤꯛꯇꯤ ꯑꯩꯅ ꯇꯧꯒꯦ ꯈꯜꯂꯤꯕ ꯆꯥꯡꯌꯦꯡꯁꯤꯡ ꯑꯁꯤ ꯄꯥꯡꯊꯣꯛꯄꯗ ꯇꯥꯔꯦ꯫ ꯐꯔꯦ, ꯃꯁꯤꯗꯩꯗꯤ ꯂꯩꯀꯥꯏꯒꯤ ꯃꯤꯑꯣꯏꯁꯤꯡ ꯑꯁꯤ ꯑꯃꯃꯝꯇ ꯑꯣꯏꯅ ꯑꯁꯣꯟ ꯑꯅꯥ ꯊꯤꯔ ꯊꯤꯔꯒ ꯑꯩꯁꯨ ꯊꯋꯥꯏ ꯁꯠꯄ ꯉꯝꯕ꯭ꯔꯥ ꯌꯦꯡꯒꯦ꯫" ꯑꯁꯨꯝꯅ ꯂꯩꯔꯤꯉꯩ ꯃꯇꯝ ꯑꯗꯨꯗ ꯃꯍꯥꯛꯀꯤ ꯃꯁꯥꯃꯛꯅ ꯅꯦꯠꯂꯤꯕ ꯂꯩꯕꯥꯛ ꯃꯈꯥꯗꯨꯗ ꯀꯅꯥꯒꯨꯝꯕ ꯑꯃꯅ ꯊꯛ ꯊꯛ ꯅꯤꯛꯂꯒ ꯂꯩꯕꯥꯛ ꯑꯁꯤ ꯅꯣꯝꯂꯛꯏ꯫ ꯆꯩꯇ꯭ꯔꯦꯁꯣꯔ ꯏꯄꯥ ꯄꯥꯈꯠꯂꯤ꯫ ꯇꯧꯔꯤꯕ ꯃꯇꯧꯁꯤꯡ ꯑꯗꯨꯗ ꯀꯔꯤꯅꯣ ꯍꯥꯏꯗꯅ ꯃꯁꯥꯁꯤ ꯀꯤꯔꯨꯛ ꯀꯤꯔꯨꯛ ꯌꯦꯡꯏ꯫ ꯃꯩꯁꯨ ꯄꯨꯝꯃꯝ ꯍꯦꯛꯇ ꯃꯝꯃꯤ꯫ ꯅꯤꯡꯊꯝꯊꯥꯒꯤ ꯃꯇꯝꯅꯒ ꯑꯣꯏꯕꯅ ꯂꯩꯆꯤꯜꯁꯨ ꯄꯨꯝꯊꯥ ꯊꯥꯕꯅ ꯀꯔꯤꯒꯨꯝꯕ ꯑꯃꯠꯇ ꯍꯦꯛ ꯎꯗꯕꯅꯤ꯫ ꯑꯁꯨꯝꯅ ꯂꯦꯡꯗꯨꯅ ꯂꯩꯔꯤꯉꯩ ꯃꯇꯝ ꯑꯗꯨꯗ ꯆꯩꯇ꯭ꯔꯦꯁꯣꯔ ꯀꯔꯤꯅꯣ ꯍꯥꯏꯗꯅ ꯌꯥꯝꯅ ꯉꯛꯅ ꯌꯦꯡꯏ꯫ ꯃꯪꯐꯝ ꯃꯅꯨꯡ ꯑꯗꯨꯗꯒꯤ ꯀꯅꯥꯒꯨꯝꯕ ꯃꯤꯑꯣꯏ ꯑꯃꯅ ꯃꯨꯔꯨꯝ ꯃꯨꯔꯨꯝ ꯁꯣꯜꯂꯒ ꯉꯥꯡꯕꯒꯨꯝꯅ ꯃꯈꯣꯜ ꯈꯔꯁꯨ ꯇꯥꯔꯛꯏ꯫ ꯆꯩꯇ꯭ꯔꯦꯁꯣꯔ ꯇꯥꯔꯛꯂꯤꯕ ꯃꯈꯣꯜ ꯃꯌꯥꯝꯁꯤꯡ ꯑꯗꯨꯗ ꯀꯔꯤꯅꯣ ꯍꯥꯏꯗꯅ ꯃꯍꯥꯛꯀꯤ ꯃꯁꯥ ꯑꯁꯤ ꯉꯛꯄꯅ ꯁꯨꯈꯝ ꯊꯦꯡꯂꯤ꯫ ꯇꯁꯦꯡꯅꯃꯛꯀꯤꯗꯤ ꯃꯍꯥꯛꯅ ꯂꯥꯏ ꯑꯁꯤ ꯀꯧꯈꯤꯕ ꯅꯠꯇꯦ꯫ ꯍꯌꯦꯡꯗꯒꯤ ꯐꯖꯅ ꯃꯄꯨꯡ ꯐꯥꯅ ꯁꯥꯟꯅꯒꯦ ꯍꯥꯏꯗꯅ ꯋꯥꯈꯜꯗ ꯈꯟꯕꯅꯤ꯫ ꯆꯩꯇ꯭ꯔꯦꯁꯣꯔ ꯇꯧꯔꯤꯕ ꯄꯨꯝꯅꯃꯛꯁꯤꯡ ꯑꯁꯤ ꯃꯍꯥꯛꯁꯨ ꯎꯅꯕ ꯑꯁꯨꯝꯅ ꯃꯟꯇ꯭ꯔ ꯁꯣꯜꯂꯛꯏ꯫ "ꯇꯤꯃꯨ ꯐꯠꯇꯕ, ꯂꯥꯏꯃꯨ ꯐꯠꯇꯕ, ꯅꯈꯣꯏꯅ ꯇꯧꯔꯤꯕ ꯁꯥꯐꯣꯡꯂꯛꯂꯤꯕꯁꯤ ꯑꯩꯅ ꯀꯧꯈꯤꯕꯁꯨ ꯑꯃꯠꯇ ꯂꯩꯇꯦ꯫ ꯐꯔꯦ, ꯅꯈꯣꯏꯒꯤ ꯅꯁꯛꯁꯤꯡ ꯑꯗꯣ ꯑꯩ ꯌꯦꯡꯕ ꯄꯥꯝꯃꯤ꯫ ꯍꯌꯨꯝ!" ꯑꯁꯤ ꯍꯥꯏꯔꯒ ꯃꯈꯨꯠꯇ ꯃꯟꯇ꯭ꯔ ꯑꯍꯨꯝꯂꯛ ꯁꯣꯜꯂꯤ꯫ ꯑꯗꯨꯒ ꯃꯁꯥ ꯄꯨꯝꯕ ꯅꯥꯟꯊꯔꯦ꯫ ꯉꯁꯥꯏꯗꯒꯤ ꯂꯩꯕꯥꯛꯇ ꯊꯣꯛ ꯊꯣꯛ ꯅꯣꯝꯗꯨꯅ ꯂꯩꯔꯝꯕꯗꯨꯁꯨ ꯃꯍꯥꯛꯀꯤ ꯃꯃꯥꯡꯃꯛꯇꯗ ꯑꯉꯥꯡ ꯃꯁꯥ ꯃꯁꯥ ꯀꯌꯥ ꯃꯔꯨꯝ ꯑꯃ "ꯑꯩꯒꯤ ꯈꯨꯠꯁꯥ ꯄꯤꯌꯨ, ꯑꯩꯒꯤ ꯈꯨꯠꯁꯥ ꯄꯤꯌꯨ" ꯍꯥꯏꯗꯅ ꯁꯣꯟ ꯁꯣꯟꯗꯅ ꯆꯩꯇ꯭ꯔꯦꯁꯣꯔꯗ ꯑꯉꯥꯡꯁꯤꯡ ꯑꯗꯨꯅ ꯍꯥꯏꯔꯛꯂꯝꯃꯤ꯫ ꯃꯥꯡ ꯃꯅꯨꯡ ꯊꯪꯕ ꯁꯔꯨꯛ ꯑꯗꯣꯝꯗꯅ ꯂꯩꯀꯥꯏꯁꯤꯒꯤ ꯁꯤꯈꯤ ꯅꯥꯈꯤꯕ ꯃꯤꯑꯣꯏ ꯄꯨꯝꯅꯃꯛꯁꯤꯡ ꯑꯗꯨꯁꯨ ꯂꯣꯏꯅ ꯍꯦꯛꯇ ꯄꯨꯝꯇꯤꯟ ꯇꯤꯜꯂꯒ ꯃꯩ ꯊꯥꯐꯝ ꯃꯈꯥ ꯊꯪꯕ ꯁꯔꯨꯛ ꯑꯗꯣꯝꯗ ꯀꯞ ꯀꯞꯇꯅ ꯃꯨꯔꯨꯝ ꯃꯨꯔꯨꯝ ꯁꯣꯜꯂꯒ ꯀꯔꯤꯒꯨꯝꯕ ꯃꯈꯣꯜ ꯈꯔ ꯊꯣꯛꯄꯒꯨꯝ ꯇꯧꯔꯛꯂꯤ꯫ ꯆꯩꯇ꯭ꯔꯦꯁꯣꯔ ꯎꯔꯤꯕ ꯄꯨꯝꯅꯃꯛꯁꯤꯡ ꯑꯁꯤꯗ ꯃꯍꯥꯛꯀꯤ ꯃꯁꯥ ꯑꯁꯤ ꯉꯛꯄꯅꯁꯨ ꯈꯝ ꯊꯦꯡꯂꯤ꯫ ꯃꯃꯥꯡꯗ ꯂꯩꯔꯤꯕ ꯑꯉꯥꯡꯁꯤꯡ "ꯈꯨꯠꯁꯥ ꯄꯤꯌꯣ, ꯈꯨꯠꯁꯥ ꯄꯤꯌꯣ" ꯍꯥꯏꯗꯅ ꯂꯥꯎ ꯈꯣꯡꯗꯨꯅ ꯇꯧꯔꯤꯕ ꯑꯉꯥꯡꯁꯤꯡ ꯑꯗꯨꯗ ꯍꯥꯟꯅ, "ꯍꯥꯏ, ꯆꯠꯂꯣ, ꯅꯈꯣꯏꯒꯤ ꯈꯨꯠ ꯅꯠꯇꯦ, ꯑꯩꯒꯤ ꯈꯨꯠ ꯑꯁꯤ, ꯑꯩꯉꯣꯟꯗꯒꯤꯁꯨ ꯏ ꯈꯔ ꯊꯣꯛꯂꯤꯕꯅꯤ, ꯇꯨ, ꯌꯦꯡꯉꯨ ꯇꯨ" ꯑꯁꯤ ꯍꯥꯏꯔꯒ ꯈꯨꯗꯥꯡ ꯑꯗꯨ ꯎꯠꯂꯤ꯫ ꯆꯩꯇ꯭ꯔꯦꯁꯣꯔ ꯇꯁꯦꯡꯅ ꯃꯍꯥꯛ ꯃꯁꯥꯗꯒꯤ ꯏ ꯂꯧꯔꯒ ꯃꯍꯥꯛꯅ ꯁꯥꯟꯅꯒꯗꯧꯔꯤꯕ ꯄꯣꯠꯂꯝꯁꯤꯡ ꯑꯁꯤꯒꯤ ꯃꯔꯛꯇ ꯃꯆꯜ ꯑꯣꯏꯅ ꯍꯥꯞꯂꯤꯕꯅꯤ꯫ ꯈꯨꯠꯁꯥꯁꯤꯡ ꯑꯗꯨꯁꯨ ꯃꯍꯥꯛꯅ ꯑꯁꯤꯐꯝ, ꯍꯥꯏꯕꯗꯤ ꯃꯣꯡꯐꯝ ꯃꯅꯥꯛ ꯑꯗꯨꯗ ꯐꯨꯝꯈꯤꯕ ꯑꯉꯥꯡ ꯃꯌꯥꯝꯁꯤꯡ ꯑꯗꯨꯗꯒꯤ ꯃꯊꯪ ꯃꯊꯪ ꯀꯣꯝ ꯇꯧꯔ ꯇꯧꯔꯒ ꯀꯛꯂꯒ ꯄꯨꯔꯛꯂꯒ ꯊꯋꯥꯏ ꯃꯌꯥꯝꯁꯤꯡ ꯑꯗꯨ ꯑꯃꯠꯇ ꯑꯣꯏꯅ ꯄꯨꯂꯞ ꯄꯨꯟꯁꯤꯜꯂꯒ ꯆꯐꯨ ꯑꯍꯤꯡꯕ ꯃꯔꯛ ꯑꯗꯨꯗ ꯍꯥꯞꯆꯤꯟꯈꯤꯕꯅꯤ꯫ ꯆꯐꯨ ꯑꯍꯤꯡꯕꯗꯨꯒꯤ ꯃꯅꯨꯡ ꯑꯗꯨꯗ ꯌꯥꯎꯔꯤꯕ ꯄꯣꯠꯂꯝꯁꯤꯡ ꯑꯗꯨꯁꯨ ꯂꯥꯏꯒꯤ ꯇꯤꯟꯒꯤ ꯁꯥꯟꯅꯕꯗ ꯑꯃꯥꯡꯕ ꯂꯥꯏ ꯀꯧꯅꯕ, ꯈꯔ ꯊꯨꯅ ꯂꯥꯛꯅꯕ ꯊꯋꯥꯏ ꯃꯤꯁꯤꯡ ꯑꯗꯨ ꯃꯗꯨꯒꯤ ꯃꯆꯥꯛ ꯉꯥꯛꯇꯅꯤ꯫ ꯆꯩꯇ꯭ꯔꯦꯁꯣꯔꯅ ꯃꯈꯥ ꯇꯥꯅ ꯑꯁꯨꯝꯅ ꯑꯃꯨꯛ ꯍꯥꯏꯔꯛꯏ, "ꯍꯥꯏ, ꯆꯠꯂꯣ꯫ ꯅꯈꯣꯏꯒꯤ ꯅꯊꯧ ꯃꯉꯝꯁꯤꯡ ꯑꯩꯅ ꯄꯥꯡꯊꯣꯛꯀꯗꯕ ꯌꯥꯝꯅ ꯋꯥꯠꯂꯤ꯫ ꯅꯈꯣꯏ ꯍꯧꯖꯤꯛꯇꯤ ꯑꯩꯒꯤ ꯃꯈꯥ ꯇꯥꯕ ꯏꯅꯥꯏ ꯍꯥꯏꯕꯗꯨ ꯑꯣꯏꯔꯕꯅꯤ꯫ ꯑꯩꯅ ꯍꯥꯏꯔꯛ ꯍꯥꯏꯔꯛꯄ ꯊꯕꯛ ꯈꯨꯗꯤꯡꯃꯛꯇ ꯅꯈꯣꯏ ꯑꯃꯠꯇ ꯆꯤꯊꯕ ꯌꯥꯔꯣꯏ꯫ ꯀꯔꯤꯒꯨꯝꯕ ꯆꯤꯊꯔꯛꯂꯕꯗꯤ ꯅꯈꯣꯏ ꯑꯩꯅ ꯀꯩꯗꯧꯔꯛꯀꯦ ꯍꯥꯏꯕꯗꯨ ꯅꯣꯏ ꯅꯃꯤꯠ ꯊꯤꯠꯅ ꯌꯦꯡꯉꯨ꯫" ꯑꯁꯨꯝꯅ ꯍꯦꯛ ꯍꯥꯏꯔꯛꯄꯗ ꯑꯉꯥꯡꯁꯤꯡ ꯑꯗꯨꯒꯤ ꯊꯋꯥꯏ ꯑꯗꯨꯅ, "ꯑꯩꯒꯤ ꯈꯨꯠ ꯄꯤꯌꯨ, ꯑꯩꯒꯤ ꯈꯨꯠ ꯄꯤꯌꯨ, ꯑꯩꯒꯤ ꯈꯨꯅꯥꯎꯕꯤ ꯌꯥꯎꯗ꯭ꯔꯦ, ꯑꯩꯒꯤ ꯈꯨꯠ ꯄꯤꯌꯨ, ꯑꯩꯒꯤ ꯈꯨꯕꯤ ꯌꯥꯎꯗ꯭ꯔꯦ, ꯈꯨꯇꯣꯝꯕꯤ ꯄꯤꯌꯨ" ꯑꯁꯤ ꯍꯥꯏꯔꯒ ꯍꯥꯏꯔꯒ ꯑꯉꯥꯡ ꯃꯌꯥꯝꯁꯤꯡ ꯑꯗꯨꯅ ꯄꯪꯀꯞꯇ ꯀꯞꯄꯛꯏ꯫ ꯆꯩꯇ꯭ꯔꯦꯁꯣꯔ ꯃꯇꯧꯁꯤꯡ ꯑꯗꯨ ꯎꯕꯗ ꯃꯁꯥꯗ ꯈꯪꯁꯥꯎ ꯁꯥꯎꯅꯤꯡꯂꯛꯏ꯫ "ꯍꯥꯏ, ꯄꯤꯔꯣꯏ ꯍꯥꯏꯕꯗꯤ ꯄꯤꯔꯣꯏ꯫ ꯍꯧꯖꯤꯛꯃꯛꯀꯤ ꯑꯣꯏꯅ ꯁꯨꯡꯄꯤ ꯄꯤꯔꯣꯏ꯫ ꯍꯌꯦꯡ ꯀꯣꯟꯅꯊꯪꯗ ꯃꯇꯥꯡ ꯆꯥꯔꯛꯂꯕ ꯃꯇꯝꯗ ꯑꯩꯅ ꯅꯈꯣꯏꯒꯤ ꯈꯨꯠꯁꯤꯡ ꯑꯁꯤ ꯑꯃꯃꯝꯇ ꯑꯣꯏꯅ ꯂꯣꯏꯅ ꯄꯤꯒꯅꯤ꯫ ꯌꯥꯔꯦ꯫" ꯑꯁꯤ ꯍꯥꯏꯔꯒ ꯆꯩꯇ꯭ꯔꯦꯁꯣꯔ ꯃꯍꯥꯛꯁꯨ ꯃꯟꯇ꯭ꯔ ꯁꯣꯜꯂꯒ ꯑꯉꯥꯡꯁꯤꯡ ꯑꯗꯨꯗ ꯂꯪꯁꯤꯜꯂꯤ꯫ ꯑꯉꯥꯡꯁꯤꯡ ꯑꯗꯨꯒꯤ ꯊꯋꯥꯏꯗꯣ ꯃꯐꯝ ꯃꯔꯥꯡ ꯈꯪꯗꯅ ꯀꯣꯏꯆꯦꯟ ꯀꯣꯏꯆꯦꯟ ꯆꯦꯟꯗꯨꯅ ꯁ꯭ꯋꯥꯏ ꯂꯥꯎꯅ ꯍꯦꯛꯇ ꯃꯥꯡꯈ꯭ꯔꯦ꯫ ꯈꯪꯕ꯭ꯔꯥ? ꯍꯧꯖꯤꯛꯇꯤ ꯑꯩꯒꯤ ꯏꯐꯝꯗ ꯌꯦꯛꯅꯔꯛꯄ ꯂꯥꯏ ꯑꯣꯏꯔꯕꯁꯨ ꯃꯤ ꯑꯣꯏꯔꯕꯁꯨ ꯑꯩꯅ ꯁꯥꯟꯅꯒꯦ ꯈꯜꯂꯛꯂꯕꯗꯤ ꯃꯈꯥ ꯇꯥꯅ ꯀꯅꯥꯒꯨꯝꯕ ꯑꯃꯠꯇ ꯌꯦꯠꯄ ꯌꯥꯔꯣꯏ꯫ ꯂꯥꯏ ꯑꯣꯏꯔꯕꯁꯨ ꯃꯤ ꯑꯣꯏꯔꯕꯁꯨ ꯍꯥꯠꯀꯅꯤ꯫ ꯑꯁꯤ ꯍꯥꯏꯔꯒ ꯃꯪꯐꯝ ꯃꯌꯥ ꯇꯝꯅ ꯑꯃꯨꯛ ꯆꯪꯁꯤꯜꯂꯤ꯫ ꯊꯋꯥꯏ ꯃꯤꯁꯤꯡ ꯑꯗꯨꯁꯨ ꯖꯨꯖꯥ ꯖꯨꯖꯥ ꯇꯧꯔꯒ ꯋꯥꯔꯤ ꯋꯥꯇꯥꯏ ꯃꯌꯥꯝ ꯑꯃ ꯁꯥꯟꯅꯔꯤꯕꯗꯨ ꯆꯩꯇ꯭ꯔꯦꯁꯣꯔ ꯃꯗꯨ ꯎꯕ ꯃꯇꯝꯗ ꯑꯃꯨꯛꯁꯨ ꯑꯁꯨꯝꯅ ꯈꯜꯂꯤ, "ꯁꯤꯒꯤ ꯊꯋꯥꯏ ꯃꯤ ꯃꯌꯥꯝꯁꯤꯡ ꯑꯁꯤꯗꯤ ꯑꯩꯗꯤ ꯀꯧꯈꯤꯕ ꯂꯩꯇꯦ꯫ ꯃꯇꯧ ꯀꯔꯝꯅ ꯁꯤꯗꯤ? ꯑꯩꯁꯨ ꯑꯉꯥꯡꯁꯤꯡ ꯑꯁꯤ, ꯃꯁꯤꯒꯤ ꯑꯉꯥꯡꯁꯤꯡ ꯑꯗꯨꯒꯤ ꯊꯋꯥꯏ ꯃꯌꯥꯝꯁꯤꯡ ꯑꯗꯨ ꯃꯥꯡꯕ ꯂꯣꯏꯍꯟꯈ꯭ꯔꯕꯅꯤꯅ, ꯂꯩꯀꯥꯏꯒꯤ ꯃꯪꯐꯝ ꯑꯁꯤꯗ ꯂꯩꯔꯤꯕ ꯊꯋꯥꯏ ꯃꯌꯥꯝ ꯑꯁꯤꯗꯤ, ꯃꯁꯤꯗꯤ ꯀꯩꯗꯧꯅꯨꯡꯗ ꯃꯥꯡꯕ ꯌꯥꯔꯣꯏ꯫ ꯑꯩ ꯋꯥꯔꯤ ꯈꯔ ꯁꯥꯟꯅꯗꯕ ꯌꯥꯗ꯭ꯔꯦ꯫" ꯑꯁꯤ ꯍꯥꯏꯔꯒ ꯃꯪꯐꯝ ꯃꯅꯨꯡꯗ ꯂꯩꯔꯤꯕ ꯊꯋꯥꯏ ꯃꯌꯥꯝꯁꯤꯡ ꯑꯗꯨ ꯀꯧꯊꯣꯛꯂꯦ꯫ ꯆꯩꯇ꯭ꯔꯦꯁꯣꯔꯅ ꯑꯗꯨꯝ ꯍꯦꯛ ꯀꯧꯕ ꯃꯇꯝꯗ ꯉꯪꯂꯒ ꯑꯃꯃꯝꯇ ꯑꯣꯏꯅ ꯂꯣꯏꯅ ꯊꯣꯔꯛꯂꯤ꯫ ꯑꯗꯨꯒ ꯆꯩꯇ꯭ꯔꯦꯁꯣꯔꯒꯤ ꯃꯃꯥꯡꯗ ꯆꯨꯝꯗ꯭ꯔꯤꯡ ꯆꯨꯝꯅ ꯃꯈꯣꯏ ꯄꯔꯦꯡ ꯁꯥꯡꯅ ꯂꯦꯞꯄꯤ꯫ ꯆꯩꯇ꯭ꯔꯦꯁꯣꯔꯅ, "ꯑꯩ ꯅꯈꯣꯏ ꯈꯨꯜ ꯑꯁꯤꯒꯤ ꯊꯋꯥꯏ ꯃꯌꯥꯝꯅꯤ ꯍꯥꯏꯕ ꯑꯩ ꯃꯁꯛ ꯃꯨꯟꯅ ꯈꯪꯏ꯫ ꯑꯗꯨꯕꯨ ꯍꯟꯗꯛ ꯑꯩꯅ ꯆꯥꯡꯌꯦꯡ ꯇꯧꯒꯅꯤ ꯍꯥꯏꯗꯅ ꯇꯧꯔꯤꯕꯁꯤꯡ ꯑꯁꯤ ꯅꯈꯣꯏ ꯃꯇꯦꯡ ꯄꯥꯡꯗꯕ ꯌꯥꯗ꯭ꯔꯦ꯫" ꯑꯗꯨꯝꯅ ꯍꯦꯛ ꯍꯥꯏꯔꯛꯄ ꯃꯇꯝꯗ ꯊꯋꯥꯏ ꯃꯌꯥꯝꯁꯤꯡ ꯑꯗꯨꯒꯤ ꯃꯔꯛꯇ ꯑꯍꯜ ꯑꯣꯏꯔꯕ ꯊꯋꯥꯏ ꯑꯃꯅ ꯑꯁꯨꯝꯅ ꯍꯥꯏꯔꯛꯏ, "ꯍꯩ, ꯑꯃꯥꯏꯕ ꯆꯩꯇ꯭ꯔꯦꯁꯣꯔ, ꯅꯪꯅ ꯈꯜꯂꯤꯕ ꯊꯕꯛ ꯃꯌꯥꯝ ꯑꯁꯤ ꯀꯔꯤꯅꯣ? ꯌꯦꯡꯉꯨ, ꯑꯩꯈꯣꯏ ꯊꯋꯥꯏ ꯃꯌꯥꯝ ꯑꯁꯤ ꯅꯪꯅ ꯃꯪꯐꯝ ꯑꯁꯤꯗ ꯐꯠꯇꯕ ꯄꯣꯠꯂꯝꯁꯤꯡ ꯃꯌꯥꯝ ꯑꯃ ꯐꯨꯝꯗꯨꯅ ꯂꯥꯛꯂꯕꯅꯤꯅ ꯑꯩꯈꯣꯏꯁꯨ ꯏꯁꯥꯁꯤ ꯃꯐꯝ ꯖꯒꯥꯁꯤꯗꯒꯤ ꯂꯥꯞꯊꯣꯛꯄ ꯉꯝꯗ꯭ꯔꯦ꯫" ꯑꯁꯤ ꯍꯥꯏꯔꯛꯄ ꯃꯇꯝꯗ ꯆꯩꯇ꯭ꯔꯦꯁꯣꯔ ꯃꯁꯥꯗꯨ ꯈꯪꯅꯣꯛ ꯅꯣꯛꯂꯛꯏ꯫ "ꯑꯁꯤꯇꯕꯨ ꯇꯧꯒꯦ ꯍꯥꯏꯗꯅ ꯑꯩꯅ ꯃꯇꯝ ꯀꯨꯏꯅ ꯁꯥꯡꯅ ꯃꯃꯥꯡꯗꯒꯤ ꯉꯥꯏꯔꯛꯂꯕꯅꯤ꯫ ꯍꯩ, ꯍꯧꯖꯤꯛꯇꯤ ꯑꯩꯉꯣꯟꯗꯒꯤ ꯍꯟꯕ ꯑꯣꯏꯒꯦꯔꯥ, ꯑꯩꯅꯕꯨ ꯍꯟꯕ ꯑꯣꯏꯒꯦꯔꯥ, ꯅꯈꯣꯏ ꯑꯩꯒꯤ ꯏꯈꯥꯗ ꯏꯅꯥꯏ ꯑꯣꯏꯅ ꯂꯩꯔꯕꯅꯤ꯫ ꯑꯩꯅ ꯁꯤꯟꯅꯔꯛꯄ ꯊꯕꯛꯁꯤꯡ ꯅꯈꯣꯏ ꯑꯃꯠꯇ ꯆꯤꯠꯊꯕ ꯇꯧꯗꯅ ꯇꯧꯒꯗꯕꯅꯤ꯫ ꯅꯠꯇ꯭ꯔꯕꯗꯤ ꯅꯈꯣꯏ ꯄꯇꯥꯜꯗꯁꯨ ꯆꯠꯄ ꯉꯝꯂꯣꯏ, ꯁꯔꯒꯗꯁꯨ ꯆꯠꯄ ꯉꯝꯂꯣꯏ꯫" ꯑꯁꯤ ꯍꯥꯏꯔꯒ ꯆꯩꯇ꯭ꯔꯦꯁꯣꯔ ꯈꯥꯛꯅ ꯈꯥꯛꯅ ꯅꯣꯛꯏ꯫ ꯃꯇꯧꯁꯤꯡ ꯑꯗꯨꯗ ꯅꯣꯡ ꯑꯁꯤꯁꯨ ꯈꯥꯛꯄ ꯂꯥꯎꯕ ꯇꯧꯕ ꯍꯧꯔꯛꯂꯦ꯫ ꯑꯁꯨꯝꯅ ꯉꯥꯏꯍꯥꯛꯇꯪꯒꯤ ꯃꯇꯨꯡꯗ ꯊꯋꯥꯏ ꯃꯌꯥꯝꯁꯤꯡ ꯑꯗꯨ ꯆꯩꯇ꯭ꯔꯦꯁꯣꯔꯅ ꯇꯧꯔꯒ ꯁ꯭ꯋꯥꯏ ꯂꯥꯎꯅ ꯍꯦꯛꯇ ꯃꯥꯡꯍꯟꯈ꯭ꯔꯦ꯫ ꯑꯁꯣꯝꯗꯅ ꯀꯝ ꯇꯧꯔꯤ? ꯂꯩꯀꯥꯏꯒꯤ ꯅꯍꯥ ꯑꯅꯤꯈꯛ ꯆꯥꯛꯆꯥꯅꯔꯨꯕ ꯆꯠꯂꯨꯕ ꯃꯈꯣꯏꯁꯨ ꯈꯔ ꯊꯨꯅ ꯍꯜꯂꯛꯄꯅꯤ꯫ ꯂꯝꯕꯤ ꯑꯗꯨꯗ ꯋꯥꯔꯤ ꯋꯥꯇꯥꯏ ꯁꯥꯟꯅ ꯁꯥꯟꯅꯗꯅ ꯑꯗꯨꯃꯛ ꯂꯥꯛꯄꯅꯤ꯫ ꯅꯨꯄꯥ ꯑꯃꯅ, "ꯏꯇꯥꯎ, ꯍꯟꯗꯛꯇꯤ ꯏꯁꯥꯁꯦ ꯀꯩꯅꯣꯝ ꯏꯇꯧ ꯇꯧꯗ꯭ꯔꯥ?" ꯆꯠꯃꯤꯟꯅꯔꯤꯕ ꯀꯤꯁꯟꯅ, "ꯏꯇꯥꯎ, ꯇꯧꯕꯨꯗꯤ ꯇꯧꯏ, ꯑꯗꯨꯕꯨ ꯈꯪꯗꯦ, ꯉꯁꯤꯗꯤ ꯏꯁꯥꯁꯤ ꯌꯨ ꯉꯥꯎꯔꯛꯄꯅꯔꯥ, ꯏꯁꯥꯁꯤ ꯑꯀꯤ ꯑꯈꯪꯒ ꯑꯃꯠꯇ ꯍꯦꯛ ꯅꯪꯗꯦ꯫" ꯆꯠꯃꯤꯟꯅꯔꯤꯕ ꯑꯃꯗꯨꯅ, "ꯍꯦꯔꯥ, ꯅꯪꯁꯨ ꯌꯨꯗꯤ ꯐꯅ ꯉꯥꯎꯏ ꯍꯥꯏꯕꯕꯨ ꯀꯩꯁꯨ ꯊꯣꯏꯗꯣꯛꯄ ꯑꯃꯠꯇ ꯇꯧꯗꯦ ꯍꯥꯏ꯫ ꯈꯪꯗꯦ, ꯍꯟꯗꯛ ꯃꯔꯛꯇꯤ ꯑꯩꯁꯨ ꯍꯟꯗꯛ ꯃꯔꯛꯇꯤ ꯂꯩꯀꯥꯏꯒꯤ ꯀꯩ ꯀꯩꯅꯣ ꯈꯔ ꯃꯈꯣꯜ ꯇꯥꯔꯛꯏ꯫" ꯀꯤꯁꯟ ꯏꯉꯛ ꯉꯛꯅ, "ꯑꯦ, ꯀꯔꯤ ꯃꯈꯣꯜ ꯇꯥꯔꯛꯏꯕ?" "ꯈꯪꯗꯦ ꯏꯇꯥꯎ, ꯍꯟꯗꯛꯇꯤ ꯑꯩꯒꯤ ꯏꯁꯥꯁꯤ ꯀꯔꯤꯒꯨꯝꯕ ꯑꯃ ꯏꯇꯧ ꯇꯧꯏ꯫" ꯀꯤꯁꯟ ꯃꯗꯨꯒꯤ ꯋꯥꯐꯝ ꯑꯗꯨ ꯇꯥꯕ ꯃꯇꯝꯗ, "ꯏꯇꯥꯎ, ꯀꯩꯀꯩ ꯇꯧꯔꯒꯦ? ꯂꯩꯀꯥꯏꯅ ꯀꯩꯀꯩ ꯍꯥꯏꯅꯒꯦ?" "ꯂꯩꯀꯥꯏꯒꯤ ꯃꯪꯐꯝ ꯑꯁꯤꯗ ꯍꯟꯗꯛ ꯃꯔꯛꯇꯤ ꯑꯉꯥꯡ ꯃꯌꯥꯝ ꯑꯃ ꯀꯞꯄꯒꯤ ꯃꯈꯣꯜ, ꯑꯗꯨꯒ ꯃꯤ ꯃꯌꯥꯝ ꯑꯃꯅ ꯖꯨꯖꯥ ꯖꯨꯖꯥ ꯇꯧꯔꯒ ꯋꯥꯔꯤ ꯋꯥꯇꯥꯏ ꯁꯥꯟꯅꯕꯒꯤ ꯃꯈꯣꯜ ꯑꯁꯤ ꯂꯦꯞꯄ ꯂꯩꯇꯅ ꯑꯗꯨꯃꯛ ꯇꯥꯏ ꯍꯥꯏꯅꯩ꯫" ꯃꯗꯨꯒꯤ ꯋꯥꯐꯝ ꯑꯗꯨ ꯇꯥꯕ ꯃꯇꯝꯗ ꯀꯤꯁꯟꯅ, "ꯑꯦꯔꯥ, ꯃꯋꯥ ꯁꯨꯡꯂꯧ ꯂꯧꯗꯕ ꯑꯗꯨꯒꯨꯝꯕ ꯋꯥꯐꯝꯕꯨ ꯀꯔꯤꯅꯣ? ꯑꯦꯔꯥ, ꯑꯩꯒꯤ ꯏꯁꯥꯗꯤ ꯉꯁꯥꯏ ꯀꯔꯤꯒꯨꯝꯕ ꯑꯃ ꯏꯇꯧ ꯇꯧꯏ ꯍꯥꯏꯕꯗꯨꯗꯤ ꯏꯁꯥꯁꯤ ꯏꯪꯕꯒꯨꯝ, ꯅꯤꯡꯊꯝꯊꯥꯒꯤ ꯃꯇꯝ ꯑꯣꯏꯖꯔꯕꯁꯨ, ꯌꯦꯡꯉꯨ ꯇꯨ, ꯑꯩꯈꯣꯏꯅ ꯂꯤꯠꯂꯤꯕ ꯖꯦꯀꯦꯠ ꯑꯁꯤ ꯐꯅ ꯊꯥꯔꯤꯕꯅꯤ, ꯁꯤ ꯐꯥꯎꯕꯗ ꯏꯪꯕ ꯉꯝꯃꯤ ꯍꯥꯏꯕꯅꯤ꯫ ꯅꯪꯅ ꯀꯗꯣꯝꯗꯒꯤ ꯋꯥꯈꯜꯅꯣ?" ꯑꯁꯨꯝꯅ ꯋꯥꯔꯤ ꯋꯥꯇꯥꯏ ꯁꯥꯟꯅꯗꯨꯅ ꯂꯥꯛꯂꯤ꯫ ꯃꯪꯐꯝ ꯃꯌꯥꯗꯨ ꯍꯦꯛ ꯌꯧꯕ ꯃꯇꯝ ꯑꯗꯨꯗ ꯑꯁꯣꯝꯗꯅ ꯆꯩꯇ꯭ꯔꯦꯁꯣꯔ ꯀꯅꯥꯒꯨꯝꯕ ꯃꯤꯑꯣꯏ ꯑꯅꯤꯈꯛ ꯂꯥꯛꯂꯤ ꯍꯥꯏꯕꯁꯤ ꯃꯍꯥꯛ ꯃꯁꯥꯅ ꯈꯪꯂꯦ꯫ ꯆꯩꯇ꯭ꯔꯦꯁꯣꯔ, ꯃꯍꯥꯛꯁꯨ ꯉꯁꯥꯏ ꯃꯍꯥꯛꯅ ꯂꯤꯠꯂꯛꯈꯤꯕ, ꯁꯦꯠꯂꯛꯈꯤꯕ, ꯆꯥꯔꯛꯈꯤꯕ ꯃꯌꯥꯝꯁꯤꯡ, ꯃꯍꯥꯛꯅ ꯂꯤꯠꯂꯛꯈꯤꯕ ꯐꯨꯔꯤꯠ ꯐꯤꯔꯣꯜ ꯑꯃꯨꯕꯁꯤꯡ ꯑꯗꯨꯁꯨ ꯄꯨꯂꯞ ꯁꯦꯠꯆꯤꯟꯗꯨꯅ ꯇꯝꯅꯒꯦ ꯍꯥꯏꯗꯅ ꯃꯍꯥꯛꯁꯨ ꯃꯪꯐꯝ ꯃꯌꯥꯗꯨꯗ ꯆꯨꯝꯗ꯭ꯔꯤꯡ ꯆꯨꯝꯅ ꯂꯦꯞꯄꯤ꯫ ꯑꯁꯨꯝꯅ ꯂꯥꯛꯄ ꯀꯥꯟ ꯑꯗꯨꯗ ꯀꯤꯁꯟ ꯑꯃꯗꯤ ꯅꯨꯄꯥ ꯃꯆꯥꯗꯨꯒ ꯑꯗꯨꯝ ꯄꯨꯂꯞ ꯄꯨꯟꯅ ꯂꯥꯛꯃꯤꯟꯅꯕ ꯇꯥꯟꯖꯥꯅꯤ꯫ ꯑꯍꯥꯟꯕꯗ ꯅꯨꯄꯥ ꯃꯆꯥꯗꯨ ꯋꯥꯔꯤ ꯋꯥꯇꯥꯏ ꯉꯥꯡ ꯉꯥꯡꯗꯅ ꯑꯗꯨꯃꯛ ꯂꯥꯛꯏ꯫ ꯀꯤꯁꯟꯗꯤ ꯑꯗꯨꯃꯛ ꯃꯨꯟꯅ ꯇꯥꯗꯨꯅ ꯂꯥꯛꯄꯅꯤ꯫ ꯅꯨꯄꯥ ꯃꯆꯥꯗꯨꯒꯤ ꯅꯥꯀꯜꯗ ꯀꯤꯁꯟꯁꯦ ꯑꯗꯨꯃꯛ ꯂꯥꯛꯄꯅꯤ꯫ ꯀꯤꯁꯟꯅ, "ꯑꯁ ꯏꯇꯥꯎ, ꯌꯥꯔꯦꯁꯤ, ꯂꯩꯀꯥꯏꯒꯤ ꯃꯪꯐꯝ ꯑꯁꯤꯁꯨ ꯌꯧꯔꯛꯂꯦ꯫ ꯐꯅ ꯀꯤꯗꯦ ꯍꯥꯏꯕꯒꯤ ꯋꯥꯅꯤ, ꯃꯗꯨꯒꯤ ꯋꯥꯐꯝ ꯑꯗꯨ ꯀꯣꯟꯅ ꯁꯥꯟꯅꯔꯁꯤ꯫ ꯀꯣꯟꯅ ꯃꯇꯥꯡ ꯆꯥꯕ ꯑꯃꯗ ꯄꯨꯂꯞ ꯁꯥꯟꯅꯔꯁꯤ꯫ ꯉꯁꯤꯒꯤ ꯑꯣꯏꯅꯗꯤ ꯇꯣꯛꯂꯁꯤ꯫" "ꯍꯣꯏ, ꯍꯣꯏ, ꯐꯔꯦ, ꯐꯔꯦ꯫ "ꯄꯨꯡ ꯑꯁꯤꯕꯨ ꯀꯌꯥ ꯇꯥꯔꯒꯦ, ꯏꯇꯥꯎ?" "ꯑꯁ, ꯄꯨꯡ ꯑꯁꯤ 12 ꯇꯥꯒꯗꯧꯔꯤꯅꯤ꯫ ꯍꯟꯗꯛ ꯃꯔꯛꯇꯤ ꯂꯩꯀꯥꯏꯒꯤ ꯃꯤꯑꯣꯏꯁꯤꯡ ꯑꯁꯤꯁꯨ ꯌꯨꯝꯗꯒꯤ ꯃꯄꯥꯜ ꯄꯥꯛꯅ ꯍꯦꯛꯇ ꯊꯣꯛꯅꯗꯦ꯫ ꯑꯁ, ꯌꯥꯔꯦꯁꯦ, ꯅꯣꯡ ꯑꯁꯤꯁꯨ ꯌꯧꯁꯤꯜꯂꯛꯀꯗꯧꯔꯦ꯫" ꯑꯁꯨꯝꯅ ꯋꯥꯔꯤ ꯋꯥꯇꯥꯏ ꯁꯥꯟꯅ ꯁꯥꯟꯅ ꯂꯥꯛꯄꯅ ꯃꯥꯡꯐꯝ ꯃꯄꯥꯗꯨ ꯌꯧꯔꯛꯂꯕ ꯃꯇꯝꯅꯤ꯫ ꯅꯣꯡ ꯑꯁꯤꯁꯨ ꯈꯥꯛꯄ ꯂꯥꯎꯕ ꯇꯧꯔꯛꯂꯕ ꯇꯥꯟꯖꯥ ꯑꯣꯏꯕꯒ ꯀꯤꯁꯟꯁꯤꯁꯨ ꯃꯥꯡꯐꯝ ꯃꯌꯥꯗꯨꯗ ꯆꯞ ꯆꯥꯅ ꯍꯦꯛ ꯌꯦꯡꯁꯤꯜꯂꯨꯔꯦ꯫ ꯃꯥꯡꯐꯝ ꯃꯌꯥꯗ ꯆꯩꯇ꯭ꯔꯦꯁꯣꯔ ꯆꯨꯝꯗ꯭ꯔꯤꯡ ꯆꯨꯝꯅ ꯃꯨꯁꯤꯟ ꯃꯨꯅ ꯂꯦꯞꯂꯤꯕꯗꯨ ꯀꯤꯁꯟꯁꯨ ꯎꯊꯣꯛꯎꯔꯦ꯫ ꯃꯗꯨ ꯎꯕ ꯃꯇꯝꯗ ꯃꯍꯥꯛ ꯃꯁꯥꯗꯨ ꯇꯨ ꯆꯨꯡꯈꯤꯕꯅ ꯁ꯭ꯋꯥꯏ ꯂꯥꯎꯏ꯫ ꯆꯩꯇ꯭ꯔꯦꯁꯣꯔꯅ, "ꯑꯥꯗ ꯂꯩꯁꯤ ꯂꯥꯏꯕ ꯅꯨꯄꯥ ꯃꯆꯥ ꯑꯅꯤꯁꯤ ꯀꯤꯈ꯭ꯔꯕ꯭ꯔꯥ? ꯑꯩꯅ ꯇꯧꯔꯤꯕ ꯊꯕꯛꯁꯤꯡ ꯑꯁꯤ ꯀꯤꯗ꯭ꯔꯕꯗꯤ ꯑꯩ ꯉꯁꯤꯒꯤ ꯅꯨꯃꯤꯠ ꯑꯁꯤꯗ ꯁꯨꯡꯁꯣꯏ ꯁꯣꯏꯗꯅ ꯁꯤꯕ ꯇꯥꯔꯦ꯫" ꯑꯁꯤ ꯍꯥꯏꯔꯒ ꯆꯩꯇ꯭ꯔꯦꯁꯣꯔ ꯃꯍꯥꯛꯁꯨ ꯋꯥꯈꯜꯗ ꯑꯀꯤ ꯇꯨꯖꯨꯡꯕꯗꯤ ꯈꯔ ꯑꯗꯨꯃꯛ ꯐꯥꯎꯏ꯫ ꯀꯅꯥꯅ ꯈꯪꯅꯤ, ꯌꯨ ꯉꯥꯎꯔꯒ ꯂꯥꯛꯂꯕꯅꯤꯅ ꯃꯐꯝ ꯖꯒꯥꯁꯤꯗ ꯄ꯭ꯔꯞ ꯄ꯭ꯔꯞ ꯆꯪꯁꯤꯜꯂꯛꯂꯒ ꯇꯥꯟꯅꯔꯛꯂꯕꯗꯤ ꯍꯥꯏꯗꯨꯅ ꯃꯍꯥꯛꯁꯨ ꯋꯥꯈꯜꯗ ꯆꯤꯡꯅꯕꯗꯤ ꯐꯥꯎꯔꯤ꯫ ꯀꯤꯁꯟꯅ, "ꯏꯇꯥꯎ, ꯇꯨ, ꯑꯥꯗ ꯂꯩꯔꯤꯁꯤ ꯀꯔꯤꯅꯣ?" ꯑꯁꯤ ꯍꯥꯏꯔꯒ ꯀꯤꯁꯟꯅ ꯃꯍꯥꯛꯀꯤ ꯆꯠꯃꯤꯟꯅꯔꯤꯕ ꯃꯃꯥꯟꯅꯕꯗꯨꯗ ꯍꯪꯉꯤ꯫ ꯃꯃꯥꯟꯅꯕꯗꯨꯅ, "ꯀꯗꯥꯏꯗ?" ꯑꯁꯤ ꯍꯥꯏꯔꯒ ꯀꯤꯁꯟꯁꯨ ꯃꯃꯥꯟꯅꯕꯗꯨꯗ ꯉꯥꯏꯍꯥꯛꯇꯪ ꯌꯦꯡꯂꯕ ꯃꯇꯨꯡ ꯃꯥꯡꯐꯝꯗ ꯈꯨꯠ ꯊꯤꯜꯂꯛꯄꯅꯤ꯫ ꯃꯗꯨꯒꯤ ꯇꯥꯟꯖꯥꯗꯨꯗ ꯆꯩꯇ꯭ꯔꯦꯁꯣꯔ ꯁ꯭ꯋꯥꯏ ꯂꯥꯎꯅ ꯍꯦꯛꯇ ꯃꯥꯡꯕ ꯁꯥꯔꯒꯦ ꯍꯥꯏꯗꯨꯅ ꯃꯥꯡꯐꯝꯒꯤ ꯃꯅꯤꯡ ꯊꯪꯕ ꯁꯔꯨꯛ ꯑꯗꯣꯝꯗ ꯆꯣꯡꯁꯤꯟꯈꯤ꯫ ꯑꯁꯨꯝꯅ ꯍꯦꯛ ꯆꯣꯡꯁꯤꯟꯈꯤꯕꯗꯨꯗ ꯀꯤꯁꯟ ꯏꯉꯛ ꯉꯛꯂꯦ꯫ ꯀꯤꯁꯟꯅ, "ꯑꯦ, ꯀꯩꯅꯣꯗ? ꯍꯧꯖꯤꯛ ꯉꯥꯏꯍꯥꯛꯇꯪꯒꯤ ꯃꯃꯥꯡꯗ ꯁꯤꯗꯩꯁꯤꯗ, ꯁꯤ ꯃꯥꯡꯐꯝꯒꯤ ꯅꯥꯀꯜ ꯊꯪꯕ ꯁꯔꯨꯛ ꯑꯁꯤꯗ ꯂꯩꯔꯝꯕꯅꯤ꯫ ꯑꯗꯨꯒ ꯀꯗꯥꯏ ꯊꯪꯕ ꯁꯔꯨꯛꯇ ꯆꯠꯈ꯭ꯔꯕ?" ꯃꯃꯥꯟꯅꯕꯗꯨꯅ, "ꯑꯁ, ꯏꯇꯥꯎ, ꯌꯥꯔꯦꯁꯤ꯫ ꯂꯥꯏ ꯃꯊꯤ ꯐꯣꯡꯕ ꯑꯣꯏꯔꯝꯂꯕꯗꯤ ꯅꯣꯡꯊꯤꯁꯨ ꯅꯣꯡꯃꯪꯉꯤ꯫ ꯂꯥꯎ, ꯌꯨꯝꯗ ꯈꯔ ꯊꯨꯅ ꯆꯠꯁꯤ ꯂꯥꯎ꯫" ꯃꯃꯥꯟꯅꯕ ꯑꯃꯗꯨꯗꯤ ꯌꯨꯁꯨ ꯈꯔ ꯑꯗꯨꯃꯛ ꯉꯥꯎꯕꯒ ꯃꯁꯥꯗꯣ ꯈꯔ ꯀꯤꯊꯤ ꯀꯤꯔꯨꯝ ꯇꯧꯔꯛꯂꯦ꯫ ꯑꯁꯤ ꯍꯥꯏꯔꯒ ꯃꯃꯥꯟꯅꯕꯗꯨꯅ ꯀꯤꯁꯟ ꯑꯗꯣ ꯁꯣꯔꯣ ꯁꯣꯔꯣ ꯄꯥꯏꯗꯨꯅ ꯆꯤꯡꯗꯨꯅ ꯑꯗꯨꯃꯛ ꯆꯠꯈ꯭ꯔꯦ꯫ ꯑꯁꯨꯝꯅ ꯍꯦꯛ ꯆꯠꯈꯤꯕ ꯀꯥꯟ ꯑꯗꯨꯗ ꯀꯤꯁꯟꯁꯨ ꯇꯨꯡ ꯍꯟꯅ ꯍꯟꯅ ꯌꯦꯡ ꯌꯦꯡꯗꯨꯅ ꯑꯗꯨꯃꯛ ꯂꯥꯛꯏ꯫ ꯅꯣꯡ ꯈꯥꯛꯂꯛꯄ ꯃꯇꯝꯗ ꯃꯥꯡꯐꯝꯒꯤ ꯃꯅꯤꯡ ꯊꯪꯕ ꯁꯔꯨꯛꯇ ꯀꯅꯥꯒꯨꯝꯕ ꯃꯤꯑꯣꯏ ꯑꯃ ꯐꯝꯕꯒꯨꯝ ꯇꯧꯔꯤꯕꯗꯨ ꯀꯤꯁꯟꯁꯨ ꯎꯔꯛꯄꯅꯤ꯫ ꯑꯁꯣꯝꯗꯅ ꯆꯩꯇ꯭ꯔꯦꯁꯣꯔ ꯃꯆꯤꯜꯗ ꯑꯁꯨꯝꯅ ꯁꯣꯜꯂꯤ, "ꯀꯩꯗꯧꯅꯕ ꯂꯥꯛꯏꯕ ꯑꯉꯥꯡ ꯑꯅꯤꯅꯣ ꯈꯪꯗꯦ꯫ ꯄ꯭ꯔꯞ ꯄ꯭ꯔꯞ ꯆꯠꯈ꯭ꯔꯒꯦ ꯍꯥꯏꯗꯤ꯫ ꯑꯁ, ꯅꯣꯡꯁꯦ ꯈꯔ ꯊꯨꯅ ꯂꯥꯛꯑꯕꯗꯤ ꯐꯔꯛ ꯑꯣꯟꯊꯣꯛꯅ ꯇꯥꯒꯗꯧꯔꯤꯗ꯫" ꯑꯁꯣꯝꯗꯅ ꯆꯩꯇ꯭ꯔꯦꯁꯣꯔꯅ ꯃꯨꯔꯨꯝ ꯃꯨꯔꯨꯝ ꯁꯣꯜꯍꯧꯔꯤ꯫ ꯑꯗꯨꯒ ꯃꯃꯥꯡꯗ ꯆꯠꯈ꯭ꯔꯤꯕ ꯃꯃꯥꯟꯅꯕꯗꯨꯒ ꯑꯗꯨꯒ ꯀꯤꯁꯟꯒ ꯑꯁꯨꯝꯅ ꯍꯥꯏꯅ ꯍꯥꯏꯅꯗꯨꯅ ꯂꯥꯛꯏ꯫ "ꯏꯇꯥꯎ, ꯈꯔ ꯊꯨꯅ ꯆꯠꯅꯕ ꯇꯧꯁꯤ꯫ ꯑꯩ ꯏꯁꯥꯁꯦ ꯀꯩꯅꯣꯝ ꯏꯇꯧ ꯇꯧꯔꯤ꯫" ꯑꯁꯤ ꯍꯥꯏꯔ ꯍꯥꯏꯔꯒ ꯑꯗꯨꯃꯛ ꯆꯠꯈ꯭ꯔꯦ꯫ ꯃꯕꯥꯅꯤꯅ ꯑꯐꯤꯡ ꯑꯐꯥꯏ ꯑꯣꯏꯅ ꯑꯗꯨꯃꯛ ꯆꯠꯈꯤꯕꯗꯨꯗ ꯆꯩꯇ꯭ꯔꯦꯁꯣꯔꯅ ꯌꯦꯡ ꯌꯦꯡꯗꯅ ꯑꯁꯨꯝꯅ ꯍꯥꯏꯔꯛꯏ, "ꯁꯦ, ꯇꯧꯔꯤꯁꯤ ꯌꯦꯡꯉꯨ꯫ ꯑꯁꯨꯛ ꯅꯍꯥ ꯑꯣꯏꯅ ꯀꯤꯔꯤꯃꯦ ꯀꯥꯏꯅꯁꯨ ꯇꯧꯔꯤ꯫ ꯌꯥꯏ, ꯌꯥꯏ, ꯅꯈꯣꯏ ꯅꯍꯥꯅꯤ꯫ ꯀꯤꯒꯗꯕꯅꯤ, ꯀꯤꯒꯗꯕꯅꯤ꯫" ꯑꯁꯤ ꯍꯥꯏꯔꯒ ꯆꯩꯇ꯭ꯔꯦꯁꯣꯔꯁꯨ ꯃꯌꯨꯝ ꯇꯝꯅ ꯑꯗꯨꯃꯛ ꯂꯥꯛꯂꯦ꯫ ꯑꯁꯣꯝꯗꯅ ꯅꯨꯡꯗꯥꯡꯗ ꯅꯨꯡꯉꯥꯏꯅ ꯅꯤꯡꯉꯥꯏꯗꯅ ꯇꯨꯝꯊꯔꯤꯕ ꯁꯦꯂꯨꯡꯒꯤ ꯃꯃꯪꯅꯤ꯫ ꯃꯪꯐꯝ ꯊꯪꯕ ꯁꯔꯨꯛ ꯑꯁꯤꯗ ꯂꯩꯀꯥꯏꯒꯤ ꯃꯤ ꯃꯌꯥꯝ ꯑꯃꯒꯤ ꯀꯨꯁꯤꯡ ꯑꯁꯤ ꯄꯔꯦꯡ ꯁꯥꯡꯅ ꯍꯦꯛꯇ ꯊꯝꯕ ꯑꯣꯏꯅ ꯃꯍꯥꯛꯀꯤ ꯃꯃꯪꯗ ꯎꯔꯛꯏ꯫ "ꯏꯁ, ꯀꯨ ꯃꯌꯥꯝ ꯑꯁꯤꯗꯤ ꯑꯣꯟꯊꯣꯛꯅ ꯌꯥꯝꯈ꯭ꯔꯦꯗ꯫ ꯀꯨ ꯃꯌꯥꯝ ꯑꯁꯤꯗꯤ ꯀꯅꯥꯅ ꯁꯦꯕꯥ ꯇꯧꯒꯗꯧꯔꯤꯕ? ꯃꯐꯝ ꯑꯁꯤꯗ ꯂꯩꯀꯥꯏꯒꯤ ꯃꯤꯑꯣꯏꯁꯤꯡ ꯑꯁꯤꯁꯨ ꯄꯣꯠꯂꯣꯏꯅꯕ ꯀꯅꯥꯒꯨꯝꯕ ꯑꯃꯠꯇꯁꯨ ꯂꯩꯇ꯭ꯔꯦ꯫" ꯑꯁꯤ ꯍꯥꯏꯔꯒ ꯋꯥꯈꯜꯗ ꯈꯜꯂꯛꯏ꯫ ꯑꯁꯨꯝꯅ ꯂꯩꯔꯤꯉꯩ ꯃꯇꯝ ꯑꯗꯨꯗ ꯀꯨꯁꯤꯡ ꯑꯁꯤꯁꯨ ꯃꯁꯥ ꯃꯊꯟꯇ ꯀꯅꯥꯒꯨꯝꯕ ꯑꯃꯅ ꯃꯅꯨꯡꯂꯣꯝꯗꯒꯤ ꯒꯣꯛ ꯒꯣꯛ ꯂꯥꯎꯅ ꯊꯤꯟꯕꯒꯨꯝ ꯇꯧꯔꯛꯂꯦ꯫ ꯁꯦꯂꯨꯡꯕ ꯃꯗꯨ ꯎꯕ ꯃꯇꯝꯗ ꯃꯍꯥꯛ ꯃꯁꯥꯗ ꯀꯔꯤꯒꯨꯝꯕ ꯑꯃ ꯏꯈꯟ ꯈꯜꯂꯤ꯫ "ꯑꯣꯍꯣ, ꯂꯩꯀꯥꯏꯒꯤ ꯂꯩꯔꯤꯕ ꯌꯨꯝꯊꯣꯡ ꯈꯨꯗꯤꯡꯃꯛꯇ ꯂꯩꯔꯤꯕ ꯃꯤꯄꯨꯝ ꯈꯨꯗꯤꯡꯃꯛꯀꯤ ꯀꯨ ꯃꯌꯥꯝꯁꯤꯡ ꯑꯁꯤ ꯃꯁꯤ ꯑꯣꯏꯕ ꯇꯥꯔꯦ꯫ ꯈꯨꯟꯇꯥꯛ ꯂꯥꯟꯁꯤꯕ ꯁꯨꯡꯁꯣꯏ ꯁꯣꯏꯗꯅ ꯊꯣꯛꯂꯒꯗꯕ꯭ꯔꯥ? ꯈꯨꯜ ꯑꯁꯤ ꯃꯇꯥꯡ ꯃꯇꯝ ꯆꯥꯔꯤꯉꯩꯗ ꯀꯜꯍꯧꯗꯕ ꯌꯥꯗ꯭ꯔꯦ꯫ ꯃꯁꯤ ꯃꯈꯥ ꯇꯥꯅ ꯁꯨꯝ ꯁꯥꯡꯊꯈ꯭ꯔꯕꯗꯤ ꯈꯨꯜ ꯑꯁꯤ ꯑꯋꯥꯕꯗ ꯅꯪꯕ ꯍꯥꯏꯕꯗꯨ ꯁꯨꯡꯁꯣꯏ ꯁꯣꯏꯗꯅ ꯊꯣꯛꯂꯒꯗꯧꯔꯤ꯫ ꯑꯁ!" ꯑꯁꯤ ꯍꯥꯏꯔꯒ ꯀꯨ ꯃꯌꯥꯝꯁꯤꯡ ꯑꯗꯨꯒꯤ ꯃꯊꯛꯇ ꯐꯨꯔꯤꯕ ꯌꯨꯄꯤ ꯃꯌꯥꯝꯁꯤꯡ ꯂꯣꯏꯅ ꯐꯀꯥꯏꯔꯛꯇꯨꯅ ꯎꯕꯥꯛ ꯑꯗꯨ ꯍꯦꯛꯇ ꯄꯨꯡꯀꯥꯏ ꯀꯥꯏꯔꯛꯂꯤ꯫ ꯃꯇꯧ ꯑꯗꯨ ꯎꯕ ꯃꯇꯝꯗ ꯃꯥꯏꯕ ꯁꯦꯂꯨꯡꯕ ꯃꯁꯥꯗ ꯀꯔꯤꯒꯨꯝꯕ ꯑꯃ ꯏꯁꯤꯡ ꯆꯤꯡꯅꯔꯛꯂꯕꯅꯤ꯫ ꯑꯁꯨꯝꯅ ꯇꯧꯗꯨꯅ ꯂꯩꯔꯤꯉꯩ ꯃꯇꯝ ꯑꯗꯨꯗ ꯀꯨ ꯃꯅꯨꯡ ꯊꯪꯕ ꯃꯅꯨꯡ ꯑꯗꯨꯗꯒꯤ ꯀꯅꯥꯒꯨꯝꯕ ꯃꯤꯑꯣꯏ ꯃꯌꯥꯝ ꯑꯃꯒꯤ ꯃꯨꯁꯨꯛ ꯃꯨꯁꯨꯛ ꯃꯨꯔꯕ ꯊꯋꯥꯏ ꯃꯤ ꯃꯌꯥꯝ ꯑꯃ ꯄꯥꯏꯊꯣꯛꯂꯛꯈ꯭ꯔꯦ꯫ ꯃꯇꯧ ꯑꯗꯨ ꯎꯕ ꯃꯇꯝꯗ ꯁꯦꯂꯨꯡꯕ ꯃꯁꯥꯁꯤ ꯏꯉꯥꯎ ꯉꯥꯎꯔꯦ꯫ ꯊꯋꯥꯏ ꯃꯌꯥꯝꯁꯤꯡ ꯑꯗꯨ ꯄꯥꯏꯊꯣꯔꯛꯂꯕ ꯃꯇꯨꯡ ꯃꯆꯤ ꯑꯃꯗ ꯄꯨꯂꯞ ꯇꯥꯁꯤꯟꯗꯨꯅ ꯂꯦꯞꯇꯨꯅ ꯂꯩꯈ꯭ꯔꯦ꯫ ꯃꯇꯧꯁꯤꯡ ꯑꯗꯨ ꯎꯕ ꯃꯇꯝꯗ, "ꯑꯣ, ꯑꯥꯗ ꯄꯨꯂꯞ ꯇꯥꯁꯤꯟꯗꯨꯅ ꯂꯦꯞꯇꯨꯅ ꯂꯩꯈ꯭ꯔꯦ꯫ ꯑꯩꯕꯨ ꯊꯋꯥꯏ ꯃꯤꯁꯤꯡ ꯑꯁꯤ ꯑꯃꯨꯛꯇꯪ ꯍꯥꯏꯗꯣꯛꯇꯨꯅ ꯃꯈꯣꯏꯅ ꯄꯨꯂꯞ ꯇꯥꯁꯤꯟꯗꯨꯅ ꯂꯦꯞꯇꯨꯅ ꯂꯩꯔꯤꯕꯁꯤ ꯀꯅꯥꯅꯣ?" ꯑꯁꯤ ꯍꯥꯏꯔꯒ ꯁꯦꯂꯨꯡꯕ ꯃꯟꯇ꯭ꯔ ꯈꯔ ꯁꯣꯜꯂꯒ ꯂꯪꯁꯤꯜꯂꯤ꯫ ꯑꯁꯨꯝꯅ ꯍꯦꯛ ꯂꯪꯁꯤꯟꯕ ꯃꯇꯝꯗ ꯊꯋꯥꯏ ꯃꯌꯥꯝꯁꯤꯡ ꯑꯗꯨ ꯍꯦꯛ ꯀꯣꯏꯄꯥꯏ ꯄꯥꯏꯗꯨꯅ ꯂꯣꯏꯅ ꯍꯦꯛꯇ ꯃꯥꯡꯈ꯭ꯔꯦ꯫ ꯅꯨꯄꯥ ꯑꯃ ꯃꯇꯨꯡ ꯑꯣꯟꯊꯣꯛꯂꯒ ꯐꯤꯃꯨ ꯁꯦꯠꯂꯒ ꯂꯦꯞꯇꯨꯅ ꯂꯩꯕꯗꯣ ꯁꯦꯂꯨꯡꯕ ꯎꯔꯛꯏ꯫ ꯁꯦꯂꯨꯡꯕꯅ, "ꯍꯩ, ꯅꯪ ꯀꯅꯥꯅꯣ? ꯍꯥ? ꯂꯩꯀꯥꯏꯁꯤꯗ ꯊꯣꯛꯂꯤꯕ ꯊꯧꯗꯣꯛꯁꯤꯡ ꯑꯁꯤ ꯅꯪꯅ ꯂꯣꯏꯅ ꯁꯥꯟꯅꯕ꯭ꯔꯥ? ꯍꯥ? ꯅꯪ ꯀꯅꯥꯅꯣ?" ꯅꯨꯄꯥ ꯑꯗꯨꯁꯨ ꯃꯇꯨꯡ ꯑꯣꯟꯊꯣꯛ ꯑꯣꯟꯊꯣꯛꯂꯒ ꯅꯣꯛ ꯅꯣꯛꯇꯨꯅ ꯑꯁꯨꯝꯅ ꯍꯥꯏꯔꯛꯏ, "ꯑꯩ ꯁꯦꯂꯨꯡ, ꯅꯪꯗꯤ ꯑꯍꯜꯒꯤ ꯃꯇꯝ ꯑꯣꯏꯔꯛꯂꯦ꯫ ꯅꯪꯗꯤ ꯂꯥꯏꯒꯤ ꯇꯤꯟꯒꯤ ꯊꯧ ꯇꯧꯒꯗꯕ ꯃꯇꯝ ꯅꯠꯇ꯭ꯔꯦ꯫ ꯆꯠꯂꯣ, ꯅꯪ ꯅꯁꯥꯒꯤ ꯅꯐꯝꯗ ꯆꯠꯂꯨ꯫ ꯍꯧꯖꯤꯛꯇꯤ ꯂꯩꯀꯥꯏ ꯑꯁꯤ ꯑꯩꯅ ꯑꯃꯨꯛ ꯄꯥꯜꯂꯛꯀꯗꯧꯔꯕꯅꯤ꯫" ꯑꯁꯤ ꯍꯥꯏꯔꯒ ꯃꯥꯏꯕ ꯁꯦꯂꯨꯡꯕꯅ ꯃꯃꯥꯏꯗꯨ ꯂꯩꯊꯣꯛꯀꯦ ꯍꯥꯏꯗꯅ ꯍꯦꯛ ꯇꯧꯕ ꯃꯇꯝꯗ ꯃꯐꯝ ꯃꯔꯥꯡ ꯈꯪꯗꯅ ꯃꯥꯡꯈ꯭ꯔꯦ꯫ ꯇꯨꯡꯊꯪꯕ ꯁꯔꯨꯛꯇꯒꯤ ꯀꯅꯥꯒꯨꯝꯕ ꯃꯤꯁꯛ ꯑꯃꯅ ꯄꯣꯞ ꯄꯣꯞ ꯂꯥꯎꯅ ꯐꯨꯔꯛꯏ꯫ ꯁꯦꯂꯨꯡꯕ ꯃꯃꯥꯡꯗ ꯂꯩꯔꯝꯕ ꯃꯤꯁꯛ ꯑꯗꯨꯅ ꯁ꯭ꯋꯥꯏ ꯂꯥꯎꯅ ꯍꯦꯛꯇ ꯃꯥꯡꯈꯤꯕꯗꯨꯗ ꯏꯉꯛ ꯉꯛꯅ ꯂꯩꯕꯅꯤ꯫ ꯇꯨꯡꯊꯪꯕ ꯁꯔꯨꯛꯇꯒꯤ ꯄꯣꯞ ꯄꯣꯞ ꯂꯥꯎꯅ ꯍꯦꯛ ꯐꯨꯔꯛꯄꯗꯨꯗ ꯃꯍꯥꯛꯁꯨ ꯈꯪꯄ꯭ꯔꯦꯛ ꯈꯪꯉꯤ꯫ ꯐꯠ ꯂꯩꯊꯣꯛꯄ ꯃꯇꯝꯗꯗꯤ ꯉꯁꯥꯏ ꯃꯍꯥꯛꯅ ꯎꯈꯤꯕ ꯁꯔꯣꯏ ꯉꯥꯔꯣꯏ ꯃꯌꯥꯝꯁꯤꯡ, ꯊꯋꯥꯏ ꯃꯤ ꯃꯌꯥꯝꯁꯤꯡ ꯑꯗꯨ ꯄꯔꯦꯡ ꯁꯥꯡꯅ ꯂꯦꯞꯂꯒ ꯁꯦꯂꯨꯡꯕ ꯃꯍꯥꯛꯀꯤ ꯃꯁꯥꯗ ꯏꯀꯣꯏ ꯀꯣꯏꯁꯤꯜꯂꯛꯂꯤ꯫ ꯑꯗꯨꯒ ꯃꯍꯥꯛꯀꯤ ꯃꯁꯥ ꯃꯅꯨꯡ ꯑꯁꯤ ꯀꯣꯏꯐꯥꯎ ꯀꯣꯏꯐꯥꯎ ꯐꯥꯎ ꯐꯥꯎꯗꯅ ꯑꯗꯨꯝ ꯆꯠꯄ ꯍꯧꯔꯛꯂꯤ꯫ ꯑꯗꯨꯝꯅ ꯍꯦꯛ ꯇꯧꯔꯛꯄ ꯃꯇꯝꯗ ꯁꯦꯂꯨꯡꯕ ꯃꯁꯥꯗ ꯀꯤꯕꯅꯁꯨ ꯌꯥꯗ꯭ꯔꯦ꯫ ꯁꯦꯂꯨꯡꯕ ꯃꯁꯥꯗꯨ ꯀꯣꯏꯐꯥꯎ ꯀꯣꯏꯐꯥꯎ ꯐꯥꯎꯔꯒ ꯑꯗꯨꯃꯛ ꯆꯠꯄꯗꯨꯗ ꯆꯩꯅꯥꯈꯣꯜ ꯃꯌꯥꯝ ꯑꯃꯁꯨ ꯂꯦꯞꯄ ꯂꯩꯇꯅ ꯐꯥꯎꯕ ꯍꯧꯔꯛꯂꯕꯅꯤ꯫ ꯃꯁꯥꯗꯣ ꯑꯁꯣꯝꯗꯅ ꯇꯥꯏꯕꯪ ꯐꯥꯎꯅ ꯃꯁꯥꯗꯣ ꯊꯔꯣ ꯊꯔꯣ ꯑꯣꯟꯕ ꯍꯧꯔꯛꯂꯦ꯫ ꯑꯁꯨꯝ ꯑꯁꯨꯝ ꯑꯣꯜꯂꯛꯄꯅ ꯐꯃꯥꯡ ꯑꯗꯨꯗ ꯍꯦꯛꯇ ꯇꯥꯔꯛꯏ꯫ ꯃꯍꯥꯛꯀꯤ ꯅꯨꯄꯤ ꯃꯦꯝꯆꯥꯁꯨ ꯃꯍꯥꯛꯅ ꯇꯧꯔꯤꯕ ꯄꯨꯝꯅꯃꯛꯁꯤꯡ ꯑꯗꯨ ꯂꯣꯏꯅ ꯈꯪꯂꯦ꯫ ꯃꯦꯝꯆꯥꯅ, "ꯏ, ꯀꯩꯅꯣ ꯇꯧꯔꯤꯁꯤꯗꯤ? ꯃꯣꯏ ꯄꯥꯕꯨꯡ, ꯁꯦ, ꯃꯣꯏ ꯄꯥꯕꯨꯡ!" ꯑꯁꯤ ꯍꯥꯏꯔꯒ ꯃꯦꯝꯆꯥ ꯐꯃꯨꯡꯗꯒꯤ ꯄꯔꯞ ꯄꯔꯞ ꯀꯨꯝꯊꯔꯛꯂꯤ꯫ ꯑꯗꯨꯒ ꯁꯦꯂꯨꯡꯗ ꯃꯁꯥꯗꯨ ꯅꯣꯝ ꯅꯣꯝꯗꯨꯅ ꯍꯧꯗꯣꯛꯏ꯫ ꯁꯦꯂꯨꯡꯗꯤ ꯃꯁꯥꯗꯨ ꯅꯥꯔꯦ ꯅꯥꯔꯦ ꯍꯥꯏꯗꯨꯅ ꯊꯔꯣ ꯊꯔꯣ ꯑꯗꯨꯃꯛ ꯑꯣꯜꯂꯤ꯫ "ꯑꯁ, ꯀꯩꯅꯣ ꯇꯧꯔꯤꯁꯤꯗꯤ? ꯍꯥꯏ, ꯏꯕꯨꯡꯉꯣ, ꯂꯥꯎ, ꯅꯄꯥꯁꯦ ꯀꯩꯅꯣꯝꯃ ꯇꯧꯈ꯭ꯔꯦ, ꯏꯕꯨꯡꯉꯣ!" ꯑꯁꯤ ꯍꯥꯏꯔꯒ ꯃꯆꯥꯅꯨꯄꯥ ꯕꯤꯀꯥꯁ ꯑꯗꯨ ꯀꯧꯁꯤꯜꯂꯤ꯫ ꯀꯥ ꯊꯪꯅꯅ ꯂꯩꯕꯅꯤꯅ ꯀꯌꯥ ꯊꯣꯏꯅ ꯇꯥꯗꯕ ꯍꯥꯏꯕꯗꯨꯃꯗꯤ ꯇꯧꯗ꯭ꯔꯦ꯫ ꯕꯤꯀꯥꯁꯁꯨ ꯀꯩꯗꯧꯔꯒꯦ ꯍꯥꯏꯗꯅ ꯑꯐꯤꯡ ꯑꯐꯥꯏ ꯑꯣꯏꯅ ꯆꯦꯟꯁꯤꯜꯂꯛꯏ꯫ "ꯍꯥꯏ, ꯏꯁꯤꯡ ꯈꯔ ꯄꯨꯔꯛꯎ, ꯅꯄꯥꯁꯦ ꯀꯩꯅꯣꯝꯃ ꯇꯧꯈ꯭ꯔꯦ꯫" ꯕꯤꯀꯥꯁꯇꯨꯁꯨ ꯃꯄꯥꯅ ꯇꯧꯔꯤꯕ ꯄꯨꯝꯅꯃꯛꯁꯤꯡ ꯑꯁꯤ ꯀꯔꯤꯅꯣ ꯍꯥꯏꯗꯅ ꯃꯍꯥꯛꯁꯨ ꯉꯛꯂꯦ꯫ ꯑꯗꯨꯕꯨ ꯄꯟꯊꯔꯒ ꯂꯩꯕꯗꯤ ꯌꯥꯗꯕꯅꯤꯅ ꯏꯁꯤꯡ ꯈꯨꯖꯥꯏ ꯑꯃ ꯄꯨꯔꯛꯂꯦ꯫ ꯃꯄꯥ ꯊꯔꯣ ꯊꯔꯣ ꯑꯣꯟꯗꯨꯅ ꯂꯩꯔꯤꯕ ꯃꯐꯝ ꯖꯒꯥ ꯃꯄꯥꯒꯤ ꯀꯥꯗꯨꯗ ꯄꯨꯔꯛꯂꯕ ꯃꯇꯨꯡ, ꯁꯦꯂꯨꯡꯕꯗ ꯏꯁꯤꯡ ꯈꯔ ꯈꯤꯛꯂꯦ ꯃꯍꯥꯛꯀꯤ ꯅꯨꯄꯤ ꯃꯦꯝꯆꯥꯅ꯫ ꯑꯁꯨꯝꯅ ꯍꯦꯛ ꯇꯧꯕ ꯃꯇꯝꯗ ꯁꯦꯂꯨꯡꯕ ꯒ꯭ꯌꯥꯟ ꯈꯔ ꯂꯥꯛꯂꯦ꯫ ꯁꯦꯂꯨꯡ ꯃꯁꯥꯗ ꯁꯣꯔ ꯊꯕꯦꯠ ꯊꯕꯦꯠ ꯍꯣꯜꯂꯤ꯫ ꯂꯩꯃꯥꯏꯗ ꯑꯣꯜꯂꯨꯕ ꯃꯌꯥꯝꯁꯤꯡ ꯑꯗꯨꯅ ꯃꯔꯝ ꯑꯣꯏꯔꯒ ꯃꯍꯥꯛꯀꯤ ꯃꯁꯥꯁꯤ ꯐꯃꯥꯡꯗꯒꯤꯒ ꯇꯥꯔꯛꯄꯒ ꯃꯁꯥꯁꯤ ꯆꯩꯅꯥꯈꯣꯜꯅ ꯍꯦꯛꯇ ꯄꯨꯡꯊꯤꯟ ꯊꯤꯟꯗꯣꯛꯂꯕꯅꯤ꯫ ꯅꯥꯁꯨ ꯌꯥꯝꯅ ꯅꯥꯔꯤ꯫ ꯁꯦꯂꯨꯡꯕꯅ, "ꯑꯩ ꯁꯤꯔꯝꯒꯅꯤꯗ, ꯈꯖꯤꯛꯇꯪ ꯉꯥꯏꯗ ꯁꯝꯅꯥꯗꯤ ꯂꯤꯠꯄ꯫ ꯃꯪꯗ ꯀꯩꯀꯩ ꯎꯔꯤꯕꯅꯣ? ꯂꯩꯀꯥꯏ ꯑꯁꯤ ꯃꯑꯣꯡ ꯑꯃ ꯏꯇꯧ ꯇꯧꯒꯗꯧꯔꯤ꯫ ꯂꯩꯀꯥꯏꯁꯤꯗ ꯊꯣꯛꯂꯛꯀꯗꯧꯔꯤꯕ ꯊꯧꯗꯣꯛ ꯃꯌꯥꯝ ꯑꯁꯤ ꯑꯩꯒꯤ ꯃꯤꯠꯇ ꯀꯩ ꯀꯩꯅꯣ ꯈꯔ, ꯆꯥꯎꯔꯥꯛꯄ ꯀꯩꯒꯨꯝꯕ ꯈꯔꯗꯤ ꯎꯕ ꯃꯥꯜꯂꯤ꯫" ꯑꯁꯤ ꯍꯥꯏꯔꯒ ꯁꯦꯂꯨꯡꯕ ꯃꯁꯥꯗ ꯍꯨꯃꯥꯡ ꯑꯅꯞꯄꯤ ꯀꯥꯡꯗꯨꯅ ꯂꯩꯔꯤꯕꯗꯣ ꯃꯆꯥꯅꯨꯄꯥꯅ ꯐꯗꯤ ꯄꯤꯔꯛꯂꯦ꯫ "ꯕꯥꯕꯥ, ꯁꯦ, ꯍꯨꯃꯥꯡ ꯑꯅꯞꯄꯤ ꯀꯥꯡꯂꯤꯕꯗꯣ ꯑꯃꯨꯛꯇꯪ ꯅꯞꯊꯣꯛꯄꯤꯌꯨ꯫" ꯑꯁꯤ ꯍꯥꯏꯔꯒ ꯃꯆꯥꯅꯨꯄꯥꯅ ꯐꯗꯤ ꯄꯤꯔꯛꯄꯗꯣ ꯁꯦꯂꯨꯡꯕꯁꯨ ꯑꯗꯨꯃꯛ ꯇꯞ ꯇꯞ ꯅꯞꯊꯣꯛꯏ꯫ "ꯀꯩꯀꯩ ꯎꯔꯤꯕꯅꯣ ꯃꯪꯗ?" "ꯑꯁ, ꯍꯧꯖꯤꯛ ꯑꯩꯒꯤ ꯃꯪꯗ ꯀꯨ ꯃꯌꯥꯝ ꯑꯃ ꯄꯔꯦꯡ ꯁꯥꯡꯅ ꯈꯨꯜ ꯂꯩꯀꯥꯏꯁꯤꯗ꯫" ꯑꯁꯤ ꯍꯥꯏꯔꯒ ꯁꯦꯂꯨꯡꯕꯅ ꯋꯥꯔꯤ ꯄꯨꯝꯅꯃꯛꯁꯤꯡ ꯑꯗꯨ ꯂꯤꯊꯔꯛꯏ꯫ ꯃꯦꯝꯆꯥꯅ, "ꯍꯟꯗꯛ ꯃꯔꯛꯇꯤ ꯈꯨꯜ ꯂꯩꯀꯥꯏꯁꯤ ꯀꯔꯤꯒꯨꯝꯕ ꯈꯔꯗꯤ ꯑꯗꯨꯃꯛ ꯊꯣꯛꯏ ꯍꯥꯏꯅꯗꯅ ꯂꯩꯀꯥꯏꯒꯤ ꯃꯤꯑꯣꯏꯁꯤꯡꯅꯁꯨ ꯑꯗꯨꯃꯛ ꯍꯥꯏꯅꯔꯕꯅꯤ꯫" "ꯑꯩꯗꯤ ꯆꯤꯡꯅꯕ ꯃꯤꯁꯛ ꯑꯃꯗꯤ ꯂꯩ, ꯑꯗꯨꯕꯨ ꯃꯍꯥꯛꯅ ꯑꯣꯏꯔꯝꯒꯗ꯭ꯔꯥ ꯑꯣꯏꯔꯝꯂꯣꯏꯗꯕ꯭ꯔꯥ? ꯑꯃꯨꯛ ꯃꯍꯥꯛꯅꯅꯤ ꯍꯥꯏꯔꯨꯔꯒꯅ ꯑꯩꯅ ꯑꯃꯨꯛ ꯀꯔꯤ, ꯑꯗꯨꯒ ꯍꯥꯏꯗ꯭ꯔꯒꯅ ꯀꯔꯤ? ꯈꯨꯜ ꯑꯁꯤꯗꯤ ꯀꯟꯗꯕ ꯌꯥꯗꯕꯅꯤ꯫ ꯑꯗꯣ, ꯑꯩꯅ ꯍꯥꯏꯖꯅꯤꯡꯕꯗꯤ ꯃꯤꯁꯛ ꯑꯗꯣ ꯀꯅꯥ ꯃꯥꯟꯒꯦ?" "ꯃꯤꯁꯛ ꯑꯗꯣ ꯍꯧꯖꯤꯛꯀꯤ ꯑꯣꯏꯅꯗꯤ ꯅꯃꯥ ꯅꯆꯥ ꯑꯣꯏꯔꯕꯁꯨ, ꯑꯩꯒꯤ ꯏꯃꯨꯡ ꯃꯅꯨꯡ ꯑꯣꯏꯔꯕꯁꯨ ꯍꯥꯏꯗꯣꯛꯄ ꯌꯥꯗ꯭ꯔꯤ꯫ ꯀꯣꯟꯅ ꯃꯇꯥꯡ ꯆꯥꯕ ꯑꯃꯗ ꯃꯗꯨ ꯍꯥꯏꯗꯣꯛꯄꯅ ꯈ꯭ꯋꯥꯏꯗꯒꯤ ꯐꯒꯅꯤ꯫ ꯍꯧꯖꯤꯛꯀꯤ ꯑꯣꯏꯅꯗꯤ ꯃꯍꯥꯛ ꯀꯅꯥꯅꯣ ꯍꯥꯏꯕ ꯆꯞ ꯆꯥꯅ ꯈꯪꯗ꯭ꯔꯤ꯫" ꯑꯩꯅ ꯁꯨꯝꯅ ꯈꯛꯇꯪꯒꯤ ꯑꯣꯏꯅ ꯁꯤꯡꯅꯕꯒꯤ ꯋꯥꯅꯤ꯫ ꯌꯥꯔꯦꯁꯦ ꯄꯥꯕ꯫ ꯑꯍꯤꯡ ꯑꯁꯤ ꯇꯨꯝꯗꯅ ꯑꯗꯨꯝ ꯍꯧꯈ꯭ꯔꯕꯗꯤ ꯄꯥꯕꯁꯨ ꯍꯌꯦꯡꯗꯤ ꯏꯁꯥ ꯉꯝꯗꯕꯁꯨ ꯌꯥꯏ꯫ ꯄꯥꯕ, ꯇꯨꯝꯅꯕ ꯇꯧꯔꯁꯤ꯫" ꯑꯁꯤ ꯍꯥꯏꯔꯒ ꯁꯦꯂꯨꯡꯕ ꯑꯗꯨꯃꯛ ꯇꯨꯝꯊꯈ꯭ꯔꯦ꯫ ꯑꯁꯨꯝꯅ ꯅꯨꯃꯤꯠ ꯑꯗꯨ ꯍꯧꯈ꯭ꯔꯦ꯫ ꯃꯊꯪꯒꯤ ꯅꯨꯃꯤꯠꯅꯤ꯫ ꯃꯥꯏꯕ ꯆꯩꯇ꯭ꯔꯦꯁꯣꯔꯗ ꯕꯤꯃꯣꯂꯥꯒꯤ ꯄꯩꯁꯥ ꯈꯔ ꯇꯣꯜꯂꯤ꯫ ꯁꯦꯟꯗꯣꯏ ꯆꯠꯄꯤ ꯕꯤꯃꯣꯂꯥꯅꯤ꯫ ꯄꯩꯁꯥ ꯑꯁꯨꯛꯀꯤ ꯃꯇꯤꯛ ꯌꯥꯝꯅ ꯄꯥꯏ꯫ ꯄꯩꯁꯥꯒꯤ ꯑꯋꯥꯠꯄ ꯑꯃꯠꯇ ꯂꯩꯕ ꯏꯃꯨꯡ ꯅꯠꯇꯦ꯫ ꯆꯩꯇ꯭ꯔꯦꯁꯣꯔ ꯃꯍꯥꯛꯀꯤ ꯅꯨꯄꯤ ꯁꯥꯈꯤ ꯅꯥꯔꯤꯉꯩ ꯃꯇꯝꯗ ꯄꯩꯁꯥ ꯈꯔ ꯄꯨꯈꯤꯕꯅꯤ꯫ ꯂꯨꯄꯥ 50,000 ꯂꯩꯔꯤ꯫ ꯁꯤꯡꯉꯛꯀꯦ ꯁꯤꯡꯉꯛꯀꯦ ꯍꯥꯏꯔꯒ ꯁꯨꯡꯁꯤꯡ ꯁꯤꯡꯂꯛꯇ꯭ꯔꯕ ꯄꯩꯁꯥ ꯑꯃ ꯑꯣꯏꯕꯅ ꯕꯤꯃꯣꯂꯥꯒꯤ ꯄꯩꯁꯥꯗꯣ ꯁꯦꯟꯗꯣꯏꯅ ꯑꯁꯨꯝ ꯑꯁꯨꯝ ꯋꯥꯡꯈꯤꯕꯅ ꯄꯩꯁꯥꯗꯣ ꯑꯁꯨꯛꯀꯤ ꯃꯇꯤꯛ ꯌꯥꯝꯅ ꯋꯥꯡꯈ꯭ꯔꯕꯅꯤ꯫ ꯂꯨꯄꯥ ꯂꯥꯈ 2ꯃꯨꯛ ꯁꯨꯖꯤꯟꯈ꯭ꯔꯦ ꯁꯦꯟꯗꯣꯏ ꯈꯛꯇꯗ꯫ ꯕꯤꯃꯣꯂꯥ ꯐꯦꯠ ꯐꯦꯠ ꯍꯥꯏꯗꯨꯅ ꯂꯥꯛꯏ꯫ ꯈꯔ ꯁꯥꯎꯔꯪꯅ ꯂꯥꯛꯄꯅꯤ꯫ ꯆꯩꯇ꯭ꯔꯦꯁꯣꯔꯁꯨ ꯃꯥꯡꯒꯣꯜꯗ ꯇꯨꯃꯤꯟꯅ ꯑꯗꯨꯃꯛ ꯐꯝꯗꯨꯅ ꯂꯩ꯫ ꯆꯥꯛ ꯆꯥꯔꯨꯕꯒꯤ ꯃꯍꯥꯛꯁꯨ ꯃꯌꯥꯗ ꯃꯁꯤꯟ ꯆꯪꯈ꯭ꯔꯦ ꯍꯥꯏꯗꯅ ꯌꯥꯔꯛ ꯍꯟꯗꯨꯅ ꯂꯩ꯫ ꯅꯨꯃꯤꯠꯇꯨꯃꯗꯤ ꯁꯥꯈꯤꯁꯨ ꯆꯥꯛ ꯆꯥꯔꯒ ꯅꯨꯡꯁꯥ ꯌꯥꯏꯔꯒ ꯑꯗꯨꯃꯛ ꯂꯩꯕꯅꯤ꯫ ꯆꯩꯇ꯭ꯔꯦꯁꯣꯔꯅ ꯍꯥꯟꯅ ꯅꯨꯡꯁꯥ ꯌꯥꯏꯔꯒ ꯆꯥꯛ ꯆꯥꯕꯗꯨ ꯇꯣꯛꯂꯕ ꯃꯇꯨꯡ ꯌꯥꯔꯛ ꯍꯟꯗꯨꯅ ꯂꯩꯕꯅꯤ꯫ ꯑꯁꯨꯝꯅ ꯂꯩꯔꯤꯉꯩ ꯇꯥꯟꯖꯥꯗꯨꯗ ꯕꯤꯃꯣꯂꯥ ꯒꯦꯠ ꯑꯗꯨ ꯍꯥꯡꯗꯣꯛꯇꯨꯅ ꯄꯔꯞ ꯄꯔꯞ ꯆꯪꯂꯛꯏ꯫ ꯕꯤꯃꯣꯂꯥꯒꯤ ꯃꯇꯧ ꯑꯗꯨꯗ ꯆꯩꯇ꯭ꯔꯦꯁꯣꯔ ꯍꯥꯏꯐꯦꯠ ꯃꯁꯥꯗ ꯈꯔ ꯈꯖꯤꯛꯇꯪꯗꯤ ꯈꯧꯇꯛ ꯆꯥꯏ꯫ "ꯑꯁ, ꯑꯁꯤꯃꯨꯛ ꯂꯥꯛꯑꯦꯅꯦ ꯇꯧꯔꯤꯁꯤ꯫ ꯄꯩꯁꯥ ꯊꯧꯕ ꯑꯃꯨꯛ ꯂꯥꯛꯂꯤꯕꯅꯤ ꯍꯥꯏꯗꯅ ꯇꯧꯔꯤꯕꯁꯤꯁꯨ꯫ ꯑꯩꯗꯤ ꯍꯩꯅꯔꯣꯏꯗ꯭ꯔꯤꯗ꯫ ꯏꯅꯝꯃ, ꯂꯥꯛꯏꯕ꯭ꯔꯣ? ꯁꯦ, ꯁꯤꯗ ꯐꯤꯗꯥꯁꯤꯗ ꯑꯃꯨꯛꯇꯪ ꯐꯝꯕꯤꯌꯨ꯫" "ꯌꯥꯔꯦ ꯁꯥꯈꯤ, ꯑꯩ ꯄꯩꯁꯥ ꯊꯧꯕ ꯂꯥꯛꯄꯅꯤ, ꯐꯝꯕ ꯂꯥꯛꯄ ꯅꯠꯇꯦ꯫ ꯅꯠꯇꯦ, ꯅꯇꯩ ꯅꯅꯥꯎ ꯑꯅꯤꯅ ꯇꯧꯔꯤꯕꯁꯦ ꯀꯔꯤꯅꯣ? ꯅꯠꯇꯦ, ꯀꯔꯤꯅꯣ?" "ꯀꯩꯅꯣ ꯏꯅꯝꯃ, ꯑꯩꯗꯤ ꯒ꯭ꯌꯥꯟ ꯃꯦꯟꯒ ꯑꯃꯠꯇ ꯇꯥꯗ꯭ꯔꯦ꯫" "ꯇꯥꯔꯣꯏ, ꯅꯈꯣꯏꯗꯤ ꯇꯥꯔꯣꯏ꯫ ꯅꯈꯣꯏꯒꯤ ꯐꯅꯕ ꯁꯤꯜꯂꯀꯥꯟꯗ ꯅꯈꯣꯏꯗꯤ, ꯅꯠꯇꯦ, ꯇꯧꯕꯤꯈꯤꯕ ꯃꯤꯒꯤ ꯃꯃꯜꯁꯨ ꯈꯪꯗꯦ ꯅꯈꯣꯏꯗꯤ꯫" "ꯏꯆꯦ, ꯍꯟꯗꯛ ꯃꯔꯛ ꯑꯁꯤ ꯑꯩꯁꯨ ꯊꯕꯛ ꯁꯨꯕ ꯅꯣꯝꯕ ꯌꯥꯝꯅ ꯀꯥꯟꯅꯗꯦ꯫ ꯅꯤꯡꯊꯝꯊꯥꯒꯤ ꯃꯇꯝꯅ ꯀꯣꯏꯁꯤꯜꯂꯤ꯫ ꯃꯤꯒꯤ ꯂꯧꯕꯨꯛ ꯈꯔ ꯆꯠꯂꯨꯕꯁꯤꯅꯗꯤ ꯑꯩꯁꯨ ꯆꯥꯕ ꯊꯛꯄꯁꯤ ꯅꯣꯡꯃꯒꯤ ꯍꯥꯇꯦ ꯍꯥꯇꯦ ꯈꯔ ꯈꯔ ꯁꯨꯔ ꯅꯣꯝꯂꯒ ꯆꯥꯖꯕ ꯏꯃꯨꯡ ꯑꯣꯏꯕꯅꯤꯅ ꯄꯩꯁꯥꯗꯣ ꯃꯇꯥꯡ ꯃꯇꯝ ꯆꯥꯅ ꯁꯤꯡꯕ ꯉꯝꯗ꯭ꯔꯦ꯫" "ꯍꯦꯔꯥ, ꯆꯩꯇ꯭ꯔꯦꯁꯣꯔ, ꯅꯪ ꯑꯗꯨꯒꯤ ꯋꯥꯍꯩꯗꯣ ꯆꯍꯤ ꯈꯨꯗꯤꯡꯒꯤ ꯍꯥꯏꯗꯨꯅ ꯂꯥꯛꯑꯕꯅꯤ꯫ ꯉꯁꯤꯗꯤ ꯄꯩꯁꯥ ꯈꯔꯗ ꯑꯣꯏꯔꯕꯁꯨ ꯄꯨꯗꯅ ꯆꯠꯂꯣꯏ꯫" "ꯏꯆꯦ, ꯑꯩꯁꯨ ꯁꯤꯡꯅꯕꯗꯤ ꯌꯥꯝꯅ ꯀꯟꯅ ꯍꯣꯠꯅꯔꯤꯕꯅꯤ, ꯑꯗꯨꯗ ꯈꯨꯗꯣꯡ ꯑꯃ ꯏꯆꯥ ꯆꯥꯗꯕꯁꯤꯗ ꯑꯩꯁꯨ ꯀꯔꯤ ꯍꯥꯏꯒꯗꯕꯅꯣ ꯈꯪꯗ꯭ꯔꯦ꯫ ꯆꯩꯇ꯭ꯔꯦꯁꯣꯔ, ꯃꯃꯥꯡ ꯊꯛꯇꯒꯤ ꯍꯧꯔꯒ ꯀꯔꯟ ꯇꯨꯔꯟ ꯑꯗꯨꯝ ꯇꯧꯔꯒ ꯅꯪ ꯊꯩꯔ ꯊꯩꯔꯒ ꯂꯥꯛꯄꯅꯤ꯫ ꯉꯁꯤꯒꯤ ꯅꯨꯃꯤꯠꯁꯤꯃꯗꯤ ꯆꯞ ꯆꯥꯔꯕꯅꯤ꯫ ꯑꯩ ꯄꯩꯁꯥ ꯑꯃꯠꯇ ꯂꯧꯗꯅ ꯑꯩ ꯆꯠꯄ ꯉꯝꯂꯣꯏ꯫ ꯏꯆꯦ, ꯑꯩꯈꯣꯏꯁꯨ ꯏꯆꯦꯒꯤ ꯄꯩꯁꯥꯗꯣ ꯍꯥꯠꯇꯤ ꯍꯥꯠꯂꯣꯏꯗꯅ꯫ ꯀꯔꯤꯒꯤ ꯍꯥꯠꯇꯕꯅꯣ? ꯂꯨꯄꯥ ꯂꯥꯈ 3 ꯁꯨꯖꯤꯜꯂꯛꯂꯕꯅꯤ꯫ ꯂꯥꯈ 3ꯃꯨꯛꯀꯤ ꯁꯨꯖꯤꯜꯂꯛꯂꯕꯁꯤꯗ ꯍꯧꯖꯤꯛ ꯐꯥꯎꯕ ꯀꯩꯗꯧꯔꯤꯒꯦ? ꯄꯩꯁꯥꯗꯣ ꯑꯗꯨꯛꯀꯤ ꯃꯇꯤꯛ ꯌꯥꯝꯃꯤ ꯈꯪꯉꯤ꯫ ꯃꯇꯝ ꯑꯗꯨꯗ ꯑꯩꯁꯨ ꯈꯨꯗꯣꯡ ꯆꯥꯗꯗꯅ ꯄꯩꯁꯥꯗꯣ ꯈꯔ ꯈꯖꯤꯛ ꯂꯧꯈꯤꯕꯅꯤ꯫ ꯄꯩꯁꯥ ꯂꯧꯈꯤꯕꯅꯤ ꯍꯥꯏꯗꯅ ꯑꯩꯁꯨ ꯁꯤꯡꯉꯣꯏꯗꯤ ꯍꯥꯏꯈꯤꯗꯦꯗꯅ꯫ ꯍꯩ, ꯆꯩꯇ꯭ꯔꯦꯁꯣꯔ, ꯌꯦꯡꯉꯨ꯫ ꯅꯪꯅ ꯄꯩꯁꯥ ꯄꯨꯈꯤꯕ ꯃꯇꯝ ꯑꯗꯣ ꯆꯍꯤ ꯀꯌꯥ ꯌꯥꯝꯂꯦ? ꯈꯜꯂꯨ, ꯆꯍꯤ 3-4 ꯁꯨꯖꯤꯜꯂꯛꯂꯕꯅꯤ꯫ ꯃꯁꯤ ꯐꯥꯎꯕꯗ ꯁꯤꯀꯤ ꯑꯃꯐꯥꯎ ꯄꯤꯔꯛꯇ꯭ꯔꯤ꯫ ꯅꯪꯅ ꯄꯨꯈꯤꯕ ꯄꯩꯁꯥꯗꯣ ꯃꯗꯨ ꯐꯥꯎꯕꯗ ꯑꯩꯁꯦ ꯑꯗꯨ ꯈꯛꯇꯪ ꯑꯣꯏꯔꯕꯁꯨ ꯍꯟꯗꯣꯛꯂꯣ ꯍꯥꯏꯔꯒꯦꯅ ꯈꯟꯗꯨꯅ ꯂꯥꯛꯄꯅꯤ꯫ ꯑꯗꯨꯕꯨ ꯅꯪꯒꯤ ꯋꯥꯉꯥꯡ ꯁꯉꯥꯡ ꯑꯁꯤ ꯌꯥꯗꯦ꯫ ꯏꯆꯦ, ꯏꯆꯦꯒꯤ ꯄꯩꯁꯥꯗꯣ ꯑꯩꯅ ꯁꯤꯡꯉꯔꯣꯏ ꯍꯥꯏꯔꯛꯂꯕꯗꯤ ꯏꯆꯦ ꯀꯔꯤ ꯇꯧꯕ ꯉꯝꯒꯅꯤ? ꯑꯗꯨ ꯑꯣꯏꯔꯒꯅ ꯅꯪ ꯄꯨꯂꯤꯁ ꯂꯥꯛꯑꯒ ꯀꯧꯍꯜꯂꯒ ꯅꯪ ꯅꯅꯝꯗꯣ ꯇꯠꯇ꯭ꯔꯤꯕ ꯃꯈꯩ ꯐꯨꯍꯜꯂꯦꯗꯅ꯫ ꯏꯆꯦ, ꯇꯧꯅꯤꯡꯕ ꯇꯧꯖꯧ꯫ ꯏꯆꯦꯒꯤ ꯄꯩꯁꯥꯗꯣ ꯑꯩ ꯁꯤꯡꯕ ꯉꯝꯃꯔꯣꯏ꯫ ꯑꯁꯨꯝꯅ ꯍꯦꯛ ꯍꯥꯏꯖꯤꯜꯂꯛꯄ ꯃꯇꯝ ꯑꯗꯨꯗ ꯆꯩꯇ꯭ꯔꯦꯁꯣꯔꯒꯤ ꯃꯁꯥꯗꯁꯨ ꯁꯥꯎꯕ ꯍꯧꯔꯛꯂꯕꯅꯤ꯫ ꯕꯤꯃꯣꯂꯥꯁꯨ ꯃꯁꯥꯗꯣ ꯁꯥꯎꯕ ꯐꯥꯊꯕ ꯉꯝꯂꯛꯇ꯭ꯔꯦ꯫ ꯑꯁꯨꯝꯅ ꯍꯥꯏꯔꯛꯏ, "ꯐꯩ, ꯐꯩ, ꯑꯗꯨ ꯑꯣꯏꯔꯒꯅ ꯅꯪ ꯏꯃꯨꯡꯗꯒꯤ ꯄꯣꯠ ꯑꯃꯗꯤ ꯁꯣꯏꯗꯅ ꯄꯨꯕ ꯇꯥꯔꯦꯗꯅ꯫" ꯑꯁꯤ ꯍꯥꯏꯔꯒ ꯄ꯭ꯔꯞ ꯄ꯭ꯔꯞ ꯆꯪꯈ꯭ꯔꯦ꯫ ꯆꯩꯇ꯭ꯔꯦꯁꯣꯔꯅ ꯅꯣꯛꯐꯦꯠ ꯇꯧꯔꯒ ꯑꯁꯨꯝꯅ ꯍꯥꯏꯔꯛꯏ, "ꯇꯧ, ꯇꯧ꯫ ꯅꯪꯅ ꯏꯃꯨꯡꯗꯒꯤ ꯄꯣꯠꯆꯩ ꯄꯨꯕ ꯍꯥꯏꯕꯗꯨꯃꯗꯤ ꯑꯣꯏꯊꯣꯛꯂꯔꯣꯏꯗꯕ ꯋꯥꯐꯝꯅꯤ꯫ ꯅꯨꯃꯤꯠꯁꯤꯅ ꯅꯣꯡꯆꯨꯞꯇꯒꯤ ꯊꯣꯛꯂꯛꯂꯀꯥꯟꯗ ꯉꯝꯒꯗ꯭ꯔꯥ?" ꯑꯁꯤ ꯍꯥꯏꯔꯒ ꯃꯊꯟꯇ ꯁꯣꯜꯍꯧꯏ꯫ ꯁꯥꯈꯤꯗꯤ ꯇꯧꯔꯤꯕ ꯄꯨꯝꯅꯃꯛꯁꯤꯡ ꯑꯁꯤꯗ ꯃꯁꯥꯗꯨ ꯏꯉꯛ ꯉꯛꯂꯦ꯫ "ꯑꯁ, ꯃꯣꯏ ꯄꯥꯕꯨꯡ, ꯀꯃꯥꯏꯅ ꯇꯧꯗꯣꯔꯤꯕꯅꯣ?" "ꯍꯥꯏꯔꯥ, ꯇꯨꯃꯤꯟꯅ ꯂꯩꯌꯨꯁꯦ, ꯀꯩꯁꯨ ꯊꯣꯏꯗꯣꯛꯄ ꯇꯧꯕ ꯉꯝꯂꯣꯏ꯫ ꯃꯥꯅ ꯏꯃꯨꯡꯗꯒꯤ ꯄꯩꯁꯥ ꯅꯠꯇ꯭ꯔꯒꯅ ꯄꯣꯠꯆꯩ ꯂꯧꯒꯅꯤ ꯍꯥꯏꯗꯅ ꯆꯪꯈ꯭ꯔꯤꯕꯁꯤ ꯀꯩꯁꯨ ꯑꯃꯠꯇ ꯇꯧꯕ ꯉꯝꯂꯣꯏ꯫ ꯁꯨꯝ ꯌꯦꯡꯉꯨ, ꯌꯦꯡꯕꯕꯨ ꯂꯦꯞꯇ꯭ꯔꯕꯗꯤ ꯀꯨꯝꯍꯩꯗꯤ ꯑꯃꯠꯇ ꯋꯥꯠꯇꯅ ꯂꯩꯔꯒꯗꯕꯅꯤ꯫" ꯑꯁꯤ ꯍꯥꯏꯔꯒ ꯆꯩꯇ꯭ꯔꯦꯁꯣꯔꯁꯨ ꯇꯨꯃꯤꯟꯅ ꯑꯗꯨꯃꯛ ꯂꯩꯍꯧꯏ, ꯅꯣꯛꯐꯦꯠ ꯇꯧꯔꯒ꯫ ꯑꯁꯣꯝꯗꯅ ꯏꯃꯨꯡꯗ ꯍꯦꯛ ꯆꯪꯂꯛꯄ ꯃꯇꯝꯗ ꯆꯥꯛꯈꯨꯝ ꯊꯪꯕ ꯃꯥꯏꯀꯩ ꯁꯣꯝꯗ ꯃꯤ ꯑꯃ ꯂꯩꯕꯒꯨꯝꯅ ꯈꯥꯡꯗ ꯀꯔꯤꯒꯨꯝꯕ ꯈꯔ ꯉꯧꯕꯒꯨꯝꯅ ꯃꯈꯣꯜ ꯈꯔ ꯇꯥꯕ ꯍꯧꯔꯛꯂꯤ꯫ ꯕꯤꯃꯣꯂꯥ ꯄ꯭ꯔꯞ ꯄ꯭ꯔꯞ ꯆꯪꯂꯛꯏ꯫ "ꯏꯁ! ꯃꯇꯩ ꯃꯅꯥꯎ ꯈꯛꯇ ꯂꯩꯕ ꯏꯃꯨꯡ ꯑꯁꯤꯗ ꯀꯅꯥꯅ ꯈꯥꯡ ꯑꯁꯤ ꯉꯧꯔꯤꯕ? ꯉꯧꯕ ꯇꯥꯎꯕꯒ ꯌꯥꯝꯅ ꯇꯧꯔꯤ ꯃꯥꯜꯂꯤ꯫ ꯃꯔꯤ ꯃꯇꯥꯒ ꯃꯤꯒ ꯂꯥꯛꯏꯕ꯭ꯔꯥ? ꯃꯗꯨꯁꯨ ꯃꯥꯟꯗꯦꯗ꯫" ꯑꯁꯤ ꯍꯥꯏꯔꯒ ꯐꯦꯐꯥ ꯐꯦꯐꯥ ꯍꯥꯏꯔꯒ ꯕꯤꯃꯣꯂꯥ ꯆꯥꯛꯈꯨꯝ ꯇꯝꯅ ꯑꯗꯨꯃꯛ ꯆꯪꯂꯛꯏ꯫ ꯆꯥꯛꯈꯨꯝ ꯇꯝꯅ ꯍꯦꯛ ꯆꯪꯂꯛꯄ ꯃꯇꯝꯗ ꯕꯤꯃꯣꯂꯥ ꯃꯍꯥꯛꯀꯤ ꯃꯁꯥꯗꯨ ꯏꯉꯥꯎ ꯉꯥꯎꯔꯦ꯫ ꯃꯁꯥꯗꯨꯁꯨ ꯇꯧꯔꯝꯂꯤꯕ ꯐꯤꯕꯝꯁꯤꯡ ꯑꯗꯨꯗ ꯁ꯭ꯋꯥꯏ ꯂꯥꯎꯕ ꯑꯃ ꯐꯥꯎꯈ꯭ꯔꯦ꯫ ꯆꯥꯛꯈꯨꯝꯗ ꯍꯦꯛ ꯆꯪꯂꯛꯄ ꯃꯇꯝꯗ ꯀꯅꯥꯒꯨꯝꯕ ꯑꯃꯠꯇ ꯍꯦꯛ ꯂꯩꯔꯝꯗꯦ꯫ ꯑꯗꯨꯒ ꯆꯥꯛꯈꯨꯝꯒꯤ ꯂꯩꯔꯤꯕ ꯃꯥꯏꯀꯩ ꯑꯁꯣꯝꯗ ꯍꯥꯏꯐꯦꯠ ꯌꯦꯡꯁꯤꯜꯂꯨꯕ ꯃꯇꯝꯗ ꯈꯥꯡꯗ ꯀꯔꯤꯗ ꯉꯥ ꯉꯧꯕꯩ ꯃꯈꯣꯜ ꯊꯣꯛꯈ꯭ꯔꯕꯁꯨ ꯀꯔꯤꯒꯨꯝꯕ ꯑꯃꯠꯇ ꯍꯦꯛ ꯂꯩꯔꯝꯗꯦ꯫ ꯕꯤꯃꯣꯂꯥ ꯃꯁꯥꯗ ꯏꯉꯛ ꯉꯛꯅ, "ꯏ, ꯍꯧꯖꯤꯛꯇ ꯈꯥꯡ ꯉꯧꯈꯤꯕ ꯇꯥꯏꯅꯦ꯫ ꯅꯠꯇꯦ, ꯀꯔꯤꯒꯨꯝꯕ ꯄꯣꯠꯁꯛ ꯑꯃ ꯉꯧꯈꯤꯕꯒꯨꯝꯅ ꯃꯈꯣꯜ ꯈꯔ ꯊꯣꯛꯈꯤꯕ ꯇꯥꯏꯅꯦ꯫" ꯑꯁꯤ ꯍꯥꯏꯔꯒ ꯂꯩꯔꯤꯉꯩ ꯃꯇꯝ ꯑꯗꯨꯗ ꯀꯣꯜ ꯂꯤꯛ ꯃꯌꯥꯝꯁꯤꯡ ꯑꯗꯨ ꯃꯐꯝ ꯃꯔꯥꯡ ꯈꯪꯗꯅ ꯑꯃꯒ ꯑꯃꯒ ꯀꯣꯏꯂꯪ ꯂꯪꯗꯨꯅ ꯁꯥꯟꯅꯕ ꯍꯧꯔꯛꯂꯤ꯫ ꯇꯧꯔꯤꯕ ꯃꯑꯣꯡ ꯃꯇꯧꯁꯤꯡ ꯑꯗꯨ ꯕꯤꯃꯣꯂꯥ ꯃꯁꯥꯗ ꯀꯤꯁꯨ ꯀꯤꯔꯤ꯫ ꯑꯗꯨꯒ ꯃꯑꯣꯡ ꯃꯇꯧꯁꯤꯡ ꯑꯁꯤ ꯎꯔꯨꯕꯗ ꯃꯍꯥꯛꯀꯤ ꯃꯁꯥꯁꯤ ꯍꯩꯅꯗꯕꯅꯁꯨ ꯀꯔꯤꯒꯨꯝꯕ ꯑꯃ ꯇꯧꯔꯛꯂꯤ꯫ ꯑꯁꯨꯝꯅ ꯂꯩꯔꯤꯉꯩ ꯃꯇꯝ ꯑꯗꯨꯗ ꯃꯍꯥꯛꯀꯤ ꯇꯨꯡ ꯊꯪꯕ ꯁꯔꯨꯛ ꯑꯁꯣꯝꯗ ꯀꯅꯥꯒꯨꯝꯕ ꯑꯃꯅ ꯁꯣꯔ ꯃꯄꯤ ꯆꯥꯎꯅ ꯆꯥꯎꯅ ꯍꯣꯜꯂꯒ ꯃꯤꯁꯛ ꯈꯔ ꯀꯣꯏꯆꯦꯟ ꯆꯦꯟꯕꯒꯨꯝ ꯇꯧꯔꯛꯂꯤꯕꯗꯨ ꯃꯈꯣꯜꯁꯨ ꯈꯔ ꯇꯥꯔꯛꯂꯤ꯫ ꯕꯤꯃꯣꯂꯥ ꯑꯌꯨꯛꯀꯤ ꯃꯇꯝ ꯑꯣꯏꯖꯔꯕꯁꯨ ꯃꯁꯥꯗꯨ ꯀꯤꯕꯅꯁꯨ ꯌꯥꯗ꯭ꯔꯦ꯫ ꯑꯁꯨꯝꯅ ꯇꯧꯗꯨꯅ ꯂꯩꯔꯤꯉꯩ ꯃꯇꯝ ꯑꯗꯨꯗ ꯃꯍꯥꯛꯀꯤ ꯇꯨꯡ ꯊꯪꯕ ꯁꯔꯨꯛ ꯑꯗꯨꯗ ꯑꯉꯥꯡ ꯃꯌꯥꯝ ꯑꯃꯅ ꯀꯞꯄ ꯂꯥꯎꯕꯒꯤ ꯈꯣꯟꯖꯦꯜ ꯑꯁꯤ ꯑꯌꯨꯛꯀꯤ ꯃꯇꯝ ꯑꯗꯨꯗ ꯍꯧꯅ ꯍꯧꯅ ꯇꯥꯕ ꯍꯧꯔꯛꯂꯤ꯫ ꯕꯤꯃꯣꯂꯥ ꯇꯧꯔꯤꯕ ꯃꯑꯣꯡ ꯃꯇꯧꯁꯤꯡ ꯑꯁꯤꯗ ꯃꯁꯥꯗꯨ ꯄꯥꯈꯠꯄꯅꯁꯨ ꯂꯩꯕ ꯉꯝꯂꯛꯇ꯭ꯔꯦ꯫ ꯕꯤꯃꯣꯂꯥꯅ, "ꯏꯁ, ꯀꯩꯅꯣ ꯇꯧꯔꯤꯕꯁꯤꯗꯤ? ꯑꯩꯗꯤ ꯏꯁꯥꯁꯤ ꯍꯩꯅꯗꯕꯅ ꯌꯥꯈꯤꯗ꯭ꯔꯦ꯫ ꯃꯇꯩ ꯃꯅꯥꯎ ꯑꯅꯤ ꯆꯪꯂꯒ ꯁꯥꯟꯅꯔꯤꯕ꯭ꯔꯥ?" ꯑꯁꯤ ꯍꯥꯏꯔꯒ ꯕꯤꯃꯣꯂꯥ ꯃꯃꯥꯏꯗꯨ ꯁꯠ ꯂꯩꯊꯣꯔꯛꯄ ꯃꯇꯝꯗ ꯑꯉꯥꯡ ꯃꯆꯥ ꯃꯆꯥ ꯃꯌꯥꯝꯒꯤ ꯃꯃꯤ ꯃꯌꯥꯝꯁꯤꯡ ꯑꯗꯨ ꯌꯨꯝꯌꯥꯏꯗꯨꯗ ꯀꯣꯏꯆꯦꯟ ꯀꯣꯏꯆꯦꯟ ꯆꯦꯟ ꯆꯦꯟꯗꯨꯅ ꯃꯈꯨꯠ ꯌꯥꯎꯗꯕ, ꯃꯈꯣꯡ ꯌꯥꯎꯗꯕ, ꯃꯀꯣꯛ ꯌꯥꯎꯗꯕ ꯑꯉꯥꯡꯁꯤꯡ ꯑꯗꯨꯅ ꯆꯦꯟ ꯆꯦꯟꯗꯨꯅ ꯁꯥꯟꯅꯔꯤꯕꯗꯨ ꯕꯤꯃꯣꯂꯥ ꯃꯍꯥꯛꯀꯤ ꯃꯁꯥꯗꯨꯁꯨ ꯀꯤꯕꯅ ꯌꯥꯗ꯭ꯔꯦ꯫ ꯇꯧꯔꯤꯕ ꯄꯨꯝꯅꯃꯛꯁꯤꯡ ꯑꯁꯤ ꯑꯁꯨꯝꯅ ꯂꯩꯔꯤꯉꯩ ꯃꯇꯝ ꯑꯗꯨꯗ ꯆꯥꯛꯈꯨꯝꯗ ꯂꯩꯔꯤꯕ ꯃꯌꯥꯝꯁꯤꯡ, ꯇꯧꯔꯤꯕ ꯇꯥꯔꯤꯕ ꯃꯌꯥꯝ ꯄꯨꯝꯅꯃꯛꯁꯤꯡ ꯑꯁꯤꯁꯨ ꯂꯣꯏꯅ ꯍꯦꯛꯇ ꯄꯨꯡꯂꯦꯞ ꯂꯦꯞꯈ꯭ꯔꯦ꯫ ꯌꯨꯝꯌꯥꯏꯗ ꯀꯣꯏꯆꯦꯟ ꯀꯣꯏꯆꯦꯟ ꯆꯦꯟꯗꯨꯅ ꯁꯥꯟꯅꯔꯤꯕ ꯑꯉꯥꯡ ꯑꯗꯨꯁꯨ ꯆꯞ ꯆꯞ ꯍꯦꯛꯇ ꯂꯦꯞꯂꯒ ꯕꯤꯃꯣꯂꯥꯗ ꯄꯨꯟꯅ ꯍꯦꯛꯇ ꯌꯦꯡꯂꯛꯏ꯫ ꯃꯇꯧ ꯑꯗꯨꯗ ꯕꯤꯃꯣꯂꯥ ꯃꯁꯥꯁꯤ ꯏꯊꯛ ꯊꯛꯀꯠꯂꯒ ꯌꯥꯝꯅ ꯀꯟꯅ ꯂꯥꯎꯔꯛꯏ꯫ ꯑꯗꯨꯝꯅ ꯍꯦꯛ ꯂꯥꯎꯕ ꯃꯇꯝ ꯑꯗꯨꯗ ꯑꯉꯥꯡꯁꯤꯡ ꯑꯗꯨ ꯃꯐꯝ ꯃꯔꯥꯡ ꯈꯪꯗꯅ ꯁ꯭ꯋꯥꯏ ꯂꯥꯎꯅ ꯍꯦꯛꯇ ꯃꯥꯡꯈ꯭ꯔꯦ꯫ ꯕꯤꯃꯣꯂꯥ ꯈꯥ ꯔꯥꯏ ꯈꯪꯗꯕ ꯃꯈꯩ ꯀꯣꯏꯆꯦꯟ ꯆꯦꯟꯗꯨꯅ ꯑꯗꯨꯃꯛ ꯌꯨꯝ ꯑꯗꯨꯗꯒꯤ ꯃꯄꯥꯜ ꯊꯣꯛꯂꯛꯂꯒ ꯀꯣꯟꯊꯣꯡ ꯇꯝꯅ ꯑꯗꯨꯃꯛ ꯆꯠꯈ꯭ꯔꯦ꯫ ꯁꯥꯈꯤ ꯇꯧꯔꯤꯕ ꯃꯑꯣꯡ ꯃꯇꯧꯁꯤꯡ ꯑꯁꯤꯗ ꯃꯁꯥꯗꯤ ꯏꯉꯛ ꯉꯛꯏ꯫ ꯁꯥꯈꯤꯅ, "ꯃꯣꯏ ꯄꯥꯕ, ꯇꯧꯔꯤꯕꯁꯤꯡ ꯑꯁꯤ ꯀꯔꯤꯅꯣ?" "ꯀꯩꯁꯨ ꯊꯣꯏꯗꯣꯛꯄ ꯇꯧꯗꯦꯗ, ꯁꯤꯅꯤꯗ꯫ ꯃꯤꯒꯤ ꯃꯔꯜ ꯃꯊꯨꯝ ꯃꯠꯀꯦ ꯍꯥꯏꯗꯅ ꯈꯜꯂꯛꯂꯕꯗꯤ ꯁꯤ ꯉꯥꯛꯇꯅꯤ꯫ ꯁꯤꯗꯒꯤ ꯍꯦꯟꯅ ꯈꯨꯗꯣꯡꯊꯤꯕ ꯃꯌꯥꯝ ꯑꯃꯁꯨ ꯅꯪꯂꯛꯀꯗꯧꯔꯤꯕꯅꯤ꯫" ꯑꯁꯤ ꯍꯥꯏꯔꯒ ꯕꯤꯃꯣꯂꯥꯁꯨ ꯃꯁꯥꯗꯨ ꯌꯥꯝꯅ ꯀꯟꯅ ꯀꯟꯅ ꯂꯥꯎꯔ ꯂꯥꯎꯔꯒ ꯑꯗꯨꯃꯛ ꯆꯦꯟꯈ꯭ꯔꯦ꯫ ꯆꯩꯇ꯭ꯔꯦꯁꯣꯔꯁꯨ ꯑꯗꯨꯃꯛ ꯂꯩꯍꯧꯏ꯫ ꯑꯁꯨꯝꯅ ꯅꯨꯃꯤꯠꯇꯨꯒꯤ ꯅꯨꯃꯤꯗꯥꯡ ꯋꯥꯏꯔꯝꯒꯤ ꯃꯇꯝꯅꯤ꯫ ꯕꯤꯃꯣꯂꯥ ꯃꯁꯥꯗꯨ ꯏꯀꯤ ꯀꯤꯔꯗꯨꯅ ꯂꯩꯀꯥꯏꯒꯤ ꯍꯥꯟꯅ ꯑꯣꯏꯔꯝꯕ ꯃꯥꯏꯕ ꯁꯦꯂꯨꯡꯕꯒꯤ ꯃꯅꯥꯛꯇ ꯂꯥꯛꯂꯤ꯫ ꯁꯦꯂꯨꯡꯅ, "ꯏꯕꯦꯝꯃ, ꯑꯩꯒꯤ ꯏꯅꯥꯛꯇ ꯂꯥꯛꯄꯕꯨ ꯀꯔꯤ ꯀꯔꯝꯕ ꯈꯨꯗꯣꯡꯊꯤꯕ ꯊꯣꯛꯂꯕꯒꯦ? ꯀꯔꯤ ꯋꯥ ꯇꯥꯟꯅꯁꯦ ꯍꯥꯏꯕꯅꯣ? ꯏꯕꯦꯝꯃꯅ ꯍꯥꯏꯕꯗꯨ ꯃꯗꯨꯃꯛ ꯇꯥꯟꯅꯁꯤ꯫" "ꯈꯨꯔꯥ, ꯑꯩ ꯈꯨꯔꯥꯒꯤ ꯏꯅꯥꯛꯇ ꯂꯥꯛꯆꯔꯤꯕꯁꯤ ꯌꯥꯝꯅ ꯂꯨꯕ ꯋꯥ ꯑꯃ ꯇꯥꯟꯅꯗꯕ ꯌꯥꯗ꯭ꯔꯕꯅꯤ꯫" "ꯍꯥꯏꯌꯨ, ꯍꯥꯏꯌꯨ꯫ ꯀꯔꯤ ꯋꯥ ꯇꯥꯟꯅꯁꯤꯒꯦ? ꯑꯩꯅ ꯉꯝꯕ ꯑꯣꯏꯔꯕꯗꯤ ꯃꯇꯦꯡ ꯄꯥꯡꯒꯦ꯫" "ꯈꯨꯔꯥ, ꯈꯨꯔꯥꯁꯤ ꯍꯥꯟꯅꯗꯤ ꯂꯩꯀꯥꯏꯁꯤꯒꯤ ꯑꯣꯏꯅ ꯃꯥꯏꯕ ꯑꯐꯕ ꯑꯣꯏꯅ ꯈꯨꯜ ꯂꯩꯀꯥꯏꯁꯤꯒꯤ ꯑꯣꯏꯅ ꯊꯧ ꯄꯨꯔꯝꯂꯤꯕꯅꯤ꯫ ꯑꯗꯣ ꯈꯨꯔꯥ, ꯑꯩ ꯉꯁꯤꯗꯤ ꯈꯨꯔꯥꯗ ꯅꯍꯥꯟꯈꯩ ꯈꯨꯔꯥꯅ ꯇꯧꯔꯨꯗ꯭ꯔꯕ ꯊꯕꯛ ꯃꯌꯥꯝꯁꯤꯡ ꯑꯗꯣ ꯑꯃꯨꯛꯇꯪꯗꯤ ꯇꯧꯕꯤꯗ ꯌꯥꯗ꯭ꯔꯦ꯫ ꯑꯩ ꯈꯨꯔꯥꯒꯤ ꯀꯌꯥꯅꯣ ꯃꯇꯤꯛ ꯆꯥꯕ ꯃꯃꯜ ꯑꯗꯣ ꯀꯌꯥꯅꯣ ꯑꯩ ꯄꯤꯖꯒꯦ꯫" "ꯏꯕꯦꯝꯃ, ꯑꯩ ꯁꯤꯒꯤ ꯊꯕꯛ ꯑꯁꯤ ꯊꯥꯗꯣꯛꯄ ꯌꯥꯝꯅ ꯀꯨꯏꯔꯕꯅꯤ꯫ ꯑꯗꯨꯕꯨ ꯍꯟꯗꯛ ꯈꯨꯜ ꯂꯩꯀꯥꯏꯁꯤꯗ ꯇꯧꯔꯛꯂꯤꯕ ꯃꯌꯥꯝꯁꯤꯡ, ꯃꯤꯅ ꯅꯤꯡꯐꯨꯡ ꯅꯤꯡꯐꯨꯡ ꯉꯥꯡꯅꯔꯤꯕ ꯃꯌꯥꯝ ꯑꯁꯤ, ꯂꯩꯀꯥꯏꯒꯤ ꯃꯪꯐꯝ ꯑꯁꯤꯗꯁꯨ ꯀꯩ ꯀꯩꯅꯣ ꯈꯔ ꯌꯥꯝꯅ ꯇꯥꯕꯒꯨꯝ ꯇꯧꯔꯛꯂꯤ꯫ ꯑꯩꯒꯤ ꯃꯪ ꯍꯥꯗꯁꯨ ꯍꯟꯗꯛꯇꯤ ꯁꯈꯤꯅꯥ ꯀꯩ ꯀꯩꯅꯣ ꯈꯔ ꯄꯤꯕꯒꯨꯝ ꯇꯧꯏ꯫ ꯑꯩ ꯂꯥꯏꯒꯤ ꯇꯤꯟꯒꯤ ꯊꯧ ꯑꯁꯤ ꯃꯇꯝ ꯀꯨꯏꯅ ꯁꯥꯡꯅ ꯇꯣꯛꯂꯒꯦ ꯍꯥꯏꯗꯅ ꯋꯥꯈꯜꯗꯁꯨ ꯈꯜꯂꯕꯅꯤ꯫ ꯑꯗꯨꯕꯨ ꯏꯕꯦꯝꯃꯒꯤ ꯏꯁꯥꯗ ꯀꯔꯤ ꯆꯤꯡꯅꯕ ꯂꯩꯔꯤ? ꯏꯕꯦꯝꯃꯅ ꯇꯥꯟꯅꯁꯤ ꯍꯥꯏꯕꯗꯣ ꯃꯗꯨꯃꯛ ꯇꯧꯁꯤ꯫" "ꯈꯨꯔꯥ, ꯑꯩꯗꯤ ꯏꯁꯥꯁꯤ ꯄꯥꯈꯠꯄꯅ ꯌꯥꯗ꯭ꯔꯕꯅꯤ꯫ ꯉꯁꯤ ꯑꯌꯨꯛꯇꯣ ꯑꯩ ꯆꯩꯇ꯭ꯔꯦꯁꯣꯔ ꯍꯣꯏꯗ ꯄꯩꯁꯥ ꯊꯧꯕ ꯆꯠꯂꯨꯕꯅꯤ꯫ ꯑꯗꯨꯒꯗꯤ ꯃꯍꯥꯛꯅꯁꯨ ꯄꯩꯁꯥꯗꯨ ꯄꯤꯃꯜꯂꯛꯇꯕꯗꯨꯗ ꯑꯩꯁꯨ ꯃꯍꯥꯛꯀꯤ ꯏꯃꯨꯡ ꯃꯅꯨꯡꯗ ꯂꯩꯕ ꯄꯣꯠꯂꯝ ꯈꯔꯗ ꯑꯣꯏꯔꯕꯁꯨ ꯄꯨꯈꯤꯒꯦ ꯍꯥꯏꯗꯅ ꯆꯥꯛꯈꯨꯝ ꯇꯝꯅ ꯆꯪꯕ ꯃꯇꯝꯗ ꯃꯥꯒꯤ ꯆꯥꯛꯈꯨꯝ ꯑꯗꯨꯗ ꯈꯥꯡꯗ ꯀꯔꯤꯒꯨꯝꯕ ꯈꯔ ꯉꯧꯕꯒꯨꯝ ꯃꯈꯣꯜ ꯈꯔ ꯇꯥꯔꯛꯏ꯫ ꯑꯩꯅ ꯍꯦꯛ ꯆꯪꯕ ꯃꯇꯝꯗ ꯀꯔꯤꯒꯨꯝꯕ ꯑꯃꯠꯇꯁꯨ ꯂꯩꯔꯝꯗꯦ꯫ ꯑꯗꯨꯒ ꯑꯩ ꯀꯔꯤꯒꯤꯅꯣ ꯈꯪꯗꯦ, ꯑꯃꯨꯛ ꯊꯣꯔꯛꯀꯦ ꯍꯥꯏꯗꯅ ꯇꯧꯕꯗꯁꯨ ꯇꯨꯡ ꯊꯪꯕ ꯁꯔꯨꯛ ꯑꯁꯤꯗ ꯃꯤ ꯃꯌꯥꯝ ꯑꯃ ꯀꯣꯏꯆꯦꯟ ꯀꯣꯏꯆꯦꯟ ꯆꯦꯟꯗꯨꯅ ꯁꯥꯟꯅꯕꯒꯨꯝ꯫ ꯑꯁ, ꯈꯨꯔꯥ, ꯑꯩꯅ ꯃꯥꯏ ꯂꯩꯊꯣꯛꯇꯨꯅ ꯍꯦꯛ ꯌꯦꯡꯂꯨꯕ ꯀꯥꯟꯗꯅ ꯌꯨꯝꯌꯥꯏ ꯑꯗꯨꯗ ꯑꯉꯥꯡ ꯃꯌꯥꯝ ꯑꯗꯣ ꯃꯈꯣꯡ ꯌꯥꯎꯗꯕ ꯈꯔ, ꯃꯃꯤꯠ ꯌꯥꯎꯗꯕ ꯈꯔ, ꯃꯈꯣꯡ ꯌꯥꯎꯗꯕ ꯈꯔ, ꯑꯩꯒꯤ ꯃꯤꯠ ꯑꯁꯤꯅ ꯃꯁꯦ ꯃꯔꯥꯡ ꯑꯣꯏꯅ ꯂꯣꯏꯅ ꯎꯔꯛꯂꯕꯅꯤ꯫ ꯑꯗꯨꯗ ꯑꯩꯁꯨ ꯏꯁꯥꯁꯦ ꯀꯤꯕ ꯍꯦꯟꯃꯟꯈꯤꯕꯅ ꯌꯥꯝꯅ ꯀꯟꯅ ꯂꯥꯎꯔꯒ ꯑꯗꯨꯝ ꯆꯦꯟꯊꯣꯔꯛꯂꯤ꯫ ꯑꯣ, ꯅꯍꯥꯟ ꯃꯈꯩ ꯑꯩꯅ ꯏꯁꯥꯁꯦ ꯆꯤꯡꯅ ꯆꯤꯡꯅꯗꯅ ꯂꯥꯛꯄ ꯃꯤꯁꯛ ꯑꯗꯣ ꯅꯪꯅ ꯉꯁꯤꯗꯤ, ꯅꯪꯅ ꯑꯩꯉꯣꯟꯗ ꯑꯣꯏꯅ ꯅꯪꯅ, ꯑꯩꯅ ꯅꯍꯥꯟ ꯃꯈꯩꯗꯒꯤ ꯄꯥꯎꯈꯨꯝ ꯑꯣꯏꯅ ꯄꯥꯝꯗꯨꯅ ꯂꯩꯔꯝꯕ ꯋꯥꯍꯩ ꯑꯗꯣ ꯑꯩ ꯉꯁꯤꯗꯤ ꯅꯪꯒꯤ ꯅꯁꯥꯃꯛꯇꯒꯤ ꯑꯩ ꯇꯥꯕ ꯐꯪꯂꯦ꯫ ꯀꯩꯁꯨ ꯇꯧꯔꯣꯏ, ꯀꯩꯁꯨ ꯇꯧꯔꯣꯏ꯫ ꯁꯦ, ꯍꯧꯖꯤꯛꯇꯤ ꯃꯍꯥꯛꯀꯤ ꯃꯇꯝꯁꯨ ꯂꯣꯏꯔꯛꯀꯗꯧꯔꯕꯅꯤ꯫ ꯀꯩꯁꯨ ꯊꯣꯏꯅ ꯑꯋꯥꯕ ꯇꯧꯔꯨꯅꯨ꯫ ꯑꯁꯤ ꯍꯥꯏꯔꯒ ꯂꯥꯏꯁꯣꯟ ꯇꯤꯟꯁꯣꯟ ꯈꯔ ꯇꯧꯔꯦ ꯕꯤꯃꯣꯂꯥ ꯁꯦꯂꯨꯡꯕꯅ꯫ ꯁꯦꯂꯨꯡꯕ ꯕꯤꯃꯣꯂꯥꯅ ꯗꯈꯤꯅꯥ ꯇꯧꯕꯁꯨ ꯀꯔꯤꯒꯨꯝꯕ ꯑꯃꯠꯇ ꯍꯦꯛ ꯂꯧꯍꯧꯗ꯭ꯔꯦ꯫ ꯑꯁꯨꯝ ꯇꯧꯗꯅ ꯕꯤꯃꯣꯂꯥ ꯍꯔꯥꯎ ꯍꯔꯥꯎꯗꯅ ꯑꯗꯨꯃꯛ ꯆꯠꯈ꯭ꯔꯦ꯫ ꯅꯨꯃꯤꯗꯥꯡꯒꯤ ꯃꯇꯝ ꯌꯧꯁꯤꯜꯂꯛꯂꯦ꯫ ꯆꯩꯇ꯭ꯔꯦꯁꯣꯔ ꯉꯁꯥꯏ ꯇꯧꯈꯤꯕ ꯊꯧꯑꯣꯡꯁꯤꯡ ꯑꯗꯨ ꯃꯍꯥꯛꯁꯨ ꯃꯁꯥꯗ ꯁꯥꯎꯅꯤꯡꯕ ꯀꯌꯥ ꯃꯔꯨꯝ ꯑꯃ ꯈꯟꯖꯤꯟ ꯈꯟꯖꯤꯜꯂꯨꯔꯒ ꯃꯍꯥꯛꯁꯤ ꯄꯪꯁꯥꯎꯗ ꯁꯥꯎꯔꯛꯏ꯫ ꯆꯩꯇ꯭ꯔꯦꯁꯣꯔꯅ ꯑꯩꯒꯤ ꯏꯃꯨꯡꯃꯛꯁꯤꯗ ꯃꯍꯥꯛꯅ ꯍꯦꯛꯇ ꯆꯪꯂꯒ, ꯈꯪꯂꯣꯏꯗ꯭ꯔꯥ? ꯅꯪ ꯑꯍꯤꯡꯒꯤ ꯃꯇꯝ ꯑꯁꯤꯗ ꯅꯪꯒꯤ ꯅꯁꯥꯗꯨ ꯍꯤꯡꯊꯠ ꯊꯠꯈꯤ꯫ ꯑꯁꯤ ꯍꯥꯏꯔꯒ ꯆꯩꯇ꯭ꯔꯦꯁꯣꯔꯁꯨ ꯋꯥꯈꯜꯗ ꯖꯥꯠ ꯖꯥꯠ ꯌꯥꯝꯅ ꯈꯜꯂꯛꯂꯒ ꯅꯨꯃꯤꯗꯥꯡꯒꯤ ꯄꯨꯡ 12 ꯇꯥꯕ ꯉꯥꯏꯔꯛꯂꯦ꯫ ꯑꯁꯣꯝꯗꯅ ꯑꯃꯥꯏꯕ ꯁꯦꯂꯨꯡꯁꯨ ꯃꯍꯥꯛꯀꯤ ꯃꯁꯥꯗꯨ ꯈꯨꯜ ꯂꯩꯀꯥꯏ ꯑꯁꯤꯗ ꯇꯧꯔꯛꯀꯗꯕ ꯄꯨꯝꯅꯃꯛꯁꯤꯡ ꯉꯥꯛꯊꯣꯛ ꯁꯦꯡꯗꯣꯛꯅꯕ ꯃꯇꯝ ꯀꯨꯏꯅ ꯁꯥꯡꯅ ꯃꯍꯥꯛꯁꯨ ꯃꯟꯇ꯭ꯔ ꯁꯣꯜꯂꯨꯗ꯭ꯔꯕ ꯃꯗꯨꯒꯤ ꯃꯇꯨꯡꯗ ꯃꯍꯥꯛꯀꯤ ꯂꯥꯏꯔꯤꯛꯁꯤꯡ ꯑꯗꯨ ꯄꯨꯊꯣꯔꯛꯂꯤ꯫ ꯃꯦꯝꯆꯥꯅ, "ꯑꯦ, ꯀꯩꯗꯧꯒꯦ ꯍꯥꯏꯔꯤꯕꯅꯣ?" "ꯂꯥꯏꯔꯤꯛ ꯃꯌꯥꯝꯁꯤꯡ ꯑꯁꯤ ꯃꯇꯝ ꯀꯨꯏꯅ ꯁꯥꯡꯅ ꯃꯃꯥꯡꯗꯒꯤ ꯄꯥꯕꯤꯗ꯭ꯔꯕꯅꯤꯅ ꯎꯐꯨꯜꯅꯁꯨ ꯃꯌꯥꯝ ꯑꯃ ꯂꯣꯏꯅ ꯍꯦꯛꯇ ꯄꯨꯡꯃꯣꯠ ꯃꯣꯠꯂꯤ꯫ ꯅꯨꯄꯤ, ꯈꯨꯜ ꯂꯩꯀꯥꯏꯁꯤꯒꯤ ꯑꯣꯏꯅ ꯑꯩꯁꯨ ꯀꯔꯤꯒꯨꯝꯕ ꯈꯔꯗꯤ ꯇꯧꯗꯕ ꯌꯥꯗꯕꯅꯤ꯫ ꯌꯦꯡꯉꯣ, ꯅꯪꯒ ꯅꯆꯥꯅꯨꯄꯥꯒꯁꯨ ꯑꯩꯅ ꯅꯍꯥꯟ ꯎꯈꯤꯕ ꯀꯨ ꯃꯌꯥꯝꯁꯤꯡ ꯑꯗꯣ, ꯃꯗꯨꯒꯤ ꯃꯔꯛ ꯑꯗꯨꯗ ꯅꯃꯥ ꯅꯆꯥꯁꯨ ꯃꯃꯤ ꯁꯃꯤ ꯑꯣꯏꯅ ꯑꯩꯅꯁꯨ ꯈꯔ ꯎꯈꯤꯕꯒꯨꯝ ꯇꯧꯏ꯫ ꯈꯨꯜ ꯂꯩꯀꯥꯏꯁꯤ ꯑꯩ ꯀꯟꯗꯕ ꯌꯥꯗꯕꯅꯤ꯫" ꯑꯁꯤ ꯍꯥꯏꯔꯒ ꯁꯦꯂꯨꯡꯕꯁꯨ ꯃꯅꯤꯡꯊꯣꯡ ꯇꯝꯅ ꯑꯗꯨꯃꯛ ꯊꯣꯛꯈ꯭ꯔꯤ꯫ ꯑꯁꯣꯝꯗꯅ ꯆꯩꯇ꯭ꯔꯦꯁꯣꯔ ꯄꯨꯡ 12 ꯇꯥꯔꯛꯂꯕ ꯃꯇꯝ ꯑꯗꯨꯗ ꯃꯁꯥꯁꯦ ꯀꯔꯤꯒꯨꯝꯕ ꯑꯃ ꯏꯇꯧ ꯇꯧꯔꯒ ꯊꯛ ꯊꯛ ꯅꯤꯛꯄ ꯃꯈꯩ ꯂꯥꯏꯁꯣꯟ ꯇꯤꯟꯁꯣꯟ ꯇꯧꯕ ꯍꯧꯔꯛꯂꯦ꯫ "ꯍꯥꯏ ꯍꯥꯏ, ꯆꯠꯂꯣ, ꯀꯁꯥ ꯑꯄꯨꯝꯕ ꯁꯥ, ꯕꯤꯃꯣꯂꯥꯒꯤ ꯃꯌꯨꯝꯗ ꯅꯈꯣꯏ ꯆꯠꯂꯣ, ꯑꯗꯨꯒ ꯃꯍꯥꯛꯀꯤ ꯊꯣꯡꯒꯥꯜ ꯑꯗꯨꯗ ꯅꯈꯣꯏꯅ ꯇꯧꯕ ꯌꯥꯕ ꯁꯞꯇ꯭ꯔ ꯈꯔ ꯇꯧꯊꯣꯛꯎꯔꯣ꯫ ꯃꯇꯥꯡ ꯃꯇꯝꯅ ꯇꯟꯖꯥꯅ ꯌꯥꯔꯛꯂꯕꯗꯤ, ꯃꯇꯥꯡ ꯃꯇꯝꯅ ꯍꯦꯛꯇ ꯌꯥꯔꯛꯂꯕꯗꯤ ꯕꯤꯃꯣꯂꯥꯒꯤ ꯊꯋꯥꯏꯗꯨꯁꯨ ꯁꯠꯀꯗꯕꯅꯤ꯫ ꯉꯁꯥꯏ ꯇꯧꯔꯝꯕ ꯄꯨꯝꯅꯃꯛꯁꯤꯡ ꯑꯩ ꯏꯁꯥꯗ ꯈꯟꯖꯤꯟ ꯈꯟꯖꯤꯜꯂꯨꯔꯒ ꯍꯦꯟꯅ ꯍꯦꯟꯅ ꯏꯁꯥꯗ ꯃꯩꯆꯥꯛ ꯐꯥꯎꯔꯛꯄꯒꯨꯝ ꯇꯧꯔꯛꯂꯤ ꯍꯧꯖꯤꯛꯇ꯫ ꯆꯠꯂꯣ, ꯅꯈꯣꯏ ꯆꯠꯂꯣ꯫" ꯑꯁꯨꯝꯅ ꯍꯥꯏꯈꯤꯕ ꯃꯇꯝꯗ ꯑꯉꯥꯡ ꯑꯄꯨꯝꯕ ꯃꯌꯥꯝꯁꯤꯡ ꯑꯗꯣ ꯂꯥꯎ ꯂꯥꯎꯗꯅ ꯀꯞ ꯀꯞꯇꯅ ꯕꯤꯃꯣꯂꯥ ꯍꯣꯏꯒꯤ ꯃꯌꯨꯝ ꯇꯝꯅ ꯑꯗꯨꯃꯛ ꯂꯥꯛꯂꯦ꯫ ꯑꯁꯣꯝꯗꯅ ꯁꯦꯂꯨꯡꯕ ꯃꯟꯇ꯭ꯔ ꯈꯔ ꯁꯣꯜꯂꯒ ꯃꯍꯥꯛꯀꯤ ꯃꯁꯥꯗꯨꯗ ꯀꯩꯒꯨꯝꯕ ꯈꯔ ꯇꯧꯔꯛꯂꯦ꯫ "ꯏꯄꯥ ꯏꯕꯨꯡꯉꯣ, ꯈꯨꯜ ꯂꯩꯀꯥꯏꯁꯤꯗ ꯇꯥꯔꯛꯀꯗꯕ ꯐꯠꯇꯕ ꯗꯁꯥ ꯂꯃꯟ ꯃꯌꯥꯝꯁꯤ, ꯗꯁꯥ ꯃꯌꯥꯝꯁꯤꯡ ꯑꯁꯤ ꯏꯄꯥ ꯏꯕꯨꯡꯉꯣꯅ ꯑꯃꯨꯛꯇꯪꯗꯤ ꯉꯥꯛꯊꯣꯛꯅꯕ ꯅꯆꯥ ꯅꯅꯥꯏꯅ ꯌꯥꯝꯅ ꯆꯦꯠꯅ ꯊꯧꯒꯣꯜꯅ ꯅꯤꯖꯔꯤ꯫ ꯏꯄꯥ ꯏꯕꯨꯡꯉꯣꯅ ꯈꯨꯜ ꯑꯁꯤ ꯀꯟꯕꯤꯗ꯭ꯔꯒꯗꯤ ꯃꯇꯝ ꯄꯨꯝꯅꯃꯛꯀꯤ ꯑꯣꯏꯅ ꯑꯗꯨꯃꯛ ꯋꯥꯗꯨꯅ ꯂꯩꯕ ꯍꯥꯏꯕꯗꯨ ꯑꯣꯏꯒꯗꯧꯔꯤ꯫ ꯅꯍꯥꯅ ꯃꯥꯏꯕ ꯁꯥꯔꯕꯗꯤ ꯃꯪ ꯊꯜꯂꯤ ꯍꯥꯏꯕꯗꯨ ꯃꯗꯨꯃꯛ ꯆꯞ ꯆꯥꯅ ꯍꯦꯛ ꯊꯣꯛꯀꯗꯧꯔꯤ꯫" ꯑꯁꯤ ꯍꯥꯏꯔꯒ ꯃꯥꯏꯕ ꯁꯦꯂꯨꯡꯕ ꯃꯈꯨꯠꯇ ꯃꯟꯇ꯭ꯔ ꯈꯔ ꯁꯣꯜꯂꯒ ꯁ꯭ꯋꯥ ꯍꯥꯏꯗꯅ ꯑꯃꯨꯛꯇꯪ ꯂꯪꯊꯣꯛꯈ꯭ꯔꯦ꯫ ꯑꯁꯨꯝꯅ ꯍꯦꯛ ꯂꯪꯊꯣꯛꯈꯤꯕ ꯀꯥꯟ ꯑꯗꯨꯗ ꯃꯍꯥꯛꯀꯤ ꯃꯁꯥꯁꯤꯁꯨ ꯀꯩꯒꯨꯝꯕ ꯑꯃ ꯏꯇꯧ ꯇꯧꯔꯒ ꯃꯁꯥꯁꯦ ꯐꯨꯛ ꯍꯧꯒꯠꯂꯛꯂꯦ꯫ ꯃꯥꯏꯕ ꯁꯦꯂꯨꯡꯕ ꯃꯃꯤꯠ ꯆꯦꯖꯦꯟ ꯎꯏꯁꯤꯜꯂꯤ꯫ ꯑꯗꯨꯒ ꯃꯨꯔꯨꯝ ꯃꯨꯔꯨꯝ ꯁꯣꯜꯂꯕ ꯃꯇꯨꯡꯗ ꯃꯍꯥꯛꯀꯤ ꯃꯁꯥꯗꯨ ꯃꯈꯨꯠ ꯂꯣꯟꯅꯈ꯭ꯔꯦ꯫ ꯑꯁꯣꯝꯗꯅ ꯕꯤꯃꯣꯂꯥꯒꯤ ꯃꯍꯥꯛꯀꯤ ꯃꯌꯨꯝ ꯇꯝꯅ ꯐꯠꯇꯕ ꯑꯉꯥꯡ ꯑꯄꯨꯝꯕ ꯃꯌꯥꯝꯁꯤꯡ ꯑꯗꯣ ꯀꯞ ꯀꯞꯇꯅ ꯑꯗꯨꯃꯛ ꯂꯥꯛꯏ꯫ ꯕꯤꯃꯣꯂꯥꯒꯤ ꯁꯨꯃꯥꯡ ꯃꯇꯣꯜ ꯌꯧꯕ ꯃꯇꯝꯗ "ꯕꯤꯃꯣꯂꯥ, ꯕꯤꯃꯣꯂꯥ" ꯍꯥꯏꯔ ꯍꯥꯏꯔꯒ ꯑꯉꯥꯡ ꯃꯌꯥꯝꯁꯤꯡ ꯑꯗꯣ ꯀꯞꯄ ꯂꯥꯎꯕ ꯇꯧꯔꯛꯂꯦ꯫ ꯑꯁꯨꯝꯅ ꯍꯦꯛ ꯇꯧꯔꯛꯄ ꯃꯇꯝ ꯑꯗꯨꯗ ꯕꯤꯃꯣꯂꯥ, "ꯏꯁ, ꯀꯩꯅꯣ ꯇꯧꯔꯤꯕꯁꯤꯗꯤ, ꯑꯉꯥꯡ ꯃꯌꯥꯝ ꯑꯁꯤꯗꯤ?" ꯑꯁꯤ ꯍꯥꯏꯔꯒ ꯕꯤꯃꯣꯂꯥ ꯃꯍꯥꯛꯀꯤ ꯃꯁꯥꯗꯨ ꯀꯤꯕꯅꯁꯨ ꯊꯛ ꯊꯛ ꯅꯤꯛꯂꯤ꯫ ꯃꯌꯨꯝ ꯑꯗꯨꯗ ꯃꯁꯥ ꯑꯃꯗꯤ ꯃꯍꯥꯛꯀꯤ ꯅꯨꯄꯥ, ꯃꯅꯦꯝ ꯃꯀꯨ ꯃꯌꯥꯝꯁꯤꯡ ꯑꯗꯨꯁꯨ ꯏꯁꯤ ꯁꯤꯅ ꯇꯨꯝꯊꯔꯤꯉꯩ ꯃꯇꯝꯅꯤ꯫ ꯕꯤꯃꯣꯂꯥ ꯃꯍꯥꯛꯀꯤ ꯅꯥꯀꯣꯡꯗ ꯈꯛꯇ ꯇꯥꯔꯛꯄꯅꯤ꯫ ꯑꯗꯨꯅ ꯑꯇꯩ ꯃꯌꯥꯝꯁꯤꯡ ꯑꯗꯨꯗꯤ ꯀꯅꯥꯒꯨꯝꯕ ꯑꯃꯠꯇ ꯍꯧꯒꯠꯅꯗꯦ꯫ ꯕꯤꯃꯣꯂꯥ ꯃꯍꯥꯛꯀꯤ ꯅꯥꯀꯣꯡꯗ ꯈꯛꯇ ꯇꯥꯔꯕ ꯑꯣꯏꯕꯅ ꯃꯍꯥꯛꯁꯨ ꯑꯗꯨꯝ ꯍꯧꯒꯠꯇꯨꯅ ꯃꯈꯣꯜ ꯃꯌꯥꯝꯁꯤꯡ ꯑꯁꯤ ꯃꯍꯥꯛ ꯃꯁꯥꯁꯨ ꯀꯤꯔꯦ ꯀꯤꯔꯦ ꯍꯥꯏꯗꯅ ꯑꯗꯨꯃꯛ ꯈꯟꯗꯨꯅ ꯂꯩ꯫ ꯑꯁꯨꯝꯅ ꯂꯩꯔꯤꯉꯩ ꯃꯇꯝ ꯑꯗꯨꯗ ꯕꯤꯃꯣꯂꯥꯒꯤ ꯃꯍꯥꯛꯀꯤ ꯅꯨꯄꯥꯒꯤ ꯈꯣꯟꯖꯦꯜ ꯑꯣꯏꯅ ꯇꯧꯕ ꯅꯨꯄꯥ ꯑꯃꯒꯤ ꯈꯣꯟꯖꯦꯜꯗ ꯃꯃꯥꯡ ꯊꯣꯡ ꯑꯁꯤ ꯊꯣꯛꯈꯤꯕꯒꯨꯝꯅ ꯃꯈꯣꯜ ꯈꯔꯁꯨ ꯇꯥꯕ ꯍꯧꯔꯛꯂꯤ꯫ ꯕꯤꯃꯣꯂꯥꯅ, "ꯇꯥꯕ꯭ꯔꯣ? ꯅꯪꯕꯨ ꯃꯄꯥꯜꯗ ꯊꯣꯛꯀꯦ ꯍꯥꯏꯔꯤꯕ꯭ꯔꯣ? ꯇꯥꯕ꯭ꯔꯣ?" ꯑꯁꯨꯝꯅ ꯀꯧꯏ꯫ ꯑꯗꯨꯕꯨ ꯀꯅꯥꯒꯨꯝꯕ ꯑꯃꯠꯇ ꯈꯨꯝꯂꯛꯇꯦ꯫ ꯕꯤꯃꯣꯂꯥ ꯃꯍꯥꯛꯀꯤ ꯃꯁꯥꯁꯤꯁꯨ ꯀꯔꯤꯒꯨꯝꯕ ꯑꯃꯗꯤ ꯏꯈꯟ ꯈꯜꯂꯛꯂꯤ꯫ "ꯑꯩꯒꯤ ꯅꯨꯄꯥꯁꯤ ꯃꯄꯥꯜ ꯊꯣꯛꯂꯕꯗꯤ ꯃꯍꯥꯛ ꯁꯣꯏꯗꯅ ꯁꯤꯕ ꯇꯥꯔꯦ꯫" ꯑꯁꯤ ꯍꯥꯏꯔꯒ ꯕꯤꯃꯣꯂꯥ ꯃꯄꯥꯜ ꯇꯝꯅ ꯑꯗꯨꯃꯛ ꯊꯣꯛꯀꯦ ꯇꯧꯏ꯫ ꯑꯗꯨꯕꯨ ꯊꯣꯡ ꯑꯗꯨꯗꯤ ꯀꯅꯥꯒꯨꯝꯕ ꯑꯃꯠꯇꯅ ꯍꯥꯡꯗꯣꯛꯂꯝꯗꯦ꯫ "ꯍꯧꯖꯤꯛ ꯉꯥꯏꯍꯥꯛꯇꯪꯒꯤ ꯃꯃꯥꯡꯗ ꯍꯥꯡꯗꯣꯛꯂꯝꯕ ꯊꯣꯡ ꯑꯗꯨꯅ ꯀꯅꯥ?" ꯑꯁꯤ ꯍꯥꯏꯔꯒ ꯃꯍꯥꯛꯀꯤ ꯃꯁꯥꯗꯁꯨ ꯋꯥꯍꯪ ꯖꯥꯠ ꯖꯥꯠ ꯍꯪꯖꯔꯤ꯫ ꯑꯁꯣꯝꯗꯅ ꯀꯝꯗꯧꯔꯤ? ꯑꯃꯥꯏꯕ ꯆꯇ꯭ꯔꯦꯁꯣꯔ ꯃꯆꯤꯜꯗ ꯃꯨꯔꯨꯝ ꯃꯨꯔꯨꯝ ꯁꯣꯜꯂꯒ ꯂꯥꯏꯁꯣꯟ ꯇꯤꯟꯁꯣꯟ ꯁꯣꯟꯕꯃꯛ ꯂꯦꯞꯄ ꯂꯩꯇ꯭ꯔꯤ꯫ ꯃꯆꯤꯜꯗꯁꯨ ꯕꯤꯃꯣꯂꯥ, ꯕꯤꯃꯣꯂꯥ ꯍꯥꯏꯔ ꯍꯥꯏꯔꯒ ꯑꯗꯨꯃꯛ ꯁꯣꯜꯂꯤ꯫ ꯕꯤꯃꯣꯂꯥ ꯃꯍꯥꯛꯀꯤ ꯃꯁꯥꯁꯦ ꯀꯔꯤꯒꯨꯝꯕ ꯑꯃꯠꯇ ꯍꯦꯛ ꯆꯪꯗ꯭ꯔꯕꯅꯤ꯫ ꯉꯁꯥꯏ ꯃꯥꯏꯕ ꯁꯤꯂꯨꯡꯕꯒꯤ ꯃꯅꯥꯛꯇ ꯂꯥꯛꯂꯝꯕ ꯃꯗꯨꯅ ꯃꯔꯝ ꯑꯣꯏꯔꯒ ꯖꯟꯇ꯭ꯔ ꯑꯃ ꯁꯤꯔꯛꯄꯗꯨꯅ ꯃꯍꯥꯛꯁꯤ ꯂꯥꯏꯒꯤ ꯇꯤꯟꯒꯤ ꯀꯩꯒꯨꯝꯕ ꯑꯃꯠꯇ ꯍꯦꯛ ꯆꯪꯗ꯭ꯔꯕꯅꯤ꯫ ꯃꯄꯨꯔꯣꯏꯕꯒꯤ ꯀꯥ ꯇꯝꯅ ꯑꯗꯨꯃꯛ ꯂꯥꯛꯏ꯫ ꯑꯁꯨꯝꯅ ꯍꯦꯛ ꯂꯥꯛꯄ ꯃꯇꯝ ꯑꯗꯨꯗ ꯃꯄꯨꯔꯣꯏꯕꯗꯨꯗꯤ ꯏꯁꯤ ꯁꯤꯕ ꯃꯈꯩ ꯑꯗꯨꯃꯛ ꯇꯨꯝꯊꯔꯤ꯫ ꯉꯥꯏꯍꯥꯛꯇꯪꯒꯤ ꯃꯇꯨꯡꯗ ꯕꯤꯃꯣꯂꯥꯒꯤ ꯏꯃꯨꯡ ꯑꯁꯤꯁꯨ ꯀꯅꯥꯒꯨꯝꯕ ꯑꯃꯅ ꯆꯦꯟꯕ ꯆꯣꯡꯕ ꯇꯧꯔꯒ ꯁꯥꯖꯦꯜ ꯁꯥꯟꯅꯕꯒꯤ ꯃꯈꯣꯜ ꯌꯥꯝꯅ ꯇꯥꯕ ꯍꯧꯔꯛꯂꯦ꯫ ꯏꯃꯨꯡ ꯂꯝꯌꯥꯏꯁꯤꯗ ꯁꯨꯔꯨ ꯁꯨꯔꯨ ꯅꯩꯈꯥꯏꯕꯒꯨꯝꯅ ꯀꯅꯥꯒꯨꯝꯕ ꯃꯤꯑꯣꯏ ꯑꯃ ꯂꯩꯕꯒꯨꯝꯅ ꯃꯈꯣꯜ ꯈꯔ ꯇꯥꯕ ꯍꯧꯔꯛꯂꯕꯅꯤ꯫ ꯑꯁꯨꯝꯅ ꯂꯩꯔꯤꯉꯩ ꯃꯇꯝ ꯑꯁꯤꯗ ꯕꯤꯃꯣꯂꯥ ꯃꯍꯥꯛꯀꯤ ꯃꯁꯥꯁꯤ ꯏꯊꯛ ꯊꯛꯀꯠꯂꯤ꯫ ꯃꯍꯥꯛꯀꯤ ꯅꯨꯄꯥꯒꯤ ꯃꯅꯥꯛ ꯇꯝꯅ ꯑꯗꯨꯃꯛ ꯆꯪꯁꯤꯜꯂꯤ꯫ ꯌꯨꯝ ꯑꯁꯤꯒꯤ ꯑꯀꯣꯏꯕꯗꯁꯨ ꯁꯟ ꯏꯔꯣꯏ ꯃꯌꯥꯝ ꯑꯃꯅ ꯅꯩꯊꯦꯛ ꯅꯩꯊꯦꯛꯇꯅ ꯃꯈꯣꯜ ꯈꯔ ꯇꯥꯕꯒꯨꯝ ꯍꯧꯔꯛꯂꯤ꯫ ꯑꯁꯨꯝꯅ ꯂꯩꯔꯤꯉꯩ ꯇꯥꯟꯖꯥꯗꯨꯗ ꯃꯍꯥꯛꯀꯤ ꯅꯨꯄꯥꯗꯨꯒꯤ ꯀꯥꯡꯊꯣꯜ ꯑꯗꯨꯒꯤ ꯃꯅꯥꯛꯇ ꯄ꯭ꯔꯞ ꯄ꯭ꯔꯞ ꯆꯪꯁꯤꯜꯂꯤ꯫ ꯑꯗꯨꯒ ꯕꯤꯃꯣꯂꯥꯅ, "ꯇꯥꯕ꯭ꯔꯥ? ꯇꯥꯕ꯭ꯔꯥ? ꯁꯦ, ꯑꯃꯨꯛꯇ ꯃꯤꯠ ꯄꯥꯡꯂꯣꯁꯦ꯫" ꯃꯍꯥꯛꯀꯤ ꯅꯨꯄꯥꯗꯨꯁꯨ ꯍꯧꯒꯠꯂꯛꯏ꯫ "ꯀꯩꯗꯧꯔꯒꯦ?" "ꯇꯨ, ꯇꯥꯔꯤꯕ ꯃꯈꯣꯜ ꯃꯌꯥꯝ ꯑꯁꯤ ꯑꯩꯗꯤ ꯏꯁꯥꯁꯦ ꯀꯤꯕꯅ ꯌꯥꯗ꯭ꯔꯦ꯫" ꯕꯤꯃꯣꯂꯥꯒꯤ ꯅꯨꯄꯥꯗꯨꯁꯨ ꯃꯈꯣꯜ ꯑꯗꯨ ꯑꯗꯨꯃꯛ ꯇꯥꯏ꯫ "ꯑꯦ, ꯀꯩꯅꯣ ꯁꯤꯗꯤ?" "ꯈꯪꯗꯦ ꯑꯩꯁꯨ꯫ ꯉꯁꯥꯏ ꯑꯩꯅ ꯆꯩꯇ꯭ꯔꯦꯁꯣꯔꯒꯤ ꯃꯅꯥꯛꯇ ꯀꯩ ꯀꯩꯅꯣ ꯄꯩꯁꯥ ꯈꯔ ꯊꯧꯕ ꯆꯠꯂꯨꯕꯗꯣ, ꯃꯗꯨꯗꯁꯨ ꯑꯩꯁꯤ ꯀꯩ ꯀꯩꯅꯣ ꯌꯥꯝꯅ ꯎꯔꯛꯏ꯫ ꯑꯗꯨꯒ ꯑꯩꯁꯤ, ꯏꯁꯥꯁꯤ ꯇꯧꯔꯤꯕ ꯄꯨꯝꯅꯃꯛꯁꯤꯡ ꯑꯁꯤ ꯉꯁꯥꯏ ꯑꯩꯅ ꯃꯈꯣꯏꯒꯤ ꯏꯃꯨꯡꯗ ꯀꯩ ꯀꯩꯅꯣ ꯈꯔ ꯃꯨꯜꯂꯒ ꯄꯨꯔꯛꯀꯦ ꯍꯥꯏꯗꯅ ꯇꯧꯕꯗꯣ, ꯑꯗꯨꯝꯅ ꯍꯦꯛ ꯇꯧꯈꯤꯕꯗꯨꯗꯒꯤ ꯑꯩꯅ ꯌꯨꯝꯗ ꯍꯜꯂꯛꯂꯒ ꯅꯨꯃꯤꯗꯥꯡꯋꯥꯏꯔꯝꯒꯤ ꯃꯇꯝ ꯑꯗꯨꯗ ꯈꯨꯔꯥ ꯁꯦꯂꯣꯡꯒꯤꯗ ꯆꯠꯂꯒ ꯑꯩꯁꯤ ꯀꯩ ꯀꯩꯅꯣ ꯈꯔ ꯂꯥꯏ ꯇꯤꯟꯒꯤ ꯊꯧ ꯈꯔ ꯇꯧꯔꯨꯕꯅꯤ꯫ ꯃꯗꯨꯅ ꯑꯩꯁꯤ ꯏꯁꯥꯁꯤ ꯈꯔ ꯐꯕꯅꯤ, ꯅꯠꯇ꯭ꯔꯕꯗꯤ ꯑꯩꯒꯤ ꯊꯋꯥꯏꯁꯤ ꯁꯛꯈꯤꯒꯗꯧꯔꯕꯅꯤ꯫" ꯑꯁꯤ ꯍꯥꯏꯔꯒ ꯉꯁꯥꯏ ꯃꯍꯥꯛꯀꯤ ꯅꯨꯄꯥꯁꯨ ꯃꯃꯥꯡ ꯊꯣꯡ ꯇꯝꯅ ꯊꯣꯛꯀꯦ ꯇꯧꯕꯗꯣ ꯃꯗꯨ ꯂꯣꯏꯅ ꯍꯥꯏꯔꯛꯂꯦ꯫ ꯃꯍꯥꯛꯀꯤ ꯅꯨꯄꯥꯅ, "ꯌꯥꯔꯦꯁꯦ, ꯇꯨꯃꯤꯟꯅ ꯂꯩꯌꯨ꯫ ꯇꯧꯔꯤꯕ ꯇꯥꯔꯤꯕ ꯃꯌꯥꯝ ꯑꯁꯤ ꯑꯩꯈꯣꯏꯁꯨ ꯉꯥꯏꯍꯥꯛꯇꯪ ꯂꯩꯔꯒ ꯐꯕ꯭ꯔꯥ ꯌꯦꯡꯁꯤ꯫" ꯑꯁꯤ ꯍꯥꯏꯔꯒ ꯇꯨꯃꯤꯟꯅ ꯂꯩ꯫ ꯉꯥꯏꯍꯥꯛꯇꯪꯒꯤ ꯃꯇꯨꯡꯗ ꯑꯁꯣꯝꯗꯅ ꯆꯩꯇ꯭ꯔꯦꯁꯣꯔ ꯁꯣꯟꯕ ꯌꯥꯕ ꯁꯣꯜꯂꯕ ꯃꯇꯨꯡ ꯕꯤꯃꯣꯂꯥꯒꯤ ꯊꯋꯥꯏ ꯑꯁꯤ ꯂꯧꯒꯦ ꯍꯥꯏꯕꯗꯨ ꯉꯝꯗ꯭ꯔꯦ꯫ ꯌꯨꯝꯌꯥꯏ ꯐꯥꯎꯕꯗ ꯄꯨꯁꯤꯜꯂꯛꯂꯕꯁꯨ ꯕꯤꯃꯣꯂꯥꯒꯤ ꯃꯁꯥꯗ ꯃꯍꯥꯛꯀꯤ ꯐꯠꯇ꯭ꯔꯕ ꯂꯥꯏ ꯃꯌꯥꯝꯁꯤꯡ ꯑꯗꯨꯅ ꯁꯣꯛꯀꯦ ꯍꯥꯏꯕꯗꯨ ꯉꯝꯗ꯭ꯔꯦ꯫ ꯕꯤꯃꯣꯂꯥꯅ, "ꯑꯁ, ꯁꯦ, ꯑꯩꯗꯤ ꯏꯁꯥꯁꯦ ꯀꯤꯔꯛꯂꯦ꯫ ꯐꯃꯨꯡ ꯑꯁꯤꯗ ꯑꯩ ꯀꯥꯈꯠꯂꯛꯀꯦ꯫" ꯑꯁꯤ ꯍꯥꯏꯔꯒ ꯕꯤꯃꯣꯂꯥꯁꯨ ꯀꯥꯈꯠꯂꯛꯏ꯫ ꯑꯁꯣꯝꯗꯅ ꯁꯦꯂꯨꯡꯕꯅ ꯊꯥꯔꯛꯈꯤꯕ ꯂꯥꯏ ꯃꯌꯥꯝꯁꯤꯡ ꯑꯗꯨ ꯂꯥꯛꯄ ꯃꯇꯝꯗ ꯆꯩꯇ꯭ꯔꯦꯁꯣꯔꯅ ꯊꯥꯔꯛꯄ ꯂꯥꯏꯁꯤꯡ ꯑꯗꯨ ꯃꯌꯥꯛ ꯆꯝꯂꯦ꯫ ꯆꯩꯇ꯭ꯔꯦꯁꯣꯔ ꯁꯣꯜꯂꯕꯁꯨ ꯀꯔꯤꯒꯨꯝꯕ ꯑꯃꯠꯇ ꯍꯦꯛ ꯀꯥꯟꯅꯗ꯭ꯔꯦ꯫ ꯆꯩꯇ꯭ꯔꯦꯁꯣꯔꯅ, "ꯑꯦ, ꯀꯅꯥꯅ ꯊꯥꯔꯛꯂꯤꯕ ꯂꯥꯏꯅꯣ ꯁꯤꯅ? ꯑꯦ, ꯁꯤꯗꯤ ꯃꯍꯨ ꯃꯌꯥ ꯌꯥꯝꯅ ꯀꯜꯂꯤꯅ꯫" ꯑꯁꯨꯝꯅ ꯆꯩꯇ꯭ꯔꯦꯁꯣꯔ ꯃꯇꯧꯁꯤꯡ ꯑꯗꯨ ꯏꯉꯛ ꯉꯛꯂꯦ꯫ ꯉꯁꯥꯏ ꯃꯈꯩ ꯕꯤꯃꯣꯂꯥꯒꯤ ꯃꯌꯨꯝꯗ ꯇꯧꯔꯝꯕ ꯂꯥꯡꯂꯝꯕ ꯃꯌꯥꯝꯁꯤꯡ ꯑꯗꯨꯁꯨ ꯆꯞ ꯆꯞ ꯍꯦꯛꯇ ꯂꯦꯞꯈ꯭ꯔꯦ꯫ ꯕꯤꯃꯣꯂꯥꯒꯤ ꯊꯣꯡꯒꯥꯜ ꯑꯁꯤꯗ, "ꯍꯥꯏ, ꯖꯤꯕ ꯃꯆꯥꯁꯥ, ꯑꯩ ꯅꯈꯣꯏꯗ ꯈꯨꯠ ꯊꯥꯅꯤꯡꯗꯦ, ꯆꯠꯈ꯭ꯔꯣ, ꯆꯠꯂꯣ!" ꯑꯁꯨꯝꯅ ꯀꯅꯥꯒꯨꯝꯕ ꯑꯃꯅ ꯈꯣꯟꯊꯥꯡ ꯌꯩꯅ ꯍꯦꯛꯇ ꯂꯥꯎꯔꯛꯏ꯫ ꯑꯁꯣꯝꯗꯁꯨ ꯆꯩꯇ꯭ꯔꯦꯁꯣꯔ ꯇꯧꯔꯤꯕ ꯄꯨꯝꯅꯃꯛꯁꯤꯡ ꯑꯗꯨ ꯂꯣꯏꯅ ꯎꯔꯕꯅꯤ꯫ ꯆꯩꯇ꯭ꯔꯦꯁꯣꯔꯅ, "ꯏ, ꯀꯩꯅꯣ ꯁꯤꯗꯤ?" ꯑꯁꯤ ꯍꯥꯏꯔꯒ ꯆꯩꯇ꯭ꯔꯦꯁꯣꯔ ꯃꯃꯤꯠ ꯆꯦꯖꯦꯠ ꯑꯣꯏꯁꯤꯟꯈ꯭ꯔꯦ꯫ ꯕꯤꯃꯣꯂꯥꯒꯤ ꯍꯛꯆꯥꯡ ꯑꯁꯤꯗ ꯆꯪꯕ ꯉꯝꯗ꯭ꯔꯤꯕ, ꯑꯗꯨꯒ ꯃꯈꯣꯏꯒꯤ ꯏꯃꯨꯡ ꯑꯁꯤꯗ ꯆꯪꯕ ꯉꯝꯗ꯭ꯔꯤꯕ, ꯃꯍꯥꯛꯀꯤ ꯃꯁꯥꯗ ꯁꯣꯛꯄ ꯉꯝꯗ꯭ꯔꯤꯕ, ꯑꯗꯨꯒ ꯀꯅꯥꯒꯨꯝꯕ ꯑꯃꯒꯤ ꯂꯥꯏ ꯂꯥꯛꯂꯗꯨꯅ ꯃꯍꯥꯛꯀꯤ ꯂꯥꯏ ꯃꯌꯥꯝꯁꯤꯡ ꯑꯁꯤ ꯇꯥꯟꯊꯣꯛꯈ꯭ꯔꯤꯕ ꯀꯅꯥꯃꯛꯅ ꯊꯥꯔꯛꯂꯤꯕꯅꯣ ꯍꯥꯏꯗꯅ ꯃꯍꯥꯛꯁꯨ ꯃꯃꯤꯠ ꯆꯦꯠꯆꯦꯠ ꯎꯏꯁꯤꯜꯂꯒ ꯈꯪꯈ꯭ꯔꯦ꯫ "ꯑꯣ, ꯁꯦꯂꯨꯡꯕ, ꯅꯪꯅ ꯑꯣꯏꯔꯦ꯫ ꯅꯪꯅ ꯑꯣꯏꯔꯒꯗꯤ ꯑꯩꯁꯨ ꯅꯪꯒꯤ ꯅꯐꯝꯗ ꯂꯥꯏꯒꯤ ꯇꯤꯟꯒꯤ ꯊꯧ ꯃꯌꯥꯝ ꯑꯁꯤ ꯍꯦꯛꯇ ꯊꯥꯕ ꯇꯥꯔꯦ꯫ ꯑꯩꯅꯗꯤ ꯅꯪꯁꯤ ꯇꯨꯃꯤꯟꯅ ꯂꯩꯒꯗ꯭ꯔꯥ ꯍꯥꯏꯗꯨꯅ ꯋꯥꯈꯜꯗ ꯈꯜꯂꯨꯏ꯫ ꯑꯗꯨꯕꯨ ꯅꯪꯗꯤ ꯇꯨꯃꯤꯟꯅ ꯀꯩꯁꯨ ꯂꯩꯊꯣꯛꯂꯣꯏꯗ꯭ꯔꯤ꯫ ꯇꯧꯔꯤꯕ ꯃꯌꯥꯝ ꯄꯨꯝꯅꯃꯛꯁꯤꯡ ꯑꯁꯤ ꯅꯪꯅ ꯑꯌꯦꯠꯄ ꯑꯣꯏꯔꯛꯂꯒ ꯃꯤꯊꯤꯡꯒꯥꯏ ꯑꯣꯏꯔꯛꯀꯗꯧꯔꯤ꯫ ꯅꯪ ꯈꯪꯒꯅꯤ꯫" ꯑꯁꯤ ꯍꯥꯏꯔꯒ ꯅꯨꯃꯤꯠꯇꯨꯃꯗꯤ ꯂꯥꯏ ꯁꯥꯟꯅꯕꯗꯨ ꯑꯗꯨꯃꯛ ꯇꯣꯛꯈ꯭ꯔꯦ꯫ ꯆꯩꯇ꯭ꯔꯦꯁꯣꯔꯁꯨ ꯃꯈꯥ ꯇꯥꯅ ꯁꯥꯟꯅꯈꯤꯗ꯭ꯔꯦ, ꯑꯗꯨꯃꯛ ꯇꯣꯛꯈ꯭ꯔꯦ꯫ ꯑꯁꯨꯝꯗꯅ ꯑꯃꯥꯏꯕ ꯁꯦꯂꯨꯡꯅ, "ꯁꯤꯌꯥ ꯄꯥꯄꯤ, ꯉꯔꯥꯡ ꯅꯍꯥꯟꯇ ꯂꯥꯏ ꯁꯥꯟꯅꯔꯒ ꯑꯐꯥꯎ ꯈꯛꯁꯨ ꯁꯥꯔꯤ꯫ ꯅꯪꯅ ꯇꯧꯅꯤꯡꯕ ꯇꯧꯔꯛꯎ꯫ ꯈꯨꯜ ꯂꯩꯀꯥꯏꯁꯤꯒꯤ ꯑꯣꯏꯅ ꯑꯩꯅ ꯉꯝꯂꯤꯕ ꯃꯈꯩ ꯉꯥꯛꯊꯣꯛꯀꯅꯤ꯫" ꯑꯁꯤ ꯍꯥꯏꯔꯒ ꯁꯦꯂꯨꯡꯕ ꯅꯨꯃꯤꯠꯇꯨꯒꯤ ꯑꯣꯏꯅ ꯂꯥꯏ ꯁꯥꯟꯅꯕꯗꯨꯁꯨ ꯑꯗꯨꯃꯛ ꯇꯣꯛꯂꯦ꯫ ꯑꯁꯨꯝꯅ ꯃꯊꯪ ꯅꯨꯃꯤꯠꯀꯤ ꯅꯨꯃꯤꯗꯥꯡ ꯋꯥꯏꯔꯝꯒꯤ ꯃꯇꯝꯅꯤ꯫ ꯁꯦꯂꯨꯡꯕ ꯃꯁꯥꯗꯨ ꯍꯤꯡꯈꯣꯜ ꯁꯝꯕꯜ ꯁꯦꯡꯗꯣꯛꯇꯨꯅ ꯑꯗꯨꯃꯛ ꯂꯩꯔꯤ꯫ ꯅꯨꯃꯤꯗꯥꯡ ꯋꯥꯏꯔꯝꯒꯤ ꯃꯇꯝ ꯑꯗꯨꯗ ꯃꯍꯥꯛꯀꯤ ꯅꯨꯄꯤ ꯃꯦꯝꯆꯥꯁꯨ ꯄ꯭ꯔꯞ ꯄ꯭ꯔꯞ ꯏꯁꯤꯡ ꯁꯣꯛꯎꯔꯕ ꯃꯇꯨꯡꯗ ꯂꯥꯛꯏ꯫ "ꯍꯥꯏ, ꯅꯆꯥꯅꯨꯄꯥꯗꯤ?" "ꯈꯪꯗꯦ, ꯀꯗꯥꯏ ꯇꯥꯅ ꯆꯠꯈ꯭ꯔꯕꯅꯣ? ꯃꯁꯤꯒꯤ ꯑꯉꯥꯡꯁꯤꯗ ꯉꯥꯡꯅꯕꯗ ꯑꯩ ꯑꯣꯟꯊꯣꯛꯅ ꯃꯊꯥ ꯁꯥꯒꯗꯧꯔꯤꯗ꯫ ꯍꯟꯗꯛ ꯃꯔꯛ ꯑꯁꯤ ꯀꯔꯤꯒꯨꯝꯕ ꯑꯃ ꯇꯧꯒꯗꯧꯔꯤ꯫ ꯌꯨꯝꯗ ꯉꯟꯅ ꯍꯜꯂꯛꯑꯣ ꯍꯥꯏꯕꯁꯤ ꯁꯨꯡꯌꯥ ꯌꯥꯗꯦ꯫" ꯑꯁꯤ ꯍꯥꯏꯔꯒ ꯁꯦꯂꯨꯡꯕ ꯑꯗꯨꯃꯛ ꯇꯨꯃꯤꯟꯅ ꯂꯩꯔꯝꯃꯤ꯫ ꯍꯤꯡꯈꯣꯜ ꯁꯝꯕꯜꯁꯤꯡ ꯑꯗꯨ ꯑꯁꯨꯝ ꯑꯁꯨꯝ ꯌꯦꯡꯁꯤꯜꯂꯕ ꯃꯇꯨꯡꯗ ꯅꯨꯃꯤꯠ ꯑꯁꯤꯁꯨ ꯈꯪꯍꯧꯗꯅ ꯇꯥꯁꯤꯜꯂꯛꯂꯦ꯫ ꯉꯥꯏꯍꯥꯛꯇꯪꯒꯤ ꯃꯇꯨꯡꯗ ꯃꯆꯥꯅꯨꯄꯥ ꯑꯁꯤ ꯂꯥꯛꯂꯦ꯫ ꯃꯆꯥꯅꯨꯄꯥ ꯂꯥꯛꯂꯕ ꯀꯥꯟꯗ ꯃꯈꯣꯏꯒꯤ ꯍꯤꯡꯈꯣꯜ ꯃꯁꯤ ꯍꯤꯡꯈꯣꯜ ꯃꯇꯣꯜ ꯊꯪꯕ ꯁꯔꯨꯛ ꯑꯗꯣꯝꯗ ꯇꯨꯃꯤꯟꯅ ꯑꯗꯨꯃꯛ ꯂꯦꯞꯄꯤ꯫ ꯁꯦꯂꯨꯡꯕ ꯍꯟꯅ ꯐꯥꯎꯕ ꯌꯦꯡꯗꯦ꯫ ꯃꯆꯥꯅꯨꯄꯥ ꯂꯥꯛꯑꯦ ꯍꯥꯏꯕꯗꯤ ꯑꯗꯨꯃꯛ ꯈꯪꯉꯤ꯫ "ꯍꯥꯏ, ꯆꯠꯂꯣ꯫ ꯅꯪꯒꯤ ꯀꯥꯗ ꯑꯗꯨꯃꯛ ꯆꯪꯉꯨ꯫ ꯅꯪ ꯀꯗꯥꯏ ꯇꯥꯅ ꯆꯠꯂꯨꯔꯤꯕꯅꯣ? ꯏꯄꯥꯅ ꯍꯥꯏꯕꯁꯤ ꯅꯪ ꯑꯃꯨꯛꯇꯪꯗꯤ ꯏꯜꯂꯨ ꯀꯩꯗꯧꯕꯒꯦ, ꯏꯕꯨꯡꯉꯣ? ꯅꯪꯁꯤ ꯐꯅꯁꯨ ꯑꯉꯥꯡ ꯑꯣꯏꯗ꯭ꯔꯕꯅꯤ꯫ ꯉꯥꯡꯅꯕ ꯑꯣꯟꯊꯣꯛꯅ ꯋꯥꯈ꯭ꯔꯦ꯫" ꯑꯁꯨꯝꯅ ꯍꯥꯏꯖꯔꯕꯁꯨ ꯀꯔꯤꯒꯨꯝꯕ ꯑꯃꯠꯇ ꯍꯦꯛ ꯈꯨꯝꯂꯛꯇꯦ꯫ ꯆꯩꯇ꯭ꯔꯦꯁꯣꯔꯅ ꯊꯥꯔꯛꯄꯅꯤ ꯍꯥꯏꯕꯁꯤ ꯁꯦꯂꯨꯡꯕꯗꯤ ꯀꯔꯤꯒꯨꯝꯕ ꯑꯃꯠꯇ ꯈꯪꯗꯦ꯫ ꯃꯃꯥꯏ ꯂꯩꯊꯣꯛꯇꯨꯅ ꯌꯦꯡꯂꯛꯄ ꯃꯇꯝꯗ ꯀꯅꯥꯒꯨꯝꯕ ꯑꯃꯠꯇ ꯍꯦꯛ ꯂꯩꯔꯝꯗꯦ꯫ ꯁꯦꯂꯨꯡꯕ, "ꯏꯁ, ꯃꯥꯡꯉꯦꯗꯅ ꯏꯆꯥꯅꯨꯄꯥꯗꯨꯕꯨ!" ꯑꯁꯤ ꯍꯥꯏꯔꯒ ꯋꯥꯈꯜꯗꯁꯨ ꯈꯜꯂꯤ꯫ ꯉꯥꯏꯍꯥꯛꯇꯪ ꯂꯩꯔꯕ ꯃꯇꯨꯡꯗ ꯕꯤꯀꯥꯁꯁꯨ ꯂꯥꯛꯂꯤ꯫ ꯕꯤꯀꯥꯁ ꯂꯥꯛꯑꯕ ꯀꯥꯟ ꯑꯗꯨꯗ ꯁꯦꯂꯨꯡꯕꯅ ꯑꯁꯨꯝꯅ ꯍꯥꯏꯔꯛꯏ, "ꯍꯥꯏ, ꯅꯪ ꯀꯥꯏ ꯆꯠꯂꯨꯏ? ꯍꯥ? ꯉꯁꯥꯏꯗꯒꯤ ꯃꯊꯥ ꯁꯥꯅ ꯑꯩꯈꯣꯏꯁꯦ ꯅꯪ ꯉꯥꯏꯗꯨꯅ ꯂꯩꯔꯝꯕꯅꯤ꯫" "ꯄꯥꯕ, ꯈꯨꯜꯒꯤ ꯂꯝꯄꯥꯛꯇ ꯉꯥꯏꯍꯥꯛꯇꯪ ꯊꯣꯛꯎꯕꯅꯤ꯫ ꯀꯩ ꯀꯩꯅꯣ ꯈꯔꯁꯨ ꯑꯩ ꯂꯩꯀꯥꯏꯒꯤ ꯑꯍꯜ ꯂꯃꯟꯁꯤꯡꯅ ꯉꯥꯡꯅꯕꯗꯣ ꯇꯥꯔꯛꯄ꯫ ꯑꯗꯨꯒ ꯍꯧꯖꯤꯛ ꯉꯥꯏꯍꯥꯛꯇꯪꯒꯤ ꯃꯃꯥꯡꯗ ꯂꯩꯔꯝꯕꯗꯨꯅ ꯀꯅꯥ? ꯅꯠꯇꯦ, ꯅꯪꯕꯨ ꯌꯨꯝꯗꯒ ꯂꯥꯛꯑꯝꯃꯕ꯭ꯔꯣ?" "ꯄꯥꯕ, ꯑꯩꯗꯤ ꯂꯥꯛꯇ꯭ꯔꯤꯌꯦ꯫ ꯍꯧꯖꯤꯛ ꯂꯥꯛꯏꯕꯁꯤꯅ ꯑꯍꯥꯟꯕꯅꯤ꯫" "ꯑꯩꯒꯤ ꯏꯁꯥꯗ ꯐꯥꯎꯕꯗꯤ, ꯏꯁꯥꯗ ꯐꯥꯎꯕꯗꯤ ꯂꯥꯏꯔꯗꯅ ꯏꯆꯥ ꯅꯨꯄꯥꯁꯤꯗ ꯇꯦꯝꯁꯤꯟꯅꯒꯦ ꯍꯥꯏꯗꯅ ꯈꯜꯂꯛꯂꯕ꯭ꯔꯥ? ꯌꯥꯔꯦ, ꯌꯥꯔꯦ, ꯅꯪꯒꯤ ꯀꯥꯗ ꯆꯪꯉꯣ ꯌꯥꯔꯦ꯫" ꯑꯁꯤ ꯍꯥꯏꯔꯒ ꯀꯩ ꯀꯩꯅꯣ ꯈꯔ ꯍꯥꯏꯔꯝꯃꯤ꯫ ꯉꯥꯏꯍꯥꯛꯇꯪꯒꯤ ꯃꯇꯨꯡꯗ ꯅꯨꯃꯤꯠꯁꯨ ꯄꯨꯡꯇꯥ ꯇꯥꯔꯛꯂꯕꯅꯤ꯫ ꯅꯨꯃꯤꯗꯥꯡꯒꯤ ꯃꯇꯝ ꯌꯧꯁꯤꯜꯂꯛꯂꯕꯗꯨꯗ ꯀꯅꯥꯒꯨꯝꯕ ꯑꯃꯠꯇ ꯌꯨꯝꯗꯒꯤ ꯃꯄꯥꯜ ꯊꯣꯛꯅꯈꯤꯗꯦ꯫ ꯑꯁꯣꯝꯗꯅ ꯀꯝꯗꯧꯔꯤ? ꯆꯩꯇ꯭ꯔꯦꯁꯣꯔ ꯃꯃꯤꯠ ꯃꯅꯥ ꯆꯦꯠꯆꯦꯠ ꯎꯏꯁꯤꯟꯈ꯭ꯔꯦ꯫ ꯂꯩꯀꯥꯏꯒꯤ ꯀꯅꯥꯒꯨꯝꯕ ꯑꯃ ꯊꯋꯥꯏ ꯁꯠꯀꯦ ꯍꯥꯏꯗꯅ ꯃꯍꯥꯛꯀꯤ ꯋꯥꯈꯜꯗ ꯈꯜꯂꯛꯂꯦ꯫ ꯂꯩꯀꯥꯏꯒꯤ ꯀꯤꯁꯟ ꯑꯗꯨꯁꯨ ꯃꯃꯥꯟꯅꯕ ꯑꯃꯒꯤ ꯃꯌꯨꯝꯗ ꯈꯣꯡꯒ꯭ꯔꯥꯎ ꯐꯨꯔꯤꯠ ꯋꯥꯏꯈꯤꯕꯗꯨ ꯂꯧꯕ ꯆꯠꯈꯤꯕꯅꯤ꯫ ꯀꯤꯁꯟꯁꯨ ꯅꯨꯃꯤꯠ ꯇꯥꯔꯦ ꯍꯥꯏꯗꯅ ꯍꯣꯕꯦ ꯍꯣꯕꯦ ꯂꯥꯛꯄꯅꯤ꯫ ꯃꯈꯣꯏꯒꯤ ꯈꯨꯜ ꯑꯁꯦ ꯍꯦꯛ ꯌꯧꯕ ꯃꯇꯝꯗ ꯃꯍꯥꯛꯀꯤ ꯃꯁꯥꯗ ꯅꯨꯡꯁꯤꯠ ꯑꯁꯥꯕꯁꯤ ꯕꯪ ꯂꯥꯎꯅ ꯍꯦꯛꯇ ꯌꯩ꯫ ꯑꯁꯣꯝꯗꯅ ꯆꯩꯇ꯭ꯔꯦꯁꯣꯔ ꯃꯆꯤꯜ ꯑꯁꯤ ꯃꯨꯔꯨꯝ ꯃꯨꯔꯨꯝ ꯁꯣꯜꯂꯒ ꯀꯅꯥꯒꯨꯝꯕ ꯑꯃꯒꯤ ꯊꯋꯥꯏ ꯂꯧꯔꯒ ꯃꯍꯥꯛꯀꯤ ꯂꯥꯏ ꯃꯌꯥꯝꯁꯤꯡ ꯑꯁꯤ ꯃꯄꯥꯡꯒꯜ ꯍꯥꯞꯀꯦ ꯍꯥꯏꯗꯅ ꯑꯗꯨꯃꯛ ꯈꯟꯈ꯭ꯔꯦ꯫ ꯀꯤꯁꯟꯁꯨ, "ꯑꯦ, ꯑꯏꯪꯕ ꯅꯨꯡꯁꯤꯠ ꯍꯨꯝꯃꯛꯀꯦ ꯍꯥꯏꯗ꯭ꯔꯒ ꯀꯔꯤꯅꯣ? ꯅꯤꯡꯊꯝꯊꯥꯒꯤ ꯃꯇꯝ ꯑꯁꯤꯗ ꯀꯗꯥꯏꯗꯒꯤ ꯑꯁꯥꯕ ꯅꯨꯡꯁꯤꯠꯅꯣ?" ꯑꯁꯤ ꯍꯥꯏꯔꯒ ꯀꯤꯁꯟꯁꯨ ꯀꯔꯤꯒꯨꯝꯕ ꯑꯃꯠꯇ ꯈꯟꯕ ꯇꯧꯗ ꯄꯔꯞ ꯄꯔꯞ ꯂꯥꯛꯏ꯫ ꯗꯨꯀꯥꯟꯒꯤ ꯊꯣꯡꯁꯤꯡ ꯑꯁꯤꯁꯨ ꯂꯣꯏꯅ ꯂꯣꯟꯁꯤꯟꯅꯈ꯭ꯔꯕꯅꯤ꯫ "ꯑꯦ, ꯗꯨꯀꯥꯟꯒꯤ ꯊꯣꯡ ꯑꯁꯤꯁꯨ ꯉꯁꯤꯗꯤ ꯉꯟꯅ ꯍꯦꯛꯇ ꯂꯣꯜꯂꯤꯗ꯫ ꯑꯩ ꯌꯨꯝꯗ ꯈꯤꯇꯪ ꯊꯨꯅ ꯆꯠꯇꯕ ꯌꯥꯗ꯭ꯔꯦ꯫" ꯑꯁꯤ ꯍꯥꯏꯔꯒ ꯄ꯭ꯔꯞ ꯄ꯭ꯔꯞ ꯂꯥꯛꯏ꯫ ꯆꯩꯇ꯭ꯔꯦꯁꯣꯔꯒꯤ ꯌꯨꯝꯐꯝ ꯖꯒꯥ ꯑꯁꯤ ꯃꯁꯤ ꯂꯥꯜꯂꯒ ꯆꯠꯀꯅꯤ ꯈꯟꯕꯗ ꯃꯍꯥꯛ ꯃꯁꯥꯁꯤꯁꯨ ꯀꯔꯤꯒꯨꯝꯕ ꯈꯔꯗꯤ ꯑꯗꯨꯃꯛ ꯐꯥꯎꯏ꯫ ꯑꯦ, ꯅꯍꯥꯟ ꯃꯈꯩꯗꯤ ꯀꯩꯁꯨ ꯊꯣꯏꯗꯣꯛꯄ ꯋꯥꯈꯜꯗ ꯈꯟꯕ ꯇꯧꯗ꯭ꯔꯒ ꯁꯤꯒꯤ ꯆꯩꯇ꯭ꯔꯦꯁꯣꯔ ꯍꯥꯏꯔꯤꯕ ꯅꯨꯄꯥ ꯑꯁꯤꯒꯤ ꯃꯌꯨꯝ ꯃꯄꯥ ꯑꯁꯤ ꯂꯥꯜꯂꯒ ꯆꯠꯀꯦ ꯈꯜꯂꯛꯄ ꯃꯇꯝ ꯑꯁꯤꯗꯅ ꯀꯔꯤꯒꯨꯝꯕ ꯑꯃ ꯏꯈꯟ ꯈꯜꯂꯛꯂꯤꯕ ꯑꯁꯤꯅ ꯀꯔꯤꯒꯤ? ꯑꯁꯤ ꯍꯥꯏꯔꯒ ꯆꯩꯇ꯭ꯔꯦꯁꯣꯔꯒꯤ ꯃꯌꯨꯝ ꯃꯄꯥ ꯑꯁꯤ ꯂꯥꯟꯊꯣꯛꯂꯒ ꯈꯔ ꯂꯥꯛꯂꯕ ꯃꯇꯝꯅꯤ꯫ ꯇꯨꯡ ꯊꯪꯕ ꯁꯔꯨꯛ ꯑꯁꯤꯗ ꯃꯍꯥꯛꯀꯤ ꯃꯤꯡ ꯀꯤꯁꯟ ꯀꯤꯁꯟ ꯍꯥꯏꯗꯅ ꯀꯅꯥꯒꯨꯝꯕ ꯈꯔꯅ ꯀꯧꯔꯛꯂꯤ꯫ ꯑꯩꯒꯤ ꯃꯤꯡ ꯅꯠꯇ꯭ꯔꯥ? ꯍꯥꯎ, ꯀꯔꯤ ꯍꯥꯏꯒꯦ?" ꯑꯁꯤ ꯍꯥꯏꯔꯒ ꯇꯨꯡ ꯂꯩꯊꯣꯛꯄꯅꯤ꯫ ꯀꯅꯥꯒꯨꯝꯕ ꯑꯃꯠꯇ ꯍꯦꯛ ꯎꯔꯝꯗꯦ꯫ ꯂꯩꯆꯤꯜꯁꯨ ꯄꯨꯝꯊꯥ ꯊꯥꯕ ꯍꯧꯔꯛꯂꯦ꯫ ꯀꯤꯁꯟ ꯆꯠꯀꯗꯧꯔꯤꯕ ꯂꯝꯕꯤ ꯑꯁꯤ ꯐꯅꯕꯨꯗꯤ ꯁꯥꯡꯂꯤ꯫ ꯃꯁꯥꯒꯤ ꯂꯩꯀꯥꯏ ꯑꯣꯏꯖꯔꯕꯁꯨ ꯀꯤꯁꯟꯁꯨ ꯃꯁꯥꯗ ꯑꯀꯤ ꯇꯨꯖꯨꯡꯕ ꯑꯃꯠꯇ ꯌꯥꯎꯕ ꯇꯧꯗ ꯑꯗꯨꯃꯛ ꯂꯥꯛꯏ꯫ "ꯍꯥꯎ" ꯍꯥꯏꯅꯗꯤ ꯈꯨꯝꯗꯣꯛꯈ꯭ꯔꯦ, ꯑꯗꯨꯕꯨ ꯀꯅꯥꯅꯣ ꯍꯥꯏꯕꯗꯤ ꯑꯩꯁꯨ ꯒ꯭ꯌꯥꯟ-ꯃꯦꯟ ꯇꯥꯍꯧꯗ꯭ꯔꯦ꯫ ꯑꯁꯤ ꯍꯥꯏꯔꯒ ꯀꯤꯁꯟꯁꯨ ꯑꯗꯨꯃꯛ ꯂꯥꯛꯄꯅꯤ꯫ ꯉꯥꯏꯍꯥꯛꯇꯪꯒꯤ ꯃꯇꯨꯡꯗ ꯃꯍꯥꯛꯀꯤ ꯇꯨꯡ ꯊꯪꯕ ꯁꯔꯨꯛ ꯑꯁꯤꯗ ꯐꯤꯗꯨꯗ ꯃꯍꯥꯛꯀꯤ ꯐꯨꯔꯤꯠ ꯑꯁꯤꯗ ꯀꯅꯥꯒꯨꯝꯕ ꯑꯃꯅ ꯌꯥꯟꯕꯒꯨꯝ ꯀꯔꯤꯒꯨꯝꯕ ꯈꯔ ꯍꯦꯛ ꯇꯧꯔꯛꯂꯤ꯫ ꯀꯤꯁꯟꯅ, "ꯑꯦ, ꯐꯤꯁꯤꯗ ꯌꯥꯜꯂꯤꯕꯁꯤꯅ ꯀꯅꯥ?" ꯑꯁꯤ ꯍꯥꯏꯔꯒ ꯇꯨꯡ ꯂꯩꯊꯣꯛꯇꯨꯅ ꯍꯦꯛ ꯌꯦꯡꯊꯣꯛꯎꯔꯤ꯫ ꯑꯗꯨꯝꯅ ꯍꯦꯛ ꯌꯦꯡꯂꯨꯕ ꯃꯇꯝꯗ ꯑꯉꯥꯡ ꯃꯁꯥ ꯐꯠꯇꯕ ꯃꯃꯤꯠ ꯌꯥꯎꯗꯕ ꯑꯃꯅ ꯀꯤꯁꯟꯗ, "ꯀꯀꯥ, ꯑꯩꯒꯤ ꯏꯁꯥꯁꯤ ꯌꯥꯝꯅ ꯏꯪꯂꯦ꯫ ꯅꯪꯒꯤ ꯐꯨꯔꯤꯠꯇꯣ ꯑꯃꯨꯛꯇ ꯄꯤꯔꯛꯀꯦꯔꯥ? ꯐꯤꯁꯨ ꯑꯃꯠꯇ ꯊꯣꯡꯗꯦ ꯑꯩꯗꯤ꯫ ꯇꯨ, ꯈꯨꯠꯁꯨ ꯅꯥꯝꯃ ꯑꯃꯠꯇ ꯌꯥꯎꯗ꯭ꯔꯦ, ꯃꯤꯠꯁꯨ ꯅꯥꯝꯃ ꯑꯃ ꯌꯥꯎꯗ꯭ꯔꯦ꯫" ꯑꯁꯤ ꯍꯥꯏꯅ ꯑꯉꯥꯡ ꯑꯗꯨꯅ ꯍꯥꯏꯔꯛꯄ ꯃꯇꯝꯗ ꯀꯤꯁꯟ ꯃꯍꯥꯛꯀꯤ ꯃꯁꯥꯗꯨ ꯏꯊꯛ ꯊꯛꯀꯠꯂꯒ ꯌꯥꯝꯅ ꯀꯟꯅ ꯍꯦꯛꯇ ꯆꯦꯜꯂꯛꯏ꯫ ꯑꯁꯨꯝꯅ ꯇꯧꯗꯨꯅ ꯂꯩꯔꯤꯉꯩ ꯃꯇꯝ ꯑꯗꯨꯗ ꯃꯃꯥꯡ ꯊꯪꯕ ꯁꯔꯨꯛ ꯑꯁꯤꯗꯁꯨ ꯑꯉꯥꯡ ꯃꯌꯥꯝ ꯑꯃ ꯏꯀꯣꯏ ꯀꯣꯏꯅ ꯑꯗꯨꯃꯛ ꯆꯦꯜꯂꯤ꯫ ꯃꯇꯨꯡ ꯊꯪꯕ ꯁꯔꯨꯛ ꯑꯁꯤꯗꯁꯨ ꯑꯉꯥꯡ ꯃꯌꯥꯝ ꯑꯃ ꯏꯀꯣꯏ ꯀꯣꯏꯅ ꯑꯗꯨꯃꯛ ꯆꯦꯜꯂꯤ꯫ ꯂꯩꯀꯥꯏꯒꯤ ꯃꯣꯡꯐꯝ ꯖꯒꯥ ꯑꯁꯤ ꯌꯧꯔꯛꯀꯗꯧꯔꯤ꯫ ꯑꯀꯤ ꯑꯈꯪ ꯑꯃꯠꯇ ꯍꯦꯛ ꯂꯩꯇꯅ ꯃꯁꯥꯗꯨ ꯀꯣꯏꯂꯥꯎ ꯀꯣꯏꯂꯥꯎ ꯂꯥꯎꯔꯒ ꯆꯦꯟꯒꯦ ꯍꯥꯏꯗꯅ ꯈꯜꯂꯛꯄꯅꯤ, ꯑꯗꯨꯕꯨ ꯂꯥꯎꯕꯁꯨ ꯑꯃꯠꯇ ꯍꯦꯛ ꯊꯣꯛꯈꯤꯗ꯭ꯔꯤ꯫ ꯃꯍꯥꯛꯀꯤ ꯈꯅꯥꯎꯒꯤ ꯈꯣꯟꯖꯦꯜ ꯊꯣꯛꯂꯛꯀꯗꯕ ꯃꯌꯥꯝꯁꯤꯡ ꯑꯗꯨꯁꯨ ꯂꯣꯏꯅ ꯍꯦꯛꯇ ꯄꯨꯡꯐꯥ ꯐꯥꯖꯤꯟꯈ꯭ꯔꯦ꯫ ꯀꯤꯁꯟ ꯃꯍꯥꯛꯀꯤ ꯋꯥꯈꯜꯗ ꯈꯜꯂꯤ, "ꯑꯣ, ꯉꯁꯤ ꯑꯩꯒꯤ ꯏꯁꯥꯁꯤꯗ ꯁꯣꯏꯗꯅ ꯑꯩꯒꯤ ꯏꯁꯥꯁꯤꯗ ꯁꯤꯕ ꯁꯣꯏꯗ꯭ꯔꯕ꯭ꯔꯥ?" ꯑꯁꯤ ꯍꯥꯏꯔꯒ ꯀꯤꯁꯟꯁꯨ ꯃꯊꯟꯇ ꯋꯥꯈꯜ ꯈꯜꯂꯤ꯫ ꯂꯩꯀꯥꯏꯒꯤ ꯃꯪꯐꯝ ꯖꯒꯥ ꯑꯁꯤ ꯍꯦꯛ ꯌꯧꯕ ꯃꯇꯝ ꯑꯗꯨꯗ ꯐꯠꯇꯕ ꯂꯥꯏꯃꯨ ꯇꯤꯟꯃꯨ ꯃꯌꯥꯝꯁꯤꯡ ꯑꯁꯤ ꯃꯪꯐꯝ ꯂꯩꯔꯤꯕ ꯑꯗꯣꯝꯗꯒꯤ ꯍꯣꯒꯥꯏ ꯍꯣꯒꯥꯏꯗꯅ, ꯂꯩꯕꯥꯛꯇꯒꯤ ꯍꯣꯒꯥꯏ ꯍꯣꯒꯥꯏꯗꯅ ꯂꯩꯅꯨꯡ ꯊꯪꯕ ꯁꯔꯨꯛ ꯑꯁꯣꯝꯗꯒꯤ ꯍꯧꯒꯠꯂꯛꯇꯨꯅ ꯀꯤꯁꯟ ꯇꯝꯅ ꯑꯗꯨꯃꯛ ꯇꯥꯟꯅꯔꯛꯂꯦ꯫ ꯑꯁꯣꯝꯗꯅ ꯃꯥꯏꯕ ꯁꯦꯂꯨꯡꯕ ꯃꯍꯥꯛꯀꯤ ꯋꯥꯈꯜꯗ ꯀꯔꯤꯒꯨꯝꯕ ꯈꯔ ꯐꯥꯎꯔꯛꯂꯕꯅꯤ꯫ "ꯏꯁ, ꯃꯥꯡꯕ ꯇꯥꯔꯦꯗꯅ ꯂꯩꯀꯥꯏꯁꯤꯗꯤ꯫ ꯑꯩ ꯈꯨꯗꯛꯇ ꯂꯥꯏ ꯈꯨꯔꯝꯗꯕ ꯌꯥꯗꯦ꯫" ꯑꯁꯤ ꯍꯥꯏꯔꯒ ꯁꯦꯂꯨꯡꯕ ꯂꯥꯏ ꯈꯨꯔꯝꯅꯕ ꯃꯄꯣꯠ ꯃꯆꯥꯛ ꯑꯁꯤ ꯄꯨꯊꯣꯔꯛꯂꯤ꯫ ꯃꯍꯥꯛꯀꯤ ꯅꯨꯄꯤ ꯃꯦꯝꯆꯥꯅ, "ꯑꯦ, ꯀꯩꯅꯣ ꯇꯧꯔꯤꯁꯤꯕꯣ? ꯂꯥꯏ ꯈꯨꯔꯝꯒꯦ ꯍꯥꯏꯔꯤꯕ꯭ꯔꯣ?" "ꯂꯩꯀꯥꯏꯒꯤ ꯅꯨꯄꯥ ꯃꯆꯥ ꯑꯃ ꯑꯩ ꯀꯟꯗꯕ ꯌꯥꯗ꯭ꯔꯤ꯫" ꯑꯁꯤ ꯍꯥꯏꯔꯒ ꯄ꯭ꯔꯞ ꯄ꯭ꯔꯞ ꯂꯥꯏ ꯈꯣꯏꯔꯝꯅꯕ ꯁꯦꯝꯕ ꯁꯥꯕ ꯇꯧꯔꯛꯂꯤ꯫ ꯕꯤꯀꯥꯁꯇꯤ ꯏꯉꯛ ꯉꯛꯂꯤ꯫ "ꯄꯥꯕ, ꯂꯥꯏ ꯈꯣꯏꯔꯝꯒꯦ ꯍꯥꯏꯔꯤꯕ꯭ꯔꯣ?" "ꯍꯣꯏ ꯅꯨꯄꯥ ꯃꯆꯥ, ꯅꯪ ꯇꯨꯃꯤꯟꯅ ꯂꯩꯌꯨ꯫ ꯍꯩ ꯃꯃꯥ, ꯅꯪꯁꯨ ꯇꯨꯃꯤꯟꯅ ꯂꯩꯌꯨ꯫" ꯑꯁꯤ ꯍꯥꯏꯔꯒ ꯃꯊꯟꯇ ꯃꯨꯔꯨꯝ ꯃꯨꯔꯨꯝ ꯁꯣꯟꯕ ꯍꯧꯔꯛꯂꯤ꯫ ꯑꯁꯣꯝꯗꯅ ꯀꯤꯁꯟ ꯃꯊꯟꯇ ꯊꯋꯥꯏ ꯍꯤꯡꯅꯕꯗꯨꯃꯛ ꯆꯦꯜꯂꯤ, ꯑꯗꯨꯕꯨ ꯎꯄꯥꯏ ꯂꯩꯇ꯭ꯔꯤ꯫ ꯃꯍꯥꯛꯀꯤ ꯇꯨꯡ ꯊꯪꯕ ꯁꯔꯨꯛ ꯑꯁꯤꯗꯁꯨ ꯂꯥꯏꯃꯨ ꯇꯤꯃꯨ ꯃꯌꯥꯝꯁꯤꯡ ꯑꯗꯨꯅ ꯀꯣꯏꯇꯥꯟ ꯇꯥꯟꯅꯔꯛꯂꯕ ꯃꯇꯨꯡ, ꯃꯍꯥꯛꯀꯤ ꯃꯁꯥꯗꯣ ꯀꯔꯤꯒꯨꯝꯕ ꯄꯣꯠꯁꯛ ꯑꯃꯗ ꯂꯧꯗꯨꯅ ꯈꯨꯗꯤ ꯊꯤꯔꯤ꯫ ꯑꯁꯨꯝꯅ ꯈꯨꯗꯤ ꯊꯤꯗꯨꯅ ꯇꯥꯗꯨꯅ ꯂꯩꯔꯤꯉꯩ ꯃꯇꯝ ꯑꯁꯤꯗ ꯃꯍꯥꯛꯀꯤ ꯃꯕꯨꯛ ꯃꯅꯨꯡ ꯑꯁꯤꯁꯨ ꯀꯔꯤꯒꯨꯝꯕ ꯑꯃ ꯏꯇꯧ ꯇꯧꯔꯒ ꯃꯁꯥꯁꯦ ꯂꯦꯡꯉꯝ ꯁꯥꯉꯝꯗꯅ ꯇꯧꯕ ꯍꯧꯔꯛꯂꯤ꯫ ꯃꯕꯨꯛ ꯑꯁꯤꯁꯨ ꯊꯣꯛ ꯊꯣꯛ ꯅꯣꯝꯂꯒ ꯆꯥꯎꯊꯣꯔꯛꯂꯤ꯫ ꯀꯤꯁꯟꯅ, "ꯑꯣ, ꯉꯁꯤꯁꯦ ꯑꯩꯒꯤ ꯑꯔꯣꯏꯕ ꯅꯨꯃꯤꯠ ꯇꯥꯔꯕ? ꯑꯩ ꯏꯁꯣꯔ ꯅꯤꯡꯕ ꯅꯠꯇꯅ ꯑꯩꯁꯨ ꯎꯄꯥꯏ ꯑꯃꯠꯇ ꯂꯩꯇ꯭ꯔꯦ꯫" ꯑꯁꯤ ꯍꯥꯏꯅ ꯂꯩꯔꯤꯉꯩ ꯃꯇꯝ ꯑꯗꯨꯗ ꯃꯍꯥꯛꯀꯤ ꯃꯕꯨꯛ ꯃꯅꯨꯡ ꯑꯗꯨꯗ ꯍꯣꯒꯥꯏꯔꯒ ꯑꯉꯥꯡ ꯑꯃ ꯊꯣꯔꯛꯂꯤ꯫ ꯃꯊꯛ ꯊꯪꯕ ꯁꯔꯨꯛ ꯑꯁꯤꯗ ꯃꯕꯨꯛ ꯑꯗꯨꯗ ꯆꯕꯤꯠ ꯆꯕꯤꯠ ꯅꯦꯠꯂꯤ꯫ ꯑꯗꯨꯒ ꯃꯊꯕꯥꯛ ꯇꯝꯅ ꯑꯗꯨꯃꯛ ꯂꯥꯛꯏ꯫ ꯑꯁꯨꯝꯅ ꯂꯩꯔꯤꯉꯩ ꯃꯇꯝ ꯑꯗꯨꯗ ꯑꯉꯥꯡ ꯑꯗꯨꯅ, "ꯀꯀꯥ, ꯑꯩꯅ ꯉꯁꯥꯏ ꯍꯥꯏꯗ꯭ꯔꯥ? ꯇꯨ, ꯉꯁꯥꯏ ꯀꯀꯥꯅ ꯍꯥꯏꯕ, ꯑꯩꯅ ꯍꯥꯏꯕ ꯌꯥꯖꯔꯝꯂꯕꯗꯤ ꯀꯀꯥ ꯀꯩꯁꯨ ꯑꯋꯥꯕ ꯇꯥꯔꯣꯏꯗꯕꯅꯤ꯫ ꯀꯀꯥ ꯇꯨ, ꯅꯪꯒꯤ ꯐꯨꯔꯤꯠ ꯑꯁꯤ ꯑꯩꯅ ꯂꯧꯔꯒꯦ꯫" ꯑꯁꯤ ꯍꯥꯏꯔꯒ ꯐꯨꯔꯤꯠ ꯑꯗꯨ ꯁꯦꯒꯥꯏꯔꯛꯂꯤ꯫ ꯇꯧꯔꯤꯕ ꯄꯨꯝꯅꯃꯛꯁꯤꯡ ꯑꯗꯨꯗꯤ ꯆꯩꯅꯥꯈꯣꯜ ꯃꯌꯥꯝꯁꯤꯡ ꯑꯗꯨꯅ ꯃꯁꯥꯁꯤ ꯂꯥꯎꯕ ꯈꯣꯡꯕ ꯇꯧꯕ ꯍꯧꯔꯛꯂꯕꯅꯤ꯫ ꯑꯗꯨꯕꯨ ꯈꯨꯜ ꯂꯩꯀꯥꯏꯒꯤ ꯃꯌꯥꯝ ꯑꯁꯤꯅꯗꯤ ꯑꯗꯨꯃꯛ ꯇꯝꯅꯔꯤꯕꯅꯤ ꯍꯥꯏꯗꯨꯅ ꯋꯥꯈꯜꯗ ꯁꯦꯔꯥꯟꯅꯅ ꯑꯗꯨꯃꯛ ꯈꯟꯈ꯭ꯔꯦ꯫ ꯑꯁꯨꯝꯅ ꯂꯩꯔꯤꯉꯩ ꯃꯇꯝ ꯑꯗꯨꯗ ꯃꯈꯨꯠꯇ ꯊꯥꯡ ꯁꯨꯔꯤ ꯑꯇꯨꯝꯕ ꯄꯥꯏꯕ ꯇꯤꯃꯨ ꯂꯩꯃꯨ ꯑꯃ ꯄꯔꯞ ꯄꯔꯞ ꯆꯪꯂꯛꯂꯤ꯫ ꯀꯤꯁꯟꯒꯤ ꯃꯃꯤꯠ ꯇꯝꯅ ꯑꯗꯨꯃꯛ ꯊꯥꯡ ꯑꯗꯨꯅ ꯆꯛ ꯆꯛ ꯊꯤꯜꯂꯒ ꯃꯃꯤꯠ ꯑꯗꯨ ꯀꯣꯊꯣꯔꯛꯂꯤ꯫ ꯑꯗꯨꯒ ꯃꯃꯤꯠ ꯅꯥꯝꯃ ꯌꯥꯎꯗ꯭ꯔꯤꯕ ꯑꯉꯥꯡ ꯑꯗꯨꯗ ꯑꯗꯨꯃꯛ ꯃꯃꯤꯠ ꯑꯗꯨ ꯍꯥꯞꯆꯤꯜꯂꯤ꯫ "ꯁꯤ ꯑꯣꯏꯔꯗꯤ ꯑꯩꯁꯨ ꯃꯤꯠ ꯎꯔꯦꯗꯅ, ꯐꯤꯔꯣꯜꯁꯨ ꯐꯖꯕ ꯁꯦꯠꯄ ꯐꯪꯉꯤ, ꯃꯤꯠꯁꯨ ꯎꯔꯦ꯫" ꯑꯁꯤ ꯍꯥꯏꯔꯒ ꯑꯉꯥꯡ ꯃꯌꯥꯝꯁꯤꯡ ꯑꯗꯨꯁꯨ ꯈꯥꯛꯅ ꯈꯥꯛꯅ ꯍꯦꯛꯇ ꯅꯣꯛꯏ꯫ ꯇꯤꯃꯨ ꯂꯥꯏꯃꯨ ꯃꯌꯥꯝꯁꯤꯡ ꯑꯗꯨꯁꯨ ꯂꯦꯞꯄ ꯂꯩꯇꯅ ꯅꯣꯛꯄ ꯍꯧꯔꯛꯂꯤ꯫ ꯇꯧꯔꯤꯕ ꯁꯥꯇ꯭ꯔ ꯃꯌꯥꯝꯁꯤꯡ ꯑꯗꯨ ꯂꯩꯀꯥꯏꯒꯤ ꯃꯤꯌꯥꯝꯁꯤꯡ ꯑꯁꯤꯁꯨ ꯂꯣꯏꯅ ꯎꯔꯕꯅꯤ, ꯇꯥꯔꯕꯅꯤ꯫ ꯃꯈꯣꯜꯁꯤꯡ ꯑꯗꯨ ꯇꯥꯕ ꯃꯇꯝꯗ ꯃꯌꯥꯝꯁꯤꯡ ꯑꯗꯨꯗꯤ ꯀꯤꯕꯅ ꯊꯛ ꯊꯛ ꯅꯤꯛꯂꯤ꯫ ꯑꯁꯨꯝꯅ ꯆꯩꯇ꯭ꯔꯦꯁꯣꯔ ꯃꯍꯥꯛꯀꯤ ꯃꯁꯥꯗ ꯑꯁꯨꯝꯅ ꯋꯥꯈꯜ ꯈꯜꯂꯛꯏ, "ꯑꯣ, ꯁꯤ ꯑꯣꯏꯔꯕꯗꯤ ꯌꯥꯔꯦꯗꯅ꯫ ꯑꯩꯅ ꯈꯨꯜ ꯂꯩꯀꯥꯏꯁꯤꯗ ꯁꯥꯟꯅꯅꯤꯡꯕ ꯃꯑꯣꯡꯗ ꯁꯥꯟꯅꯕ ꯌꯥꯔꯦꯗꯅ꯫" ꯑꯁꯤ ꯍꯥꯏꯔꯒ ꯆꯩꯇ꯭ꯔꯦꯁꯨ ꯋꯥꯈꯜꯗ ꯖꯥꯠ ꯖꯥꯠ ꯌꯥꯝꯅ ꯈꯜꯂꯛꯇꯨꯅ ꯃꯍꯥꯛꯁꯨ ꯋꯥꯈꯜ ꯐꯠꯇ ꯐꯠꯇꯕ ꯃꯌꯥꯝ ꯑꯃ ꯈꯟꯕ ꯍꯧꯈ꯭ꯔꯕꯅꯤ꯫ ꯑꯁꯨꯝꯅ ꯅꯨꯃꯤꯠ ꯑꯁꯤꯗꯒꯤ ꯍꯧꯅ ꯈꯨꯜ ꯂꯩꯀꯥꯏꯒꯤ ꯃꯤꯌꯥꯝꯁꯤꯡ ꯑꯁꯤꯁꯨ ꯍꯦꯟꯅ ꯍꯦꯟꯅ ꯀꯤꯕ ꯍꯧꯔꯛꯂꯤ꯫ ꯅꯣꯡꯉꯥꯟ ꯊꯣꯔꯛꯂꯕ ꯃꯇꯝꯗ ꯁꯤꯔꯤꯕ ꯃꯤꯁꯤ, ꯀꯤꯁꯟꯒꯤ ꯃꯤꯁꯤ ꯑꯁꯤ ꯃꯌꯥꯝꯅ ꯆꯤꯡꯅꯔꯛꯂꯤ꯫ ꯀꯅꯥꯒꯨꯝꯕ ꯃꯍꯥꯛꯀ ꯌꯦꯡꯊꯤꯅꯕ ꯀꯥꯡꯕꯨ ꯈꯔꯅ ꯐꯥꯔꯒ ꯇꯝꯊꯤꯅ ꯍꯥꯠꯇꯣꯛꯏꯕ꯭ꯔꯥ, ꯅꯠꯇ꯭ꯔꯒ ꯀꯔꯤ ꯈꯨꯁꯤꯅꯣ ꯍꯥꯏꯗꯅ ꯃꯌꯥꯝ ꯑꯁꯤ ꯂꯣꯟꯅ ꯂꯣꯟꯅ ꯆꯤꯕꯣꯟ ꯆꯤꯕꯣꯟ ꯋꯥ ꯀꯌꯥ ꯃꯔꯨꯝ ꯑꯃ ꯉꯥꯡꯕ ꯍꯧꯔꯛꯂꯕꯅꯤ꯫ ꯑꯁꯨꯝꯅ ꯂꯩꯔꯤꯉꯩ ꯃꯇꯝ ꯑꯗꯨꯗ ꯃꯥꯏꯕ ꯁꯦꯂꯨꯡꯕ ꯃꯍꯥꯛꯁꯨ ꯂꯥꯛꯂꯤ꯫ ꯁꯦꯂꯨꯡꯕꯅ ꯑꯁꯨꯝꯅ ꯍꯥꯏꯔꯛꯏ, "ꯍꯟꯗꯛ ꯃꯔꯛ ꯑꯩꯅ ꯈꯨꯜ ꯂꯩꯀꯥꯏꯁꯤꯗ ꯊꯣꯛꯂꯤꯕ ꯊꯧꯗꯣꯛ ꯋꯥꯊꯣꯛ ꯃꯌꯥꯝ ꯑꯁꯤ ꯀꯔꯤꯒꯨꯝꯕ ꯑꯃ ꯍꯥꯏꯒꯦ ꯍꯥꯏꯗꯅ ꯋꯥꯈꯜꯗ ꯈꯟꯕꯅꯤ꯫ ꯑꯗꯨꯕꯨ ꯃꯌꯥꯝꯅ ꯑꯩꯅ ꯍꯥꯏꯔꯛꯀꯗꯧꯔꯤꯕ ꯋꯥꯐꯝ ꯑꯁꯤ ꯊꯥꯖꯕꯤꯒꯗ꯭ꯔꯥ ꯊꯥꯖꯕꯤꯔꯣꯏꯗ꯭ꯔꯥ ꯍꯥꯏꯕꯗꯨꯗꯤ ꯃꯌꯥꯝꯒꯤ ꯋꯥꯈꯜꯂꯣꯟꯗ ꯂꯩꯔꯤ꯫ ꯑꯉꯥꯡ ꯅꯨꯄꯥ ꯃꯆꯥ ꯑꯁꯤ ꯁꯤꯔꯤꯕꯁꯤ ꯅꯨꯡꯉꯥꯏꯇꯦ꯫ ꯑꯗꯨꯕꯨ ꯑꯩꯅꯁꯨ ꯃꯇꯥꯡ ꯃꯇꯝ ꯆꯥꯅ ꯀꯟꯅꯕ ꯍꯥꯏꯗꯅ ꯂꯥꯏꯁꯣꯟ ꯇꯤꯟꯁꯣꯟ ꯈꯔ ꯇꯧꯔꯒ ꯃꯇꯝ ꯀꯨꯏꯅ ꯁꯥꯡꯅ ꯑꯩꯅ ꯁꯤꯖꯤꯟꯅꯔꯨꯗ꯭ꯔꯕ ꯃꯍꯩ ꯃꯌꯥꯝꯁꯤꯡ ꯑꯗꯨ ꯇꯧꯔꯒ ꯑꯉꯥꯡ ꯑꯁꯤ ꯀꯟꯅꯕ ꯐꯅ ꯀꯟꯅ ꯍꯣꯠꯅꯕꯅꯤ꯫ ꯑꯗꯨꯕꯨ ꯌꯥꯈꯤꯗ꯭ꯔꯦ꯫" ꯑꯁꯤ ꯍꯥꯏꯔꯒ ꯊꯣꯛꯂꯤꯕ ꯊꯧꯗꯣꯛ ꯋꯥꯊꯣꯛ ꯃꯌꯥꯝꯁꯤꯡ ꯑꯁꯤ ꯆꯩꯇ꯭ꯔꯦꯁꯣꯔ ꯃꯍꯥꯛꯅ ꯊꯣꯟꯕ ꯉꯥꯛꯇꯅꯤ ꯍꯥꯏꯗꯅ ꯑꯃꯥꯏꯕ ꯁꯦꯂꯨꯡꯕꯁꯨ ꯍꯥꯏꯔꯛꯂꯤ꯫ ꯁꯦꯂꯨꯡꯕꯒꯤ ꯋꯥꯐꯝ ꯑꯗꯨꯗ ꯃꯌꯥꯝꯁꯤꯡ ꯑꯁꯤꯅ, "ꯑꯦ, ꯑꯗꯨꯗꯤ ꯑꯣꯖꯥ ꯃꯥꯏꯕ, ꯌꯣꯠꯇꯤ ꯁꯥꯔꯤꯉꯩꯗ ꯌꯩꯒꯗꯕꯅꯤ꯫" "ꯉꯥꯏꯈꯣ, ꯉꯥꯏꯈꯣ꯫ ꯃꯌꯥꯝ ꯑꯁꯤꯗ ꯃꯍꯥꯛꯁꯨ ꯇꯝꯊꯤꯅ ꯃꯌꯥꯝꯒꯤ ꯃꯃꯥꯡꯗ ꯍꯥꯠꯄꯗꯣ ꯃꯌꯥꯝꯁꯨ ꯄꯥꯝꯂꯝꯒꯅꯤ꯫ ꯈꯨꯜ ꯑꯁꯤꯗꯒꯤ ꯇꯥꯟꯊꯣꯛꯈꯤꯕ ꯍꯥꯏꯕꯁꯤ ꯃꯍꯥꯛꯅ ꯁꯥꯟꯅꯔꯤꯕ ꯂꯩꯋꯥ ꯇꯤꯟꯋꯥ ꯃꯌꯥꯝꯁꯤꯡ ꯑꯗꯨꯁꯨ ꯂꯣꯏꯁꯤꯟꯕꯕꯨꯗꯤ ꯂꯥꯏꯕꯨꯗꯤ ꯂꯥꯏꯒꯅꯤ ꯍꯥꯏꯕꯕꯨ, ꯃꯍꯥꯛꯀꯤ ꯃꯤꯁꯤ ꯑꯗꯨ ꯃꯌꯥꯝꯁꯨ ꯌꯦꯡꯅꯤꯡꯗꯕ꯭ꯔꯥ? ꯃꯌꯥꯝꯁꯨ ꯌꯦꯡꯅꯤꯡꯏ" ꯍꯥꯏꯗꯅ ꯍꯥꯏꯔꯛꯂꯤ꯫ ꯃꯗꯨꯗ ꯁꯦꯂꯨꯡꯕꯅ, "ꯉꯁꯤꯒꯤ ꯑꯍꯤꯡꯒꯤ ꯅꯨꯃꯤꯠ ꯑꯁꯤꯗ ꯑꯩꯁꯨ ꯑꯔꯣꯏꯕꯤ ꯊꯥꯔꯒ ꯂꯩꯈꯤꯗ꯭ꯔꯤꯕ ꯑꯉꯥꯡ ꯑꯁꯤꯒꯤ ꯂꯃꯟ ꯈꯨꯝꯕ ꯑꯣꯏꯅ ꯑꯩꯁꯨ ꯃꯍꯥꯛꯀꯤ ꯃꯊꯛꯇ ꯀꯩ ꯀꯩꯅꯣ ꯈꯔ ꯇꯧꯗꯕ ꯌꯥꯗꯦ꯫" ꯑꯁꯤ ꯍꯥꯏꯔꯒ ꯃꯥꯏꯕ ꯁꯦꯂꯨꯡꯕ ꯅꯨꯃꯤꯠ ꯇꯥꯕ ꯉꯥꯏꯔꯝꯃꯤ꯫ ꯅꯨꯃꯤꯠ ꯇꯥꯁꯤꯜꯂꯛꯂꯕ ꯃꯇꯝ ꯑꯗꯨꯗ ꯑꯃꯥꯏꯕ ꯁꯦꯂꯨꯡꯕ ꯃꯈꯨꯠꯇ ꯂꯥꯇꯦꯟ ꯊꯥꯎꯃꯩ ꯑꯃ ꯄꯥꯏꯔꯒ ꯂꯩꯀꯥꯏꯒꯤ ꯃꯪꯐꯝ ꯇꯥꯅ ꯑꯗꯨꯃꯛ ꯆꯠꯈ꯭ꯔꯦ꯫ ꯂꯩꯀꯥꯏꯒꯤ ꯃꯪꯐꯝꯗ ꯍꯦꯛ ꯌꯧꯔꯛꯂꯕ ꯀꯥꯟ ꯑꯗꯨꯗ ꯁꯦꯂꯨꯡꯕꯒꯤ ꯃꯍꯥꯛꯀꯤ ꯃꯃꯤꯠꯇ ꯎꯈꯤꯕ ꯃꯌꯥꯝꯁꯤꯡ ꯑꯗꯨ ꯃꯊꯪ ꯃꯊꯪ ꯅꯤꯡꯁꯤꯡꯕ ꯍꯧꯔꯛꯂꯤ꯫ ꯀꯨ ꯃꯌꯥꯝꯁꯤꯡ ꯑꯗꯨ ꯃꯍꯥꯛꯁꯨ ꯅꯤꯡꯁꯤꯡꯂꯛꯄꯅꯤ꯫ ꯑꯗꯨꯅ ꯃꯇꯥꯡ ꯃꯇꯝ ꯆꯥꯔꯤꯉꯩ ꯀꯥꯟ ꯑꯁꯤꯗ ꯀꯟꯗꯕ ꯌꯥꯗꯦ ꯈꯨꯜ ꯂꯩꯀꯥꯏ ꯑꯁꯤ ꯍꯥꯏꯗꯅ ꯃꯥꯏꯕ ꯁꯦꯂꯨꯡꯕ ꯃꯃꯤꯠ ꯆꯦꯖꯦꯠꯅ ꯎꯏꯁꯤꯜꯂꯛꯏ꯫ ꯑꯁꯣꯝꯗꯁꯨ ꯃꯥꯏꯕ ꯆꯩꯇ꯭ꯔꯦꯁꯣꯔ ꯃꯃꯤꯠ ꯆꯦꯖꯦꯠꯅ ꯎꯏꯁꯤꯜꯂꯒ ꯃꯟꯇ꯭ꯔ ꯈꯔ ꯁꯣꯟꯕ ꯍꯧꯔꯛꯂꯕꯅꯤ꯫ ꯃꯍꯥꯛꯁꯨ ꯑꯩꯅ ꯇꯧꯕꯅꯤ ꯍꯥꯏꯕꯁꯤ ꯈꯪꯈ꯭ꯔꯕꯅꯤꯅ ꯈꯨꯜ ꯂꯩꯀꯥꯏꯒꯤ ꯃꯌꯥꯝꯁꯤꯡ ꯑꯁꯤꯁꯨ ꯉꯁꯤꯒꯤ ꯑꯍꯤꯡ ꯑꯁꯤꯗ ꯄꯨꯡꯇꯨꯝ ꯇꯨꯝꯅ ꯍꯥꯠꯇꯕ ꯌꯥꯗꯦ꯫ ꯑꯁꯤ ꯍꯥꯏꯔꯒ ꯀꯔꯤ ꯋꯥꯈꯜ ꯈꯜꯂꯨꯔꯕꯅꯣ ꯈꯪꯗꯦ, ꯆꯩꯇ꯭ꯔꯦꯁꯣꯔ ꯑꯁꯤꯁꯨ ꯃꯃꯤꯠꯇ ꯆꯦꯖꯦꯠ ꯂꯥꯏ ꯅꯤꯡꯕꯒꯨꯝ ꯇꯧꯈꯠꯂꯛꯂꯦ꯫ ꯑꯁꯨꯝꯅ ꯂꯩꯔꯤꯉꯩ ꯃꯇꯝ ꯑꯗꯨꯗ ꯑꯃꯥꯏꯕ ꯁꯦꯂꯨꯡꯁꯨ ꯃꯍꯥꯛꯀꯤ ꯉꯝꯖꯕ ꯊꯥꯗꯨꯅ ꯂꯥꯏ ꯈꯨꯔꯨꯝꯂꯛꯂꯦ꯫ ꯍꯥꯏ, ꯐꯠꯇꯕ ꯇꯤꯃꯨ ꯂꯥꯏꯃꯨ ꯃꯌꯥꯝ ꯁꯥ, ꯅꯈꯣꯏ ꯐꯠꯇꯕ ꯃꯤꯒꯤ ꯃꯤꯆꯪ ꯆꯪꯒꯅꯨ꯫ ꯅꯈꯣꯏꯅ ꯀꯔꯤꯒꯨꯝꯕ ꯐꯠꯇꯕ ꯊꯕꯛꯁꯤꯡ ꯑꯁꯤ ꯇꯧꯔꯛꯂꯕꯗꯤ ꯈꯨꯜ ꯂꯩꯀꯥꯏꯁꯤꯗ ꯀꯅꯥꯒꯨꯝꯕ ꯑꯃꯠꯇ ꯂꯩꯕ ꯉꯝꯂꯔꯣꯏ꯫ ꯃꯔꯥꯜ ꯂꯩꯖꯗ꯭ꯔꯕ ꯊꯋꯥꯏ ꯃꯌꯥꯝ ꯑꯃꯁꯨ ꯐꯠꯇꯕ ꯂꯝꯕꯤꯗ ꯁꯤꯖꯤꯟꯅꯗꯨꯅ ꯃꯁꯤꯒꯤ ꯐꯠꯇ꯭ꯔꯕ ꯃꯥꯏꯕ ꯁꯥꯕ ꯅꯍꯥꯁꯤꯅꯁꯨ ꯌꯥꯝꯅ ꯀꯟꯅ ꯁꯥꯟꯅꯔꯤ꯫ ꯃꯁꯤ ꯉꯁꯤꯒꯤ ꯅꯨꯃꯤꯠ ꯑꯁꯤꯗꯒꯤ ꯍꯧꯅ ꯂꯥꯏ ꯐꯠꯇꯕ ꯃꯌꯥꯝꯁꯤꯡ ꯂꯣꯏꯁꯤꯟꯕ ꯇꯥꯔꯤ꯫ ꯑꯁꯤ ꯍꯥꯏꯔꯒ ꯊꯥꯡ ꯄꯥꯏꯕ ꯂꯥꯏ ꯈꯔ ꯃꯥꯏꯕ ꯁꯦꯂꯨꯡꯕꯒꯤ ꯃꯅꯥꯛꯇ ꯐꯟ ꯐꯟ ꯆꯣꯡꯊꯣꯔꯛꯂꯤ꯫ ꯑꯗꯨꯒ ꯑꯁꯨꯝ ꯍꯥꯏꯔꯛꯏ, "ꯍꯥꯏ, ꯇꯥꯕ꯭ꯔꯥ? ꯅꯈꯣꯏ ꯃꯥꯏꯕ ꯆꯩꯇ꯭ꯔꯦꯁꯣꯔꯒꯤ ꯃꯅꯥꯛꯇ ꯑꯗꯨꯃꯛ ꯆꯠꯀꯗꯕꯅꯤ꯫ ꯃꯍꯥꯛꯅ ꯇꯧꯔꯤꯕ ꯄꯨꯝꯅꯃꯛꯁꯤꯡ ꯑꯗꯣ ꯅꯈꯣꯏꯁꯨ ꯂꯝꯕꯤꯗ ꯑꯋꯥꯕ ꯆꯩꯊꯦꯡ ꯄꯤꯔꯛꯄ ꯃꯌꯥꯝꯁꯤꯡ ꯑꯗꯨ ꯊꯦꯡꯅ ꯊꯦꯡꯅꯗꯅ ꯑꯗꯨꯃꯛ ꯆꯠꯀꯗꯕꯅꯤ꯫" ꯑꯁꯤ ꯍꯥꯏꯔꯒ ꯃꯥꯏꯕ ꯁꯦꯂꯨꯡꯕꯅ ꯀꯩ ꯀꯩꯅꯣ ꯈꯔ ꯍꯥꯏꯈ꯭ꯔꯦ꯫ ꯑꯁꯣꯝꯗꯁꯨ ꯃꯥꯏꯕ ꯆꯩꯇ꯭ꯔꯦꯁꯣꯔꯁꯨ ꯑꯔꯥꯏꯕ ꯃꯤ ꯅꯠꯇꯦ꯫ ꯑꯗꯨꯅ ꯇꯧꯔꯤꯕ ꯄꯨꯝꯅꯃꯛꯁꯤꯡ ꯑꯁꯤ ꯃꯍꯥꯛꯁꯨ ꯉꯥꯛꯊꯣꯛꯅꯕ ꯍꯥꯏꯗꯅ ꯃꯍꯥꯛꯀꯤ ꯂꯥꯏ ꯃꯄꯥꯡꯒꯜ ꯀꯜꯂꯕ ꯂꯥꯏ ꯐꯠꯇꯕ ꯃꯌꯥꯝꯁꯤꯡ ꯑꯗꯨ ꯃꯊꯪ ꯃꯊꯪ ꯊꯥꯗꯣꯔꯛꯂꯤ꯫ ꯁ꯭ꯌꯥ! ꯑꯍꯜ ꯑꯣꯏꯔꯕ ꯃꯍꯥꯛꯅꯁꯨ ꯑꯩꯒꯤ ꯂꯝꯕꯥ ꯄꯥꯒꯅꯤ, ꯑꯩꯒ ꯂꯝꯕꯥ ꯄꯥꯒꯅꯤ ꯍꯥꯏꯗꯅ ꯃꯍꯥꯛꯁꯨ ꯂꯥꯛꯂꯤ꯫ ꯈꯪꯂꯣꯏꯗ꯭ꯔꯥ? ꯅꯪꯒꯤ ꯂꯥꯏ ꯃꯌꯥꯝꯁꯤꯡ ꯑꯁꯤ ꯑꯩꯅ ꯇꯔꯥꯏꯅ ꯂꯣꯏꯅ ꯍꯦꯛꯇ ꯃꯥꯡꯍꯟꯒꯦ꯫ ꯑꯁꯤ ꯍꯥꯏꯔꯒ ꯆꯩꯇ꯭ꯔꯦꯁꯣꯔꯁꯨ ꯃꯆꯤꯜꯗ ꯃꯨꯔꯨꯝ ꯃꯨꯔꯨꯝ ꯁꯣꯟꯕ ꯍꯧꯔꯛꯂꯤ꯫ ꯉꯥꯏꯍꯥꯛꯇꯪꯒꯤ ꯃꯇꯨꯡꯗ ꯂꯥꯛꯏꯕ ꯃꯌꯥꯝꯁꯤꯡ ꯑꯗꯨꯁꯨ ꯃꯊꯪ ꯃꯊꯪ ꯆꯩꯇ꯭ꯔꯦꯁꯣꯔꯅ ꯊꯥꯗꯣꯛꯏꯕ ꯃꯌꯥꯝꯁꯤꯡ ꯑꯗꯨꯒ ꯊꯦꯡꯅꯕ ꯍꯧꯈ꯭ꯔꯦ꯫ ꯑꯁꯨꯝ ꯑꯁꯨꯝ ꯊꯦꯡꯅꯔꯛꯄ ꯃꯇꯝꯗ ꯆꯩꯇ꯭ꯔꯦꯁꯣꯔꯒꯤ ꯃꯍꯥꯛꯀꯤ ꯂꯥꯏ ꯃꯌꯥꯝꯁꯤꯡ ꯑꯗꯨ ꯃꯄꯥꯡꯒꯜ ꯈꯔ ꯈꯔ ꯁꯣꯟꯊꯔꯛꯂꯕꯅꯤ꯫ ꯆꯩꯇ꯭ꯔꯦꯁꯣꯔ ꯃꯇꯧ ꯑꯗꯨ ꯎꯕ ꯃꯇꯝꯗ ꯉꯛꯂꯤ꯫ "ꯏ, ꯃꯇꯧ ꯀꯔꯝꯅ ꯁꯤꯗꯤ?" ꯑꯁꯤ ꯍꯥꯏꯔꯒ ꯆꯩꯇ꯭ꯔꯦꯁꯣꯔꯁꯨ ꯃꯁꯥꯗꯨ ꯏꯄꯥ ꯄꯥꯈꯠꯂꯛꯏ꯫ ꯆꯩꯇ꯭ꯔꯦꯁꯣꯔ ꯃꯍꯥꯛꯀꯤ ꯂꯥꯟꯃꯤ ꯃꯌꯥꯝꯁꯤꯡ, ꯐꯠꯇ꯭ꯔꯕ ꯂꯥꯏ ꯃꯌꯥꯝꯁꯤꯡ ꯑꯗꯨ ꯃꯊꯪ ꯃꯊꯪ ꯑꯃꯃꯝꯇ ꯑꯣꯏꯅ ꯁꯤꯂꯣꯡꯕꯒꯤ ꯂꯥꯏ ꯃꯌꯥꯝꯁꯤꯡ ꯑꯗꯨꯅ ꯉꯝꯁꯤꯜꯂꯛꯄꯗꯨꯗ ꯃꯍꯥꯛ ꯃꯁꯥꯗꯨ ꯍꯨꯃꯥꯡ ꯀꯥꯡꯂꯛꯂꯕꯅꯤ꯫ "ꯑꯣꯍ, ꯉꯁꯤꯒꯤ ꯅꯨꯃꯤꯠ ꯑꯁꯤꯅ ꯑꯩꯁꯨ ꯂꯥꯏ ꯁꯥꯟꯅꯕꯁꯦ ꯑꯔꯣꯏꯕ ꯑꯣꯏꯒꯗꯧꯔꯤꯕ꯭ꯔꯥ?" ꯑꯁꯤ ꯍꯥꯏꯔꯒ ꯆꯩꯇ꯭ꯔꯦꯁꯣꯔꯁꯨ ꯃꯆꯤꯜꯗ ꯃꯨꯔꯨꯝ ꯃꯨꯔꯨꯝ ꯁꯣꯜꯂꯒ ꯂꯥꯏ ꯁꯥꯟꯅꯕꯗꯨ ꯂꯣꯏꯁꯤꯟꯅꯕ ꯀꯩ ꯀꯩꯅꯣ ꯈꯔ ꯇꯧꯔꯛꯏ꯫ ꯑꯗꯨꯕꯨ ꯆꯦꯟꯕ ꯌꯥꯔꯔꯣꯏ꯫ ꯃꯥꯏꯕ ꯁꯦꯂꯣꯡꯅ ꯊꯥꯔꯛꯄ ꯂꯥꯏ ꯃꯌꯥꯝꯁꯤꯡ ꯑꯗꯨ ꯆꯩꯇ꯭ꯔꯦꯁꯣꯔꯒꯤ ꯌꯨꯝ ꯇꯝꯅ ꯂꯥꯛꯂꯦ꯫ ꯃꯍꯥꯛꯀꯤ ꯅꯨꯄꯤ ꯁꯥꯈꯤ ꯑꯃꯗꯤ ꯃꯍꯥꯛꯀꯤ ꯅꯨꯄꯥ ꯆꯩꯇ꯭ꯔꯦꯁꯣꯔ ꯂꯥꯏ ꯃꯌꯥꯝꯁꯤꯡ ꯑꯗꯨꯅ ꯐꯥꯔꯒ ꯁꯣꯔꯣ ꯁꯣꯔꯣ ꯆꯤꯡꯂꯛꯂꯦ꯫ ꯐꯅ ꯉꯥꯛꯊꯣꯛꯅꯕ ꯍꯣꯠꯅꯔꯕꯁꯨ ꯎꯄꯥꯏ ꯑꯃꯠꯇ ꯂꯩꯇ꯭ꯔꯦ꯫ ꯈꯨꯜꯒꯤ ꯂꯩꯀꯥꯏꯒꯤ ꯃꯤꯑꯣꯏꯁꯤꯡ ꯑꯗꯨꯁꯨ ꯂꯣꯏꯅ ꯈꯪꯅꯔꯕꯗꯨꯗ ꯄꯥꯡ ꯇꯤꯡꯉꯒ ꯍꯥꯠꯁꯤ ꯍꯥꯠꯁꯤ ꯍꯥꯏꯗꯅ ꯃꯌꯥꯝ ꯑꯁꯤꯅ ꯍꯥꯏꯕ ꯍꯧꯔꯛꯂꯦ꯫ ꯆꯩꯇ꯭ꯔꯦꯁꯣꯔꯅ, "ꯃꯌꯥꯝ, ꯑꯩꯅ ꯇꯧꯈꯤꯕ ꯄꯨꯝꯅꯃꯛꯁꯤꯡ ꯑꯗꯨ ꯑꯃꯨꯛꯇ ꯉꯥꯛꯄꯤꯌꯨ꯫" "ꯍꯣꯏ, ꯅꯪ ꯀꯔꯤꯒꯤ ꯉꯥꯛꯄꯤꯕ? ꯂꯩꯀꯥꯏꯁꯤꯗ ꯅꯨꯄꯥ ꯃꯆꯥ ꯑꯃ ꯊꯋꯥꯏ ꯊꯥꯔꯕ ꯐꯥꯎꯕꯗ ꯅꯪꯅ ꯃꯁꯤ ꯀꯔꯤꯒꯤ?" ꯑꯁꯤ ꯍꯥꯏꯔꯒ ꯃꯌꯥꯝ ꯑꯁꯤ ꯁꯥꯎꯕ ꯍꯦꯟꯃꯟꯈꯤꯕꯅ ꯆꯩꯇ꯭ꯔꯦꯁꯣꯔꯒꯤ ꯃꯍꯥꯛꯀꯤ ꯃꯁꯥꯗ ꯅꯨꯡꯇꯨꯝꯅ ꯊꯣꯝꯕ ꯍꯧꯔꯛꯂꯤ꯫ ꯃꯍꯥꯛꯀꯤ ꯅꯨꯄꯤ ꯁꯥꯈꯤꯁꯨ ꯃꯔꯥꯜ ꯏꯂꯩ ꯂꯩꯖꯗ ꯃꯍꯥꯛꯀꯤ ꯅꯨꯄꯥꯅ ꯇꯧꯔꯤꯕ ꯄꯨꯝꯅꯃꯛꯁꯤꯡꯗ ꯑꯗꯨꯃꯛ ꯃꯍꯥꯛꯁꯨ ꯀꯔꯤꯒꯨꯝꯕ ꯉꯥꯡꯕ ꯉꯝꯗꯅ ꯂꯥꯛꯈꯤꯕꯅꯤ꯫ ꯑꯗꯨꯕꯨ ꯁꯥꯈꯤꯁꯨ ꯁꯟ ꯑꯁꯤꯕꯒꯤ ꯃꯅꯥꯛꯇ ꯂꯦꯞꯄꯨꯔꯕꯗꯤ ꯄ꯭ꯔꯥꯏꯖꯤꯠ ꯐꯪꯏ ꯍꯥꯏꯕꯗꯨ ꯃꯍꯥꯛ ꯃꯁꯥꯗ ꯊꯣꯛꯂꯔꯦ꯫ ꯁꯥꯈꯤꯁꯨ ꯀꯔꯤꯒꯨꯝꯕ ꯑꯃꯠꯇ ꯍꯥꯏꯖꯗ ꯃꯍꯥꯛꯀꯤ ꯃꯄꯨꯔꯣꯏꯕꯗ ꯋꯥꯔꯧꯅ ꯌꯦꯡꯏ꯫ ꯑꯗꯨꯕꯨ ꯃꯔꯥꯜꯅ ꯃꯄꯣꯠ ꯐꯥꯔꯕ ꯃꯄꯨꯔꯣꯏꯕ ꯊꯧꯔꯤ ꯌꯥꯜꯂꯒ ꯍꯥꯠꯁꯤ ꯍꯥꯠꯁꯤ ꯍꯥꯏꯗꯅ ꯍꯥꯏꯅꯔꯛꯂꯤ꯫ ꯑꯗꯨꯕꯨ ꯀꯅꯥꯒꯨꯝꯕ ꯈꯔꯅꯗꯤ ꯍꯥꯠꯀꯨꯝꯁꯤ, ꯄꯥꯡ ꯇꯤꯡꯂꯒ ꯊꯝꯂꯒ ꯅꯨꯡꯁꯥꯗ ꯃꯃꯥꯏ ꯑꯣꯟꯈꯠꯍꯜꯂꯒ ꯅꯨꯡꯇꯨꯝꯅ ꯊꯣꯝꯃꯒ ꯍꯥꯠꯁꯤ ꯍꯥꯏꯗꯅ ꯍꯥꯏꯅꯔꯛꯏ꯫ ꯑꯁꯨꯝꯅ ꯑꯍꯤꯡ ꯑꯗꯨꯗ ꯃꯌꯥꯝꯁꯨ ꯊꯧ ꯄꯨꯝꯅꯃꯛꯁꯤꯡ ꯑꯗꯨ ꯇꯧꯔꯒ ꯆꯩꯇ꯭ꯔꯦꯁꯣꯔꯒ ꯑꯗꯨꯒ ꯃꯔꯥꯜ ꯂꯩꯖꯗꯕꯤ ꯁꯥꯈꯤꯒ ꯄꯨꯂꯞ ꯄꯥꯡ ꯇꯤꯡꯗꯨꯅ ꯑꯗꯨꯃꯛ ꯅꯨꯡꯇꯨꯝ ꯊꯣꯝꯂꯒ ꯍꯥꯠꯈ꯭ꯔꯦ꯫ ꯂꯥꯏ ꯇꯤꯟ ꯃꯌꯥꯝꯁꯤꯡ ꯑꯗꯨ ꯃꯥꯏꯕ ꯁꯦꯂꯣꯡꯕꯅ ꯈꯣꯏꯔꯝꯂꯒ ꯂꯣꯏꯁꯤꯟꯈ꯭ꯔꯦ꯫ ꯑꯁꯨꯝꯅ ꯈꯨꯜ ꯂꯩꯀꯥꯏꯁꯤ ꯑꯋꯥꯕ ꯇꯥꯒꯗꯧꯕ ꯃꯌꯥꯝꯁꯤꯡ ꯑꯗꯨꯗꯒꯤ ꯑꯃꯥꯏꯕ ꯁꯦꯂꯣꯡꯕꯅ ꯀꯟꯈ꯭ꯔꯦ꯫ ꯑꯃꯥꯏꯕ ꯁꯦꯂꯣꯡꯕ ꯍꯥꯟꯅꯒꯤ ꯃꯇꯧꯒꯨꯝꯅ ꯂꯥꯏꯒꯤ ꯇꯤꯟꯒꯤ ꯊꯧ ꯇꯧꯗꯅ ꯃꯌꯥꯝꯒꯤ ꯁꯦꯕꯥ ꯇꯧꯕꯃꯛꯇꯤ ꯇꯧꯈꯤꯗ꯭ꯔꯦ꯫ ꯅꯨꯃꯤꯠ ꯑꯁꯤꯗꯒꯤ ꯍꯧꯅ ꯀꯔꯤꯒꯨꯝꯕ ꯑꯃꯠꯇ ꯈꯨꯜ ꯂꯩꯀꯥꯏꯗꯨꯗ ꯇꯧꯈꯤꯗ꯭ꯔꯦ꯫ ꯃꯌꯥꯝ ꯑꯁꯤꯁꯨ ꯍꯔꯥꯎ ꯇꯌꯥꯝꯅ ꯑꯗꯨꯃꯛ ꯂꯩꯈ꯭ꯔꯦ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯦ꯫ ꯋꯥꯔꯤ ꯑꯁꯤ ꯃꯌꯥꯝꯅ ꯅꯨꯡꯉꯥꯏꯕꯤꯔꯕꯗꯤ ꯂꯥꯏꯛ ꯑꯃꯗꯤ ꯁꯕꯁꯀ꯭ꯔꯥꯏꯕ, ꯁꯤꯌꯔ ꯇꯧꯕꯤꯔꯝꯃꯨ ꯍꯥꯏꯗꯅ ꯍꯥꯏꯖꯔꯤ꯫ ꯐꯔꯦ ꯃꯌꯥꯝ, ꯑꯗꯨꯗꯤ ꯉꯁꯤꯒꯤꯗꯤ ꯃꯇꯥꯡ ꯑꯁꯤꯗ ꯂꯣꯏꯁꯤꯟꯖꯔꯒꯦ꯫ ꯃꯊꯪꯒꯤ ꯋꯥꯔꯤꯗ ꯑꯃꯨꯛ ꯍꯟꯅ ꯊꯦꯡꯅꯔꯁꯤ꯫